Hello, every good evening. Welcome to ꯃꯅꯨꯡ ꯍꯨꯠꯅ꯫ ꯃꯅꯨꯡ ꯍꯨꯠꯅꯗ ꯃꯌꯥꯝ ꯄꯨꯝꯅꯃꯛꯄꯨ ꯇꯔꯥꯝꯅ ꯑꯣꯛꯆꯒꯦ꯫ ꯃꯅꯤꯄꯨꯔꯁꯤ ꯑꯩꯈꯣꯏꯒꯤ ꯂꯥꯁ 2019ꯗꯒꯤꯅ 2025, ꯍꯧꯖꯤꯛ ꯍꯧꯖꯤꯛꯀꯤ ꯃꯇꯝꯁꯤ ꯐꯥꯎꯕꯗ ꯑꯩꯈꯣꯏꯒꯤ ꯇꯣꯉꯥꯟ ꯇꯣꯉꯥꯟꯕ ꯑꯩꯈꯣꯏ ꯃꯅꯤꯄꯨꯔꯗ ꯊꯣꯛꯈꯤꯕ ꯑꯩꯈꯣꯏꯒꯤ ꯂꯥꯏꯆꯠ ꯀꯣꯚꯤꯗ-19 ꯑꯃꯗꯤ ꯁꯤꯒꯤ ꯃꯇꯨꯡꯗ ꯑꯃꯨꯛ ꯑꯩꯈꯣꯏꯒꯤ ꯃꯅꯤꯄꯨꯔꯗ 2023ꯗꯒꯤ ꯀꯥꯡꯂꯨꯞ ꯑꯅꯤꯒꯤ ꯑꯣꯏꯕ ꯏꯔꯥꯡꯁꯤꯅ ꯃꯔꯝ ꯑꯣꯏꯔꯒ ꯃꯅꯤꯄꯨꯔꯗ ꯁꯥꯡꯅ ꯑꯩꯈꯣꯏ ꯀꯨꯝꯍꯩ ꯍꯔꯥꯎꯒ ꯃꯔꯤ ꯂꯩꯅꯕ ꯊꯕꯛ ꯊꯧꯔꯝꯁꯤꯡꯁꯦ ꯑꯌꯥꯝꯕ ꯊꯤꯡꯉꯒ ꯂꯥꯛꯄꯅꯤ꯫ ꯏꯚꯟ ꯃꯅꯤꯄꯨꯔꯒꯤ ꯈ꯭ꯋꯥꯏꯗꯒꯤ ꯆꯥꯎꯕ ꯑꯗꯨꯒꯨꯝꯕ ꯑꯩꯈꯣꯏꯒꯤ ꯅꯨꯃꯤꯠ 5ꯅꯤ ꯄꯥꯡꯊꯣꯛꯄ ꯌꯥꯎꯁꯪꯒꯤ ꯀꯨꯝꯍꯩ, ꯃꯁꯤꯗꯩꯗ ꯃꯔꯨꯑꯣꯏꯅ ꯑꯩꯈꯣꯏꯒꯤ ꯊꯥꯏꯅꯗꯒꯤ ꯆꯠꯅꯕ ꯑꯗꯨꯒꯨꯝꯕ ꯑꯩꯈꯣꯏꯒꯤ ꯌꯥꯎꯁꯪꯒꯤ ꯊꯥꯕꯜ ꯐꯥꯎꯕ ꯇꯣꯉꯥꯟ ꯇꯣꯉꯥꯟꯕ ꯂꯩꯀꯥꯏ ꯂꯩꯀꯥꯏꯒꯤ ꯃꯤꯑꯣꯏꯁꯤꯡꯅ ꯊꯤꯡꯉꯒ ꯂꯥꯛꯄ ꯑꯗꯨꯒꯨꯝꯕ ꯀꯨꯝꯍꯩꯁꯤꯡꯅꯤ꯫ ꯑꯗꯨꯅ ꯍꯧꯖꯤꯛ 2025ꯀꯤ ꯍꯧꯖꯤꯛ ꯑꯣꯛꯇꯣꯕꯔ ꯂꯣꯏꯁꯤꯜꯂꯛꯄ, ꯃꯔꯨꯑꯣꯏꯅ ꯃꯅꯤꯄꯨꯔꯒꯤ ꯈ꯭ꯋꯥꯏꯗꯒꯤ ꯑꯩꯈꯣꯏꯒꯤ ꯃꯆꯤꯟ ꯃꯧꯄ꯭ꯋꯥꯁꯤꯡꯒꯤ ꯑꯩꯈꯣꯏꯒꯤ ꯌꯥꯝꯅ ꯅꯛꯅꯕ ꯃꯔꯤ ꯑꯃ ꯎꯠꯄꯒꯤ ꯑꯗꯨꯒꯨꯝꯕ ꯑꯩꯈꯣꯏ ꯀꯨꯝꯍꯩ ꯅꯤꯉꯣꯜ ꯆꯥꯛꯀꯧꯕꯁꯨ ꯂꯥꯛꯁꯜꯂꯛꯄ, ꯑꯗꯨꯒ ꯅꯤꯉꯣꯜ ꯆꯥꯛꯀꯧꯕꯒ ꯃꯁꯤꯒꯤ ꯃꯥꯡꯑꯣꯏꯅꯅ ꯃꯁꯤꯒꯤ ꯑꯩꯈꯣꯏ ꯗꯤꯄꯥꯋꯂꯤ ꯀꯨꯝꯍꯩꯁꯨ ꯂꯩꯕ꯫ ꯑꯗꯨꯅ ꯃꯅꯤꯄꯨꯔꯒꯤ ꯊꯥꯏꯅꯗꯒꯤ ꯍꯧꯅ ꯆꯠꯅꯔꯛꯄ ꯑꯗꯨꯒꯨꯝꯕ ꯑꯩꯈꯣꯏ ꯅꯤꯉꯣꯜ ꯆꯥꯛꯀꯧꯕ ꯑꯃꯗꯤ ꯗꯤꯄꯥꯋꯂꯤꯒꯤ ꯃꯁꯤꯒꯤ ꯃꯇꯝꯁꯤꯗ ꯃꯁꯤꯒꯤ ꯑꯩꯈꯣꯏꯒꯤ ꯌꯥꯝꯅ ꯆꯥꯎꯅ ꯃꯁꯤꯗꯩꯗ ꯑꯩꯈꯣꯏꯒꯤ ꯑꯥꯏꯟꯅ ꯌꯥꯕ ꯅꯠꯇ꯭ꯔꯒ ꯌꯥꯗꯕꯒꯤ ꯋꯥꯐꯝꯗ ꯅꯠꯇꯅ ꯃꯁꯤꯒꯤ ꯒꯦꯝꯕ꯭ꯂꯤꯡꯒꯤ ꯑꯣꯏꯕ ꯑꯗꯨꯒꯨꯝꯕ ꯑꯩꯈꯣꯏꯒꯤ ꯆꯠꯅꯕꯤ ꯑꯃꯈꯛ ꯂꯥꯛꯄꯅꯤ꯫ ꯑꯗꯨꯅ ꯃꯔꯨꯑꯣꯏꯅ ꯑꯩꯈꯣꯏꯒꯤ ꯌꯥꯝꯅ ꯑꯣꯄꯟ ꯒꯦꯝꯕ꯭ꯂꯤꯡ ꯑꯣꯏꯕ ꯑꯩꯈꯣꯏꯒꯤ ꯂꯒꯥꯎ ꯊꯥꯕꯒꯤ ꯃꯁꯤꯒꯤ ꯆꯠꯅꯕꯤꯁꯤꯅꯤ꯫ ꯑꯗꯨꯅ ꯂꯒꯥꯎ ꯊꯥꯕꯁꯤ ꯑꯩꯈꯣꯏꯒꯤ ꯇꯣꯉꯥꯟ ꯇꯣꯉꯥꯟꯕ ꯑꯩꯈꯣꯏ ꯃꯅꯤꯄꯨꯔ ꯒꯦꯝꯕ꯭ꯂꯤꯡ ꯑꯦꯛ ꯂꯩ, ꯑꯗꯨꯒ ꯇꯣꯉꯥꯟꯕ ꯑꯩꯈꯣꯏꯒꯤ ꯁꯦꯟꯇ꯭ꯔꯦꯜ ꯒꯦꯝꯕ꯭ꯂꯤꯡ ꯑꯦꯛꯅꯆꯤꯡꯕ ꯂꯩ꯫ ꯍꯥꯏꯔꯤꯕ ꯃꯌꯥꯝꯁꯤꯅ ꯃꯁꯤ ꯂꯣꯏꯅꯃꯛ ꯑꯌꯥꯕ ꯄꯤꯕꯗꯤ ꯅꯠꯇꯦ, ꯏꯂꯤꯒꯦꯜꯅꯤ ꯍꯥꯏꯕꯒꯤ ꯋꯥꯐꯝꯗꯤ ꯂꯩ꯫ ꯇꯧꯕꯇꯕꯨ ꯉꯁꯤ ꯉꯁꯤꯃꯛꯁꯨ ꯑꯗꯨꯃꯛ ꯆꯠꯅꯔꯒ ꯑꯗꯨꯝ ꯂꯥꯛꯄ ꯑꯗꯨꯒꯨꯝꯕ ꯀꯨꯝꯍꯩꯒꯤ ꯄꯥꯔꯠ ꯑꯃꯈꯛ ꯑꯣꯏꯔꯤ꯫ ꯑꯗꯨꯅ ꯍꯧꯖꯤꯛ 2025 ꯍꯧꯖꯤꯛ ꯏꯔꯥꯡꯁꯤ ꯈꯔ ꯃꯈꯩꯗꯤ ꯅꯦꯝꯊꯕ, ꯑꯗꯨꯒ ꯅꯣꯡꯃꯩ ꯀꯥꯞꯄ, ꯃꯤꯍꯥꯠ ꯃꯤꯄꯨꯟꯅꯆꯤꯡꯕ ꯀꯥꯡꯂꯨꯞ ꯑꯅꯤꯒꯤ ꯃꯔꯛꯇ ꯂꯩꯔꯛꯇꯕ, ꯑꯗꯨꯅ ꯍꯧꯖꯤꯛ ꯃꯅꯤꯄꯨꯔꯒꯤ ꯑꯌꯥꯝꯕ ꯀꯨꯝꯍꯩꯁꯤꯡꯁꯤ ꯑꯗꯨꯝ ꯈꯔ ꯈꯔ ꯄꯥꯡꯊꯣꯛꯅꯔꯛꯄꯒꯤ ꯐꯤꯕꯝꯗꯨꯃꯛꯇꯤ ꯂꯩꯔꯤ꯫ ꯇꯧꯕꯇꯕꯨ ꯀꯨꯝꯍꯩꯁꯤꯒꯤ ꯃꯔꯨꯝꯗ ꯍꯧꯖꯤꯛ ꯄꯥꯡꯊꯣꯛꯀꯗꯧꯔꯤꯕ ꯗꯤꯄꯥꯋꯂꯤ ꯑꯃꯗꯤ ꯅꯤꯉꯣꯜ ꯆꯥꯛꯀꯧꯕꯒꯤ ꯃꯥꯡꯑꯣꯏꯅꯅ ꯍꯧꯖꯤꯛ ꯍꯟꯗꯛꯀꯤ 2025ꯀꯤ ꯆꯠꯂꯤꯕ ꯆꯍꯤꯁꯤꯗ ꯌꯥꯝꯅ ꯀꯥ ꯍꯦꯟꯅ ꯂꯒꯥꯎ ꯈꯥꯎꯕꯒꯤ ꯑꯗꯨꯒꯨꯝꯕ ꯆꯠꯅꯕꯤ ꯑꯃꯈꯛꯁꯤ ꯈꯪꯍꯦꯟ ꯍꯦꯟꯒꯠꯂꯛꯄꯒꯤ ꯌꯥꯝꯅ ꯆꯥꯎꯔꯕ ꯃꯃꯤ ꯑꯃꯈꯛ ꯂꯩ꯫ ꯑꯗꯨꯅ ꯂꯒꯥꯎ ꯈꯥꯎꯕꯁꯤ ꯃꯅꯤꯄꯨꯔꯒꯤ ꯍꯧꯖꯤꯛ ꯂꯩꯔꯤꯕ ꯄꯨꯂꯤꯁꯀꯤ ꯑꯦꯟꯐꯣꯔꯁꯃꯦꯟ ꯃꯈꯣꯏꯒꯤ ꯇꯤꯝꯅꯁꯨ ꯌꯥꯗꯕꯒꯤ ꯑꯗꯨꯒꯤ ꯋꯥꯐꯝꯗꯤ ꯂꯩ꯫ ꯇꯧꯕꯇꯕꯨ ꯃꯐꯝ ꯈꯔ ꯑꯃꯈꯛ, ꯑꯩꯈꯣꯏ ꯈꯔ ꯃꯈꯩꯗ ꯌꯥꯝꯅ ꯑꯩꯈꯣꯏꯒꯤ ꯂꯒꯥꯎꯁꯤ ꯑꯦ ꯚꯥꯁ ꯇꯥꯏꯞ ꯑꯣꯐ ꯑꯩꯈꯣꯏꯒꯤ ꯃꯦꯂꯥꯗꯧꯅ ꯄꯥꯡꯊꯣꯛꯄ ꯃꯐꯝꯁꯤꯡ ꯂꯩ꯫ ꯍꯥꯏꯔꯤꯕ ꯃꯐꯝꯁꯤꯡꯁꯤꯗ ꯃꯅꯤꯄꯨꯔ ꯄꯨꯂꯤꯁꯅ ꯊꯨꯒꯥꯏꯕꯒꯤ ꯃꯃꯥꯡ ꯃꯃꯥꯡꯒꯤ ꯇꯣꯉꯥꯟꯕ ꯑꯩꯈꯣꯏꯒꯤ ꯍꯤꯁꯇ꯭ꯔꯤ ꯃꯌꯥꯝꯈꯛꯁꯨ ꯂꯩꯔꯤ꯫ ꯇꯧꯕꯇꯕꯨ ꯍꯟꯗꯛꯀꯤ ꯂꯒꯥꯎꯁꯤꯗ ꯃꯅꯤꯄꯨꯔ ꯄꯨꯂꯤꯁꯅ ꯀꯥ ꯍꯦꯟꯅ ꯊꯨꯒꯥꯏꯕꯒꯤ ꯋꯥꯐꯝ ꯂꯩꯇꯦ ꯍꯥꯏꯕꯅꯆꯤꯡꯕ ꯄꯕ꯭ꯂꯤꯛꯀꯤ ꯑꯣꯏꯕ ꯑꯗꯨꯝꯕ ꯃꯣꯠ ꯃꯌꯥꯝꯈꯛ ꯐꯣꯡꯗꯣꯛꯅꯔꯦ꯫ ꯑꯗꯨꯅ ꯂꯝ ꯑꯣꯏꯅ ꯄꯟꯗ꯭ꯔꯃꯛꯁꯨ ꯃꯐꯝ ꯈꯔꯃꯛ ꯑꯩꯈꯣꯏꯒꯤ ꯏꯝꯐꯥꯜ ꯚꯦꯂꯤꯒꯤ ꯃꯅꯨꯡꯗ ꯂꯒꯥꯎꯁꯤ ꯄꯥꯛ ꯁꯟꯅ ꯈꯥꯎꯅꯔꯛꯄ, ꯑꯗꯨꯅ ꯃꯅꯤꯄꯨꯔ ꯄꯨꯂꯤꯁꯅ ꯐꯥꯎꯕ ꯍꯥꯏꯔꯤꯕ ꯂꯒꯥꯎ ꯈꯥꯎꯐꯝꯁꯤꯡꯁꯤꯗꯒꯤ ꯃꯈꯣꯏꯒꯤ ꯁꯦꯟꯈꯥꯏ ꯑꯣꯏꯅ ꯂꯧꯔꯒ ꯃꯈꯣꯏꯅ ꯄ꯭ꯔꯣꯇꯦꯛꯁꯟ ꯄꯤꯔꯒ ꯂꯒꯥꯎ ꯈꯥꯎꯍꯜꯂꯤ ꯍꯥꯏꯕꯒꯤ ꯑꯗꯨꯝꯕ ꯕ꯭ꯂꯦꯝ ꯃꯌꯥꯝꯈꯛ ꯂꯩ꯫ ꯑꯗꯨꯅ ꯉꯔꯥꯡ ꯅꯍꯥꯟ ꯏꯈꯪ ꯈꯪꯍꯧꯗꯅ ꯍꯧꯈꯤꯕ ꯑꯣꯛꯇꯣꯕꯔꯒꯤ ꯑꯩꯈꯣꯏꯒꯤ ꯇꯥꯔꯤꯛ 6, 7 ꯁ꯭ꯋꯥꯏꯗꯒꯤ ꯍꯧꯔꯒ ꯑꯩꯈꯣꯏ ꯃꯅꯤꯄꯨꯔꯗ ꯑꯩꯈꯣꯏ ꯂꯒꯥꯎ ꯊꯤꯡꯕꯒꯤ ꯑꯗꯨꯝꯕ ꯎꯔꯤꯄꯣꯛ ꯑꯄꯨꯟꯕ ꯂꯨꯞ ꯑꯃꯗꯤ ꯑꯩꯈꯣꯏꯒꯤ ꯎꯔꯤꯄꯣꯛ ꯅꯨꯄꯤ ꯑꯄꯨꯟꯕ ꯂꯨꯞꯅꯁꯨ ꯎꯔꯤꯄꯣꯛꯀꯤ ꯀꯣꯟꯕ ꯀꯣꯟꯁꯇꯤꯇ꯭ꯌꯨꯑꯦꯟꯁꯤꯒꯤ ꯑꯦꯔꯤꯌꯥꯁꯤꯡꯗ ꯂꯒꯥꯎ ꯈꯥꯎꯕ ꯌꯥꯔꯣꯏ ꯍꯥꯏꯕꯅꯆꯤꯡꯕ ꯋꯥꯐꯝꯁꯤꯡ ꯐꯣꯡꯗꯣꯛꯈꯤꯕ ꯋꯥꯐꯝ ꯂꯩꯔꯦ꯫ ꯑꯗꯨ ꯍꯥꯏꯔꯤꯕ ꯃꯐꯝꯁꯤꯡꯁꯤꯗ ꯍꯧꯖꯤꯛ ꯍꯧꯖꯤꯛꯃꯛꯀꯤ ꯑꯣꯏꯅ ꯂꯒꯥꯎꯁꯤ ꯌꯥꯝ ꯀꯥ ꯍꯦꯟꯅ ꯈꯥꯎꯍꯟꯗꯕꯗꯨꯅꯤ ꯍꯧꯖꯤꯛ ꯑꯩꯈꯣꯏꯅ ꯎꯔꯤꯕ ꯐꯤꯕꯝꯁꯦ꯫ ꯇꯧꯕꯇꯕꯨ ꯂꯒꯥꯎꯁꯤꯗꯤ ꯍꯧꯖꯤꯛ ꯃꯅꯤꯄꯨꯔꯒꯤ ꯍꯧꯖꯤꯛ ꯚꯦꯂꯤꯒꯤ ꯁꯔꯨꯛꯁꯤꯡꯗ ꯄꯥꯛ ꯁꯟꯅ ꯑꯍꯤꯡ ꯅꯨꯡꯊꯤꯜ ꯅꯨꯡꯗꯥꯡ ꯈꯪꯗꯕ ꯃꯈꯩ ꯂꯒꯥꯎ ꯈꯥꯎꯕ, ꯃꯁꯤ ꯑꯩꯈꯣꯏ ꯁꯣꯁꯤꯌꯦꯜ ꯃꯦꯗꯤꯌꯥꯒꯤ ꯑꯦꯅꯤ ꯄꯦꯖ ꯍꯥꯡꯗꯣꯛꯄ ꯃꯇꯝꯗ ꯂꯒꯥꯎꯁꯤ ꯌꯥꯝ ꯆꯥꯎꯅ ꯆꯥꯎꯅ ꯈꯥꯎꯕꯒꯤ ꯑꯗꯨꯒꯨꯝꯕ ꯑꯩꯈꯣꯏꯒꯤ ꯚꯤꯗꯤꯑꯣ ꯐꯨꯇꯦꯖ ꯃꯌꯥꯝꯈꯛ ꯊꯣꯛꯂꯛꯄ ꯂꯩ꯫ ꯑꯗꯨꯅ ꯏꯚꯟ ꯃꯤ ꯑꯃꯅ 50,000ꯒꯤ ꯃꯁꯤꯗꯩꯗ ꯕꯦꯇꯤꯡ ꯇꯧꯕ ꯌꯥꯕꯒꯤ ꯑꯗꯨꯒꯤ ꯂꯒꯥꯎ ꯃꯐꯝ ꯐꯥꯎꯕ ꯊꯣꯛꯂꯛꯄ ꯍꯥꯏꯔꯤꯕ ꯃꯌꯥꯝꯁꯤꯅ ꯑꯩꯈꯣꯏꯒꯤ ꯃꯅꯤꯄꯨꯔꯒꯤ ꯍꯧꯖꯤꯛ ꯏꯀꯥꯅꯃꯤꯗ ꯁꯣꯛꯆꯤꯜꯂꯛꯄ, ꯏꯀꯥꯅꯃꯤꯒꯤ ꯐꯤꯕꯝꯁꯤ ꯌꯥꯝꯅ ꯍꯟꯊꯅ ꯂꯩꯔꯤꯉꯩ ꯃꯇꯝꯁꯤꯒꯤ ꯃꯔꯛꯁꯤꯗ ꯍꯥꯏꯔꯤꯕ ꯁꯤꯒꯨꯝꯕ ꯌꯥꯝꯅ ꯑꯣꯄꯟ ꯑꯣꯏꯕ ꯑꯩꯈꯣꯏꯒꯤ ꯒꯦꯝꯕ꯭ꯂꯤꯡ ꯖꯨꯋꯥꯔ ꯑꯁꯤ ꯀꯔꯤ ꯃꯔꯝꯒꯤꯗꯃꯛꯇ ꯃꯅꯤꯄꯨꯔꯒꯤ ꯍꯧꯖꯤꯛ ꯂꯩꯔꯤꯕ ꯄꯥꯜꯂꯤꯕ ꯁꯔꯀꯥꯔꯁꯤꯅ ꯑꯊꯤꯡꯕ ꯊꯝꯗ꯭ꯔꯤꯕꯅꯣ ꯍꯥꯏꯕ ꯋꯥꯐꯝꯁꯤꯅꯤ꯫ ꯑꯗꯨꯒ ꯅꯤꯡꯁꯤꯡꯕ ꯌꯥꯕꯁꯤ ꯑꯩꯈꯣꯏꯒꯤ 2008ꯇ ꯔꯒꯥꯏꯂꯣꯡꯗ ꯂꯒꯥꯎ ꯈꯥꯎꯐꯝ ꯑꯃꯈꯛꯇ ꯕꯣꯝ ꯄꯣꯛꯈꯥꯏꯕꯗ ꯃꯤꯑꯣꯏ 17 ꯁꯤꯈꯤꯕꯒꯤ ꯃꯗꯨꯒꯤ ꯌꯥꯝ ꯑꯆꯧꯕ ꯏꯟꯁꯤꯗꯦꯟ ꯑꯃꯈꯛ ꯂꯩꯈ꯭ꯔꯕꯅꯤ꯫ ꯑꯗꯨꯒ 2014ꯗ ꯑꯃꯨꯛ ꯀꯛꯋꯥꯗ, ꯀꯛꯋꯥ ꯍꯨꯏꯗ꯭ꯔꯣꯝ ꯂꯩꯀꯥꯏꯗ ꯂꯒꯥꯎ ꯈꯥꯎꯐꯝꯗ ꯅꯣꯡꯃꯩ ꯀꯥꯞꯄꯗ ꯃꯤꯑꯣꯏ ꯑꯅꯤ ꯃꯁꯤ ꯅꯣꯡꯃꯩꯅ ꯄꯥꯜꯂ ꯁꯣꯛꯈꯤꯕ ꯂꯩꯔꯦ꯫ ꯑꯗꯨꯒꯤ ꯃꯊꯛꯇ ꯃꯤꯑꯣꯏ ꯑꯃ ꯈꯥꯝꯗꯣꯛꯄꯁꯨ ꯅꯣꯡꯃꯩꯅ ꯀꯥꯞꯇꯅ ꯄꯥꯜꯂꯒ ꯁꯣꯛꯈꯤꯕꯒꯤ ꯋꯥꯐꯝ ꯑꯗꯨ ꯐꯥꯎꯕ ꯂꯩꯔꯕꯅꯤ꯫ ꯁꯤꯒꯤ ꯃꯇꯨꯡ ꯇꯥꯔꯛꯄꯗ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯑꯥꯏꯟꯅ ꯌꯥꯗꯦ ꯍꯥꯏꯗꯨꯅ ꯂꯥꯎꯊꯣꯛꯈ꯭ꯔꯕ ꯑꯗꯨꯒꯨꯝꯕ ꯂꯥꯜꯍꯧ ꯂꯨꯞ ꯈꯔ ꯃꯈꯩꯅꯁꯨ ꯂꯒꯥꯎꯁꯤ ꯊꯤꯡꯈꯤꯕꯒꯤ ꯋꯥꯐꯝ ꯂꯩꯔꯦ꯫ ꯂꯒꯥꯎ ꯈꯥꯎꯕꯗ ꯆꯦꯟꯅꯕ ꯃꯤꯑꯣꯏꯁꯤꯡ ꯀꯦꯄꯤꯇꯦꯜ ꯄꯅꯤꯁꯃꯦꯟ ꯄꯤꯅꯤ ꯍꯥꯏꯕꯒꯤ ꯋꯥꯐꯝ ꯐꯥꯎ ꯂꯩꯈ꯭ꯔꯕꯅꯤ꯫ ꯑꯗꯨꯅ ꯃꯔꯨꯑꯣꯏꯅ ꯉꯁꯤ ꯑꯩꯈꯣꯏꯅ ꯈꯟꯅꯖꯒꯗꯧꯔꯤꯕ ꯇꯣꯄꯤꯛꯁꯤ ꯈꯥꯎꯅꯔꯤꯕ ꯂꯒꯥꯎꯗ ꯃꯤꯠꯌꯦꯡ ꯑꯃ꯫ ꯑꯗꯨꯅ I welcome ꯑꯣꯖꯥ ꯁꯥꯃꯣꯝ ꯙ꯭ꯔꯨꯕ, ꯖꯦꯅꯔꯦꯜ ꯁꯦꯀ꯭ꯔꯦꯇꯔꯤ, ꯎꯔꯤꯄꯣꯛ ꯑꯄꯨꯟꯕ ꯂꯨꯞ꯫ ꯑꯣꯖꯥ ꯙ꯭ꯔꯨꯕ, welcome two ꯃꯅꯨꯡ ꯍꯨꯠꯅ꯫ ꯑꯗꯨꯒ ꯑꯣꯖꯥ ꯗꯣꯛꯇꯔ ꯀꯤꯔꯟ ꯌꯦꯟꯗ꯭ꯔꯦꯝꯕꯝꯅꯤ, ꯁꯣꯁꯤꯌꯦꯜ ꯑꯦꯛꯇꯤꯚꯤꯁ꯫ ꯑꯣꯖꯥ ꯀꯤꯔꯟ, once again, very good evening. ꯑꯗꯨꯒ ꯑꯣꯖꯥ ꯗꯣꯛꯇꯔ ꯌꯨꯝꯅꯥꯝ ꯄ꯭ꯔꯦꯃꯥꯅꯟꯗ, Head Department of Law, Manipur University, ꯑꯣꯖꯥ ꯄ꯭ꯔꯦꯃꯥꯅꯟꯗꯁꯨ ꯇꯔꯥꯝꯅ ꯑꯣꯛꯆꯒꯦ꯫ ꯑꯗꯨꯅ ꯉꯁꯤꯒꯤ, once again, ꯈꯥꯎꯅꯔꯤꯕ ꯂꯒꯥꯎꯗ ꯃꯤꯠꯌꯦꯡ ꯑꯃ, ꯑꯩ ꯑꯍꯥꯟꯕ ꯁꯔꯨꯛꯁꯤ ꯑꯣꯖꯥ ꯙ꯭ꯔꯨꯕ, ꯑꯣꯖꯥ ꯁꯥꯃꯣꯝ ꯙ꯭ꯔꯨꯕ꯫ ꯑꯣꯖꯥ, ꯃꯔꯨꯑꯣꯏꯅ ꯂꯒꯥꯎꯁꯤ ꯑꯩꯈꯣꯏꯒꯤ ꯂꯤꯁꯥꯡ ꯁꯤꯠꯅ ꯑꯗꯨꯝꯕ ꯆꯠꯅꯔꯛꯂꯕ ꯑꯩꯈꯣꯏꯒꯤ ꯀꯨꯝꯍꯩꯒꯤ ꯄꯥꯔꯠ ꯑꯃꯈꯛꯇꯤ ꯑꯣꯏꯔꯤ꯫ ꯇꯧꯕꯇꯕꯨ ꯍꯥꯏꯔꯤꯕ ꯂꯒꯥꯎꯁꯤꯅ ꯇꯣꯉꯥꯟ ꯇꯣꯉꯥꯟꯕ ꯏꯃꯨꯡ ꯃꯅꯨꯡ ꯑꯃꯗꯤ ꯇꯣꯉꯥꯟ ꯇꯣꯉꯥꯟꯕ ꯑꯩꯈꯣꯏꯒꯤ ꯁꯣꯁꯤꯌꯦꯜꯂꯤ ꯌꯦꯡꯕ ꯃꯇꯝꯗ ꯃꯁꯤꯅ ꯀꯥꯏꯍꯟꯕ, ꯃꯁꯤꯅ ꯇꯣꯉꯥꯟ ꯇꯣꯉꯥꯟꯕ ꯚꯥꯏꯑꯣꯂꯦꯟꯁ ꯃꯌꯥꯝꯈꯛ ꯊꯣꯛꯍꯟꯕꯒꯤ ꯋꯥꯐꯝꯁꯨ ꯂꯩꯔꯤ꯫ ꯑꯗꯨꯅ ꯎꯔꯤꯄꯣꯛꯀꯤ ꯑꯄꯨꯟꯕ ꯂꯨꯞ, ꯅꯨꯄꯤ ꯑꯄꯨꯟꯕ ꯂꯨꯞ ꯃꯌꯥꯝꯅꯗꯤ ꯊꯤꯡꯕꯒꯤ ꯋꯥꯐꯝꯗꯤ ꯂꯩꯈ꯭ꯔꯦ ꯍꯧꯖꯤꯛꯁꯦ꯫ ꯑꯗꯨꯅ ꯁ꯭ꯋꯥꯏ ꯋꯥꯏꯁꯤꯗ ꯀꯔꯤ ꯃꯤꯠꯌꯦꯡ ꯊꯝꯕ ꯌꯥꯏ, ꯀꯔꯤ ꯀꯔꯤ ꯋꯥꯐꯝ ꯊꯝꯕꯤꯅꯤꯡꯉꯤ? ꯂꯒꯥꯎ ꯍꯥꯏꯕ ꯄꯣꯠꯁꯤ ꯇꯁꯦꯡꯅ ꯃꯁꯤ ꯁꯨꯡꯇꯧ ꯇꯧꯔꯣꯏꯗꯧꯕ ꯄꯣꯠ ꯑꯃ ꯃꯈꯜ ꯑꯃꯈꯛꯅꯤ꯫ ꯑꯍꯥꯟꯕꯗ ꯎꯔꯤꯄꯣꯛ ꯑꯄꯨꯟꯕ ꯂꯨꯞ, ꯎꯔꯤꯄꯣꯛ ꯅꯨꯄꯤ ꯑꯄꯨꯟꯕ ꯂꯨꯞꯅ ꯑꯩꯈꯣꯏꯅ ꯈꯜꯂꯒ ꯂꯒꯥꯎ ꯊꯤꯡꯉꯛꯏꯁꯦ, ꯂꯒꯥꯎ ꯍꯥꯏꯁꯦ ꯇꯧꯕ ꯌꯥꯕ ꯊꯕꯛ ꯅꯠꯇꯦ ꯍꯥꯏꯕ ꯄꯣꯠꯁꯤꯗ ꯋꯥꯈꯜꯂꯣꯟꯁꯦ ꯏꯍꯥꯟ ꯍꯥꯟꯕꯗ ꯑꯩꯈꯣꯏ ꯊꯝꯖꯒꯦ꯫ ꯑꯗꯨꯒ ꯂꯒꯥꯎ ꯈꯥꯎꯔꯤꯕꯅꯣ ꯍꯥꯏꯔꯒꯗꯤ ꯂꯩꯔꯤꯕꯁꯤꯡꯁꯤ ꯑꯩꯈꯣꯏꯒꯤ ꯃꯅꯤꯄꯨꯔꯁꯦ ꯑꯩꯈꯣꯏ ꯇꯨꯡꯒꯤ ꯑꯣꯏꯒꯗꯧꯕ ꯐꯤꯕꯝꯁꯦ ꯃꯁꯤ ꯎꯔꯛꯇꯕ ꯍꯥꯏꯇꯥꯔꯦ꯫ ꯍꯧꯖꯤꯛꯁꯦ ꯇꯨꯡꯗ ꯀꯔꯤ ꯑꯩꯈꯣꯏ ꯃꯅꯤꯄꯨꯔꯒꯤ ꯑꯣꯏꯒꯗꯧꯕ ꯐꯤꯕꯝꯁꯦ ꯀꯔꯤ ꯑꯣꯏꯔꯛꯀꯗꯒꯦ ꯍꯥꯏꯕꯁꯦ ꯈꯪꯉꯛꯇꯕꯒꯤ ꯃꯇꯥꯡꯗꯣ ꯌꯧꯔꯛꯑꯦꯕ꯫ ꯃꯔꯝꯗꯤ ꯀꯨꯝꯍꯩ ꯍꯔꯥꯎ ꯈꯨꯗꯤꯡꯃꯛꯇ ꯑꯩꯈꯣꯏꯒꯤ ꯏꯌꯥꯎꯗ ꯌꯥꯎꯁꯟꯕ ꯃꯩꯇꯩꯁꯤꯡꯁꯤ ꯏꯌꯥꯎꯗ ꯌꯥꯎꯁꯟꯕ, ꯏꯅꯩꯗ ꯅꯩꯁꯟꯕ ꯍꯥꯏꯔꯤꯕ, ꯑꯗꯨꯒ ꯍꯧꯖꯤꯛ ꯏꯀꯣꯅꯣꯃꯤꯒꯤ ꯑꯁꯨꯛ ꯌꯥꯝꯅ ꯋꯥꯅꯔꯕ ꯃꯇꯝꯁꯤꯗ ꯑꯩꯈꯣꯏ ꯂꯒꯥꯎ ꯈꯥꯎꯖꯤꯜꯂꯒ ꯑꯩꯈꯣꯏ ꯂꯩꯔꯤꯕꯁꯤꯡꯁꯤꯗ ꯑꯩꯈꯣꯏꯒꯤ ꯍꯧꯖꯤꯛ ꯇꯁꯦꯡꯅ ꯍꯥꯏꯔꯒꯅ IDPꯁꯤꯡꯁꯨ ꯃꯃꯤꯠꯇꯒꯤ ꯃꯄꯤ ꯀꯪꯗ꯭ꯔꯤꯉꯩ ꯃꯇꯝꯅꯤ꯫ ꯍꯧꯖꯤꯛꯀꯤ ꯁꯤꯆꯨꯋꯦꯁꯟꯁꯤꯗ ꯍꯥꯏꯔꯒꯗꯤ ꯁꯤꯒꯤ ꯃꯇꯝꯁꯤꯗ ꯂꯒꯥꯎ ꯈꯥꯎꯔꯀꯥꯟꯗ ꯀꯨꯝꯍꯩ ꯍꯔꯥꯎꯗ ꯃꯥꯏ ꯑꯣꯟꯁꯤꯜꯂꯒ ꯂꯩꯕꯒꯤ ꯃꯑꯣꯡꯁꯦ ꯇꯧꯁꯤꯜꯂꯛꯄꯁꯤꯅ ꯃꯔꯝ ꯑꯣꯏꯔꯀꯥꯟꯗ ꯑꯩꯈꯣꯏ ꯎꯔꯤꯄꯣꯛ ꯑꯄꯨꯟꯕ ꯂꯨꯞ ꯑꯃꯗꯤ ꯎꯔꯤꯄꯣꯛ ꯅꯨꯄꯤ ꯑꯄꯨꯟꯕ ꯂꯨꯞꯅ ꯑꯩꯈꯣꯏꯒꯤ ꯑꯣꯏꯔꯤꯕ ꯑꯩꯈꯣꯏ ꯀꯟꯁꯇꯤꯇ꯭ꯋꯦꯟꯁꯤꯒꯤ ꯃꯅꯨꯡꯗ ꯆꯜꯂꯤꯕ ꯑꯗꯒꯤ ꯑꯩꯈꯣꯏꯒꯤ ꯂꯩꯔꯤꯕ ꯖꯒꯥꯁꯤꯡꯁꯤꯗ ꯑꯩꯈꯣꯏ ꯂꯒꯥꯎ ꯈꯥꯎꯕꯒꯤ ꯑꯊꯤꯡꯕꯁꯦ ꯊꯝꯖꯕꯅꯤ꯫ ꯑꯗꯨꯒ ꯊꯝꯃꯤꯕꯁꯤꯒꯤ ꯀꯔꯤꯒꯤꯅꯣ ꯍꯥꯏꯔꯒꯗꯤ ꯂꯩꯔꯤꯕ ꯄꯣꯠꯁꯤ ꯑꯩꯈꯣꯏ ꯏꯟꯈꯠꯂꯛꯂꯤꯕ ꯑꯉꯥꯡꯁꯤꯡ ꯑꯗꯒꯤ ꯃꯧ ꯅꯍꯥꯁꯤꯡ, ꯅꯨꯄꯤ ꯑꯉꯥꯡꯁꯤꯡ ꯂꯩꯔꯤꯕꯁꯤꯡꯁꯦ ꯂꯒꯥꯎ ꯈꯥꯎꯕꯁꯤ ꯒꯦꯝꯕ꯭ꯂꯤꯡꯅꯦ ꯍꯥꯏꯕꯁꯦ ꯀꯥꯎꯕꯗꯧꯅ ꯀꯨꯝꯍꯩꯗꯧꯅ ꯆꯠꯄ ꯑꯃ ꯂꯩꯔꯦꯕ꯫ ꯃꯁꯤ ꯀꯨꯝꯍꯩꯗꯧꯅ ꯆꯠꯄꯁꯤ ꯆꯠꯐꯝ ꯊꯣꯛꯇꯦ꯫ ꯃꯔꯝꯗꯤ ꯀꯔꯤꯒꯤꯅꯣ ꯍꯥꯏꯔꯀꯥꯟꯗ ꯃꯥꯅ ꯄꯣꯛꯆꯔꯤꯕ ꯃꯆꯥꯗꯣ, ꯍꯧꯖꯤꯛ ꯑꯩꯈꯣꯏ ꯁꯦꯡꯅ ꯑꯣꯄꯟꯂꯤ ꯍꯥꯏꯒꯦ, ꯃꯥꯅ ꯄꯣꯛꯆꯔꯤꯕ ꯃꯆꯥꯗꯣ ꯃꯄꯨꯟꯁꯤꯗ ꯃꯥꯅ ꯉꯁꯤ ꯂꯒꯥꯎꯗ ꯉꯥꯎꯔꯤꯕ ꯁꯨꯃꯥꯏꯅ ꯉꯥꯎꯕ ꯑꯣꯏꯖꯔꯁꯅꯣꯕ꯫ ꯑꯗꯨꯗꯤ ꯃꯥ ꯌꯥꯒꯗ꯭ꯔꯥꯕ? ꯌꯥꯔꯣꯏꯕ꯫ ꯃꯔꯝꯗꯤ ꯃꯥꯒꯤ ꯃꯆꯥꯗꯣ ꯑꯗꯨꯗꯤ ꯐꯍꯟꯅꯤꯡꯉꯝꯒꯅꯦꯕ꯫ ꯐꯍꯟꯅꯤꯡ ꯇꯥꯔꯒꯗꯤ ꯃꯄꯥ ꯃꯃꯥ ꯑꯣꯏꯔꯤꯕꯁꯤꯡ, ꯃꯆꯥ, ꯑꯗꯒꯤ ꯃꯃꯥ ꯃꯄꯥ ꯑꯣꯏꯔꯤꯕꯁꯤꯡꯗꯨꯅ ꯂꯒꯥꯎꯗ ꯏꯟꯇꯔꯦꯁ ꯌꯥꯎꯅ ꯑꯃꯝ ꯑꯊꯦꯡꯒꯤ ꯃꯇꯝꯗꯨꯗ ꯌꯨ ꯉꯥꯎꯁꯜꯂꯒ ꯃꯌꯥꯝ ꯑꯃ ꯂꯒꯥꯎ ꯁꯥꯟꯅꯕ ꯂꯥꯛꯄ ꯃꯇꯝꯗꯨꯗ, ꯅꯨꯄꯥ ꯅꯨꯄꯤ ꯈꯪꯗꯕ ꯃꯇꯝꯗꯨꯗ ꯌꯨ ꯉꯥꯎꯕ ꯃꯔꯛꯇꯨꯗ ꯅꯪꯒꯟꯗ ꯄꯣꯟꯅꯕ ꯃꯥꯟꯕꯒꯤ ꯃꯑꯣꯡꯗ ꯂꯒꯥꯎꯁꯦ ꯊꯥꯅꯔꯛꯀꯗꯣꯏꯅꯤ ꯇꯨꯡꯗ꯫ ꯑꯗꯣ ꯍꯥꯏꯔꯤꯕꯁꯤꯗ ꯏꯔꯥꯡ ꯊꯣꯛꯑꯣꯏ ꯍꯥꯏꯅꯤꯡꯉꯥꯏ ꯂꯩꯇꯦ, ꯏꯔꯥꯡ ꯊꯣꯛꯂꯛꯄ ꯌꯥꯏ꯫ ꯋꯥꯅꯔꯤꯉꯩ ꯃꯔꯛꯁꯤꯗ ꯑꯗꯨꯒꯨꯝꯕ ꯀꯨꯝꯍꯩ ꯃꯥꯟꯕ, ꯑꯩꯈꯣꯏꯗ ꯒꯦꯝꯕ꯭ꯂꯤꯡꯒꯤ ꯀꯨꯝꯍꯩ ꯑꯃ ꯑꯩꯈꯣꯏꯗ ꯍꯦꯛ ꯍꯦꯛ ꯆꯠꯊꯕꯗꯧꯅ ꯇꯧꯕꯁꯤꯅ ꯃꯔꯝ ꯑꯣꯏꯔꯒ ꯃꯅꯤꯄꯨꯔꯒꯤ ꯃꯩꯇꯩꯁꯤꯡꯁꯤꯒꯤ ꯑꯣꯏꯕ ꯇꯨꯡꯒꯤ ꯐꯤꯔꯦꯞꯁꯦ ꯀꯔꯤ ꯑꯣꯏꯔꯛꯀꯗꯧꯔꯤꯅꯣ ꯍꯥꯏꯁꯦ ꯑꯩꯈꯣꯏ ꯈꯟꯕ ꯉꯝꯗꯦꯕ꯫ ꯑꯣꯀꯦ, ꯑꯣꯖꯥ, ꯑꯗꯣ ꯁ꯭ꯋꯥꯏꯋꯥꯏꯁꯤꯗ ꯑꯩ ꯃꯔꯛ ꯊꯠꯆꯒꯦ꯫ ꯃꯔꯨꯑꯣꯏꯅ ꯂꯒꯥꯎꯁꯤꯗꯤ ꯍꯧꯖꯤꯛ ꯂꯩꯔꯤꯕ ꯂꯨꯞ ꯃꯌꯥꯝꯁꯤꯅ ꯊꯤꯡꯕꯤꯔꯦ꯫ ꯑꯣꯀꯦ, ꯋꯦꯜ ꯑꯦꯟ ꯒꯨꯗ꯫ ꯇꯧꯕꯇꯕꯨ ꯍꯧꯖꯤꯛ ꯂꯒꯥꯎ ꯊꯤꯡꯕ ꯍꯥꯏꯕꯁꯤꯗꯤ ꯌꯥꯝ ꯁꯦꯡꯅ ꯍꯥꯏꯔꯒꯗꯤ ꯃꯁꯤ ꯑꯩꯈꯣꯏꯒꯤ ꯃꯅꯤꯄꯨꯔꯒꯤ ꯑꯩꯈꯣꯏꯒꯤ ꯒꯦꯝꯕ꯭ꯂꯤꯡ ꯑꯦꯛꯀꯤ ꯃꯇꯨꯡ ꯏꯟꯅꯁꯨ ꯑꯩꯈꯣꯏ 1992ꯗ ꯄꯥꯁ ꯇꯧꯈꯤ, ꯃꯁꯤ ꯏꯂꯤꯒꯦꯜꯅꯤ ꯍꯥꯏꯕꯒꯤ ꯋꯥꯐꯝꯁꯨ ꯂꯩ꯫ ꯑꯗꯣ ꯍꯧꯖꯤꯛ ꯃꯅꯤꯄꯨꯔ ꯄꯨꯂꯤꯁꯀꯤ ꯃꯈꯣꯏꯒꯤ ꯂꯩꯔꯤꯕ ꯃꯈꯣꯏꯒꯤ ꯇꯤꯝ ꯃꯌꯥꯝꯅ ꯂꯒꯥꯎꯁꯤ ꯊꯤꯡꯗꯗꯅ ꯍꯧꯖꯤꯛ ꯂꯒꯥꯎ ꯈꯥꯎꯐꯝꯗꯒꯤ ꯁꯦꯟꯒ ꯈꯥꯏꯔꯒ ꯑꯩꯈꯣꯏ ꯚꯤꯗꯤꯑꯣ ꯐꯨꯇꯦꯖ ꯃꯌꯥꯝꯈꯛꯁꯨ ꯊꯥꯒꯠꯂꯛꯑꯦ ꯍꯟꯗꯛ ꯁꯣꯁꯤꯌꯦꯜ ꯃꯦꯗꯤꯌꯥ ꯃꯌꯥꯝꯈꯛꯇꯀꯣ꯫ ꯑꯗꯣ ꯁꯨꯝꯕꯁꯤꯗꯤ ꯑꯩꯈꯣꯏꯒꯤ ꯂꯨꯞ ꯑꯃ ꯑꯣꯏꯅ ꯀꯔꯤ ꯋꯥꯐꯝ ꯊꯝꯕꯤꯅꯤꯡꯉꯤ ꯁ꯭ꯋꯥꯏꯋꯥꯏꯁꯤꯗ? ꯑꯗꯨꯒ ꯄꯨꯂꯤꯁꯇ ꯀꯝꯄ꯭ꯂꯦꯟ ꯇꯧꯕꯒꯤ ꯋꯥꯐꯝ ꯂꯩꯕ꯭ꯔꯥ, ꯀꯃꯥꯏꯅ ꯇꯧꯏ? ꯑꯩꯈꯣꯏꯗꯤ ꯑꯣꯜꯔꯦꯗꯤ ꯂꯒꯥꯎꯁꯦ ꯊꯤꯡꯕꯒꯤ ꯅꯨꯃꯤꯠꯇꯨꯃꯛꯇꯗ SP Imphal ꯋꯦꯁꯇ ꯑꯩꯈꯣꯏ ꯑꯏꯕ ꯆꯦꯔꯣꯜ ꯑꯃ ꯄꯤꯈꯠꯆꯩ꯫ ꯄꯤꯔꯕ ꯃꯇꯨꯡꯗ ꯑꯩꯈꯣꯏꯗ ꯀꯣꯑꯣꯄꯔꯦꯁꯟ ꯄꯤꯕꯤꯌꯨ, ꯑꯗꯨꯒ ꯑꯩꯈꯣꯏ ꯀꯔꯤꯒꯨꯝꯕ ꯄꯨꯂꯤꯁ ꯒꯥꯔꯤ ꯃꯆꯥ ꯇꯣꯡꯉꯒ ꯀꯔꯤꯒꯨꯝꯕ ꯂꯒꯥꯎ ꯈꯥꯎꯐꯝꯗ ꯄꯩꯁꯥ ꯈꯥꯏꯕ ꯂꯥꯛꯄ ꯇꯥꯔꯒꯗꯤ ꯑꯩꯈꯣꯏ ꯐꯥꯔꯒ ꯑꯩꯈꯣꯏ ꯃꯥꯒꯤ ꯃꯊꯛꯇ ꯑꯦꯛꯁꯟ ꯂꯧꯅꯕ ꯑꯩꯈꯣꯏ SPꯒꯤ ꯃꯊꯛꯇ ꯁꯤꯟꯅꯒꯅꯤ ꯍꯥꯏꯕꯒꯤ ꯋꯥꯐꯝ ꯐꯥꯎꯕ ꯑꯩꯈꯣꯏ ꯊꯝꯖꯈ꯭ꯔꯦ꯫ ꯑꯗꯨꯅ ꯃꯔꯝ ꯑꯣꯏꯔꯀꯥꯟꯗ ꯀꯔꯤꯒꯤ ꯂꯒꯥꯎ ꯈꯥꯎꯕꯁꯦ ꯊꯤꯡꯕ ꯉꯝꯗ꯭ꯔꯤꯅꯣ ꯍꯥꯏꯔꯒꯗꯤ, ꯃꯥꯒꯤ ꯃꯥꯒꯤ ꯂꯩꯀꯥꯏꯗ ꯂꯩꯔꯤꯕ ꯀ꯭ꯂꯕ ꯑꯣꯔꯒꯅꯥꯏꯖꯦꯁꯟ ꯂꯩꯔꯤꯕ, ꯃꯩꯔꯥ ꯄꯥꯏꯕꯤ ꯑꯣꯏꯕ ꯌꯥꯏ, ꯀ꯭ꯂꯕ ꯑꯣꯔꯒꯅꯥꯏꯖꯦꯁꯟ ꯑꯣꯏꯕ ꯌꯥꯏ, ꯍꯥꯏꯔꯤꯕꯁꯦ ꯆꯣꯡꯊꯣꯛꯑꯒ ꯃꯣꯏ ꯌꯥꯎꯅ ꯊꯤꯡꯃꯤꯟꯅꯕ ꯑꯃ ꯃꯊꯧ ꯇꯥꯏꯌꯦꯕ꯫ ꯑꯗꯣ ꯎꯔꯤꯄꯣꯛꯇ ꯂꯩꯔꯤꯕ ꯑꯩꯈꯣꯏꯒꯤ ꯂꯩꯔꯤꯕꯁꯦ ꯑꯣꯔꯒꯅꯥꯏꯖꯦꯁꯟꯁꯦ ꯀ꯭ꯂꯕ ꯑꯣꯏꯅ ꯀ꯭ꯂꯕ 48 ꯂꯩ, ꯑꯗꯨꯒ ꯑꯩꯈꯣꯏꯒꯤ ꯃꯩꯔꯥ ꯄꯥꯏꯕꯤꯒꯤ ꯑꯣꯏꯅ 52 ꯂꯩ, 54 ꯂꯩ꯫ ꯍꯥꯏꯔꯤꯕ ꯑꯣꯔꯒꯅꯥꯏꯖꯦꯁꯟꯁꯤꯡꯁꯤꯅ ꯄꯨꯜꯂꯒ ꯑꯩꯈꯣꯏꯁꯦ ꯀꯣꯏꯇꯥꯟ ꯇꯥꯟꯅꯔꯒ ꯊꯤꯡꯉꯦꯕ꯫ ꯑꯗꯨꯕꯨ ꯃꯔꯛꯁꯤꯗ ꯂꯝꯍꯦꯟ ꯇꯨꯍꯦꯟꯕ ꯀꯥꯡꯕꯨꯁꯤꯡ ꯂꯥꯛꯑꯒ ꯀꯩ ꯇꯧꯒꯦ ꯍꯥꯏꯗ, ꯑꯩꯈꯣꯏꯒꯤ ꯂꯩꯀꯥꯏꯗꯨꯒꯤ ꯃꯤ ꯅꯠꯇꯕ, ꯑꯩꯈꯣꯏꯒꯤ ꯃꯐꯝꯗꯨꯒꯤ ꯃꯤ ꯅꯠꯇꯕ ꯈꯔꯅ ꯂꯥꯛꯑꯒ ꯂꯒꯥꯎ ꯈꯥꯎꯖꯤꯜꯂꯒꯦ ꯇꯧꯕ ꯐꯥꯎꯕ ꯌꯥꯎꯏ꯫ ꯃꯗꯨ ꯑꯩꯈꯣꯏ ꯀꯣꯏꯇꯥꯟ ꯇꯥꯟꯅꯔꯒ ꯑꯩꯈꯣꯏ ꯍꯥꯏꯔꯤꯕꯁꯤ ꯄꯨꯂꯤꯁꯀ ꯂꯣꯏꯅꯅ ꯄꯨꯂꯤꯁꯇ ꯄꯥꯎ ꯄꯤꯅꯤ, ꯑꯩꯈꯣꯏꯒꯤ ꯚꯣꯂꯟꯇꯤꯌꯥꯔꯁꯨ ꯆꯪꯁꯤꯟꯅꯤ, ꯑꯗꯨꯒ ꯄꯨꯂꯞ ꯄꯨꯂꯞ ꯊꯕꯛꯁꯦ ꯆꯠꯃꯤꯟꯅꯔꯤ꯫ ꯍꯧꯖꯤꯛꯇꯤ ꯌꯥꯝ ꯁ꯭ꯃꯨꯠ ꯑꯣꯏꯅ ꯑꯩꯈꯣꯏ SP Imphal ꯋꯦꯁꯅꯁꯨ ꯃꯇꯦꯡ ꯄꯥꯡꯉꯤ, ꯑꯗꯨ ꯂꯝꯐꯦꯜ ꯄꯨꯂꯤꯁꯅꯁꯨ ꯑꯗꯨꯝ ꯃꯇꯦꯡ ꯄꯥꯡꯉꯤ, ꯑꯗꯩ ꯏꯝꯐꯥꯜ OCꯅꯁꯨ ꯑꯩꯈꯣꯏꯗꯗꯤ ꯃꯇꯦꯡ ꯄꯥꯡꯉꯦꯕ꯫ ꯀꯔꯤꯒꯤ ꯃꯇꯦꯡ ꯄꯥꯡꯒꯦ ꯍꯥꯏꯕ ꯃꯇꯝꯗ, ꯄꯨꯂꯤꯁ ꯇꯤꯝꯁꯤꯁꯨ ꯃꯣꯏꯒꯤꯁꯨ ꯌꯥꯝ ꯁ꯭ꯇꯔꯦꯡ ꯑꯗꯨ ꯍꯥꯛꯅ ꯂꯩꯇꯕꯗꯧꯅ ꯇꯧꯏ, ꯃꯣꯏꯅ ꯑꯩꯈꯣꯏꯗ ꯇꯝꯃꯛꯄ ꯄꯥꯎꯗ꯫ ꯑꯗꯨꯅ ꯃꯔꯝ ꯑꯣꯏꯔꯀꯥꯟꯗ ꯑꯩꯈꯣꯏꯒꯤ ꯂꯩꯔꯤꯕ ꯚꯣꯂꯟꯇꯤꯌꯥꯔꯁꯤ ꯄꯨꯊꯣꯛꯑꯒ ꯑꯩꯈꯣꯏꯒꯤ ꯚꯣꯂꯟꯇꯤꯌꯥꯔꯁꯤꯒ ꯂꯥꯛꯏꯕ ꯄꯨꯂꯤꯁꯇꯨꯒ ꯆꯠꯃꯤꯟꯅꯕ ꯇꯥꯔꯒꯗꯤ ꯑꯩꯈꯣꯏ ꯁ꯭ꯃꯨꯠ ꯑꯣꯏꯅ ꯊꯕꯛ ꯇꯧꯃꯤꯟꯅꯕ ꯉꯝꯃꯦꯕ꯫ ꯑꯩꯈꯣꯏꯅ ꯚꯣꯂꯟꯇꯤꯌꯥꯔ ꯁꯨꯡꯄꯨ ꯄꯨꯊꯣꯛꯇꯕꯤꯗ ꯑꯩꯈꯣꯏꯒꯤ ꯂꯩꯔꯤꯕ ꯍꯧꯖꯤꯛ ꯏꯃꯥ ꯂꯨꯞꯁꯤꯡ ꯂꯩꯔꯤꯕꯁꯤꯡ, ꯃꯩꯔꯥ ꯄꯥꯏꯕꯤ ꯑꯣꯏꯔꯤꯕꯁꯤꯡꯁꯤ, ꯇꯁꯦꯡꯅ ꯍꯥꯏꯔꯒꯗꯤ ꯃꯩꯔꯥ ꯄꯥꯏꯕꯤ ꯑꯁꯤ ꯀꯔꯤꯒꯤꯗꯃꯛꯇ ꯂꯤꯡꯈꯠꯂꯤꯕꯅꯣ ꯍꯥꯏꯔꯒꯗꯤ ꯑꯩꯈꯣꯏ ꯅꯤꯁꯥ ꯊꯤꯡꯕ, ꯖꯨꯋꯥꯔ ꯁꯥꯟꯅꯕ ꯊꯤꯡꯕ, ꯁꯤꯅꯆꯤꯡꯕ ꯃꯌꯥꯝꯁꯤꯗ ꯑꯩꯈꯣꯏ ꯊꯤꯡꯅꯕꯒꯤꯗꯃꯛꯇ ꯂꯤꯡꯈꯠꯈꯤꯕ ꯉꯥꯛꯇꯅꯦꯕ꯫ ꯑꯗꯨꯕꯨ ꯂꯣꯏꯅꯃꯛ ꯃꯩꯔꯥ ꯄꯥꯏꯕꯤꯗ ꯌꯥꯎꯕꯤꯔꯤꯕ ꯏꯃꯥꯁꯤꯡ ꯍꯥꯏꯖꯕ ꯅꯠꯆꯗꯦ, ꯈꯔ ꯃꯈꯩꯗꯤ ꯂꯩꯀꯥꯏꯗꯨꯗ ꯃꯩꯔꯥ ꯄꯥꯏꯕꯤꯒꯤ ꯁꯦꯀ꯭ꯔꯦꯇꯔꯤ ꯑꯣꯏꯔꯤꯅꯦ ꯍꯥꯏꯅꯁꯨ ꯑꯗꯨꯝ ꯂꯩꯕ, ꯄ꯭ꯔꯦꯁꯤꯗꯦꯟ ꯑꯣꯏꯔꯤꯅꯦꯁꯨ ꯂꯩꯕ, ꯂꯒꯥꯎ ꯊꯥꯐꯝꯗꯗꯤ ꯑꯗꯨꯝ ꯏꯟꯚꯣꯜꯚꯃꯦꯟꯗꯤ ꯑꯗꯨꯝ ꯇꯧꯕ, ꯊꯤꯡꯕꯒꯤ ꯃꯍꯨꯠꯇ ꯇꯧꯕ, ꯁꯤꯒꯨꯝꯕꯒꯤ ꯆꯠꯅꯕꯤꯁꯤꯁꯨ ꯑꯩꯈꯣꯏ ꯎꯗꯕ ꯅꯠꯇꯦꯕ꯫ ꯑꯗ ꯑꯁꯤꯒꯨꯝꯕ ꯃꯌꯥꯝꯁꯤꯗꯒꯤ ꯂꯒꯥꯎꯁꯦ ꯑꯩꯈꯣꯏ ꯃꯨꯊꯠꯁꯦ ꯍꯥꯏꯕ ꯂꯩꯔꯒꯗꯤ ꯀꯩꯗꯧꯒꯦ ꯍꯥꯏꯕ ꯃꯇꯝꯗ, ꯑꯩꯈꯣꯏ ꯃꯅꯤꯄꯨꯔꯗ ꯂꯩꯔꯤꯕ ꯑꯣꯔꯒꯅꯥꯏꯖꯦꯁꯟ ꯇꯧꯖꯔꯤꯕ ꯀ꯭ꯂꯕ, ꯃꯩꯔꯥ ꯄꯥꯏꯕꯤ ꯑꯣꯏꯒꯦꯔꯥ, ꯂꯩꯔꯤꯕꯁꯤꯡꯁꯤꯁꯨ ꯃꯁꯥꯅ ꯆꯣꯡꯊꯣꯛꯑꯒ ꯍꯧꯖꯤꯛꯇꯤ ꯃꯅꯤꯄꯨꯔ ꯄꯨꯝꯕꯁꯤ ꯑꯩꯈꯣꯏ ꯊꯤꯡꯃꯤꯟꯅꯕꯒꯤ ꯃꯊꯧ ꯇꯥꯔꯦꯕ꯫ ꯃꯔꯝꯗꯤ ꯑꯩꯈꯣꯏ ꯃꯅꯤꯄꯨꯔꯁꯤ ꯌꯥꯝꯅ ꯏꯀꯣꯅꯣꯃꯤ ꯌꯥꯝ ꯊꯤꯅ ꯁꯣꯛꯑꯕ ꯃꯇꯝꯅꯤ, ꯑꯩꯈꯣꯏꯒꯤ ꯐꯥꯏꯅꯥꯟꯁꯤꯌꯦꯜ ꯌꯥꯝ ꯊꯤꯅ ꯐꯤꯕꯝ ꯀꯥꯏꯔꯕ ꯃꯇꯝꯅꯤ꯫ ꯁꯤꯒꯤ ꯃꯇꯝꯁꯤꯗꯗꯤ ꯑꯩꯈꯣꯏ ꯏꯁꯥꯅ ꯈꯪꯅ ꯆꯣꯡꯊꯣꯛ ꯆꯣꯡꯊꯣꯛꯇꯅ ꯑꯩꯈꯣꯏ ꯚꯣꯂꯟꯇꯔꯤꯂꯤ ꯑꯩꯈꯣꯏ ꯊꯕꯛ ꯇꯧꯃꯤꯟꯅꯕ ꯃꯊꯧ ꯇꯥꯏꯌꯦꯕ꯫ ꯁꯤꯗꯩꯁꯤꯗ ꯑꯩꯈꯣꯏ ꯂꯣꯠꯁꯤꯟꯗꯅ ꯂꯩꯗꯅ, ꯑꯗꯨ ꯀꯔꯤꯒꯤꯁꯨ ꯀꯤꯒꯗꯣꯏꯅꯣ? ꯑꯩꯈꯣꯏꯅ ꯍꯥꯏꯕ ꯑꯃ ꯂꯩꯌꯦꯕ, ꯑꯩꯈꯣꯏꯒꯤ ꯃꯩꯔꯥ ꯄꯥꯏꯕꯤ ꯑꯣꯏꯕ ꯌꯥꯏ, ꯑꯩꯈꯣꯏꯒꯤ ꯀ꯭ꯂꯕ ꯑꯣꯏꯕ ꯌꯥꯏ, ꯈꯤꯇꯪ ꯑꯩꯈꯣꯏꯒꯤ ꯂꯩꯀꯥꯏꯗ ꯍꯦꯟꯅ ꯑꯦꯛꯇꯤꯚ ꯑꯣꯏꯅ ꯂꯩꯇꯕ ꯀ꯭ꯂꯕ ꯑꯣꯔꯒꯅꯥꯏꯖꯦꯁꯟꯁꯨ ꯑꯗꯨꯝ ꯂꯩꯌꯦꯕ꯫ ꯂꯩꯔꯤꯕꯁꯤꯡꯁꯤꯗ ꯑꯩꯈꯣꯏꯅ ꯍꯥꯏꯖꯔꯤꯁꯤ, ꯅꯣꯏꯒꯤ ꯃꯥꯏꯀꯩꯗꯒꯤ ꯅꯣꯏ ꯃꯩꯔꯥ ꯄꯥꯏꯕꯤ ꯑꯅꯤ ꯑꯍꯨꯝ ꯈꯛꯀ ꯊꯣꯛꯑꯒ, ꯃꯤ ꯌꯥꯝꯅꯤꯡ ꯌꯥꯝꯖꯁꯅꯨ, ꯀ꯭ꯂꯕꯀꯤ ꯚꯣꯂꯟꯇꯤꯌꯔ ꯑꯃꯅꯤ ꯊꯣꯛꯑꯒ ꯂꯒꯥꯎꯗꯤ ꯍꯧꯖꯤꯛ ꯈꯨꯗꯛꯇ ꯂꯣꯏꯁꯤꯟꯒꯗꯕꯅꯤ ꯍꯥꯏꯅ ꯅꯣꯏꯒꯤ ꯁ꯭ꯇꯔꯦꯡꯁꯦ ꯇꯧꯔꯒ ꯃꯣꯏꯒꯤ ꯂꯒꯥꯎ ꯃꯔꯨꯅꯆꯤꯡꯕ ꯑꯃꯅꯆꯤꯡꯕꯁꯤꯡꯗꯣ ꯅꯣꯏ ꯁꯦꯒꯥꯏꯕ ꯉꯝꯕꯒꯤ ꯁꯛꯇꯤꯗ ꯆꯣꯡꯁꯤꯜꯂꯒ ꯊꯧꯅꯥ ꯐꯕ ꯑꯃ ꯆꯪꯉꯤ꯫ ꯃꯗꯨꯒꯤ ꯃꯇꯝꯗ ꯅꯣꯏꯒꯤ ꯅꯇꯨ ꯅꯥꯝꯃꯗ ꯁꯣꯛꯂꯛꯄ ꯃꯇꯝꯗ, ꯃꯇꯝꯗꯨ ꯑꯩꯈꯣꯏ ꯊꯦꯡꯅꯒꯦ, ꯄꯨꯂꯤꯁꯇ ꯀꯧꯕꯅꯤ ꯈꯪꯗꯦ, ꯑꯃꯅꯤ ꯈꯪꯗꯦ, ꯑꯩꯈꯣꯏꯅ ꯏꯆꯨꯝ ꯆꯨꯝꯒꯅꯦꯕ ꯍꯥꯏꯔꯤꯕ ꯄꯣꯠꯇꯣ꯫ ꯁꯤꯅ ꯃꯔꯝ ꯑꯣꯏꯔꯀꯥꯟꯗ ꯑꯩꯈꯣꯏꯅ ꯂꯣ ꯈꯨꯠꯇ ꯄꯥꯏꯔꯒ ꯑꯩꯈꯣꯏꯅ ꯃꯤꯁꯤꯡꯗꯨ ꯐꯨꯒꯅꯤ, ꯆꯩꯒꯅꯤ ꯍꯥꯏꯕꯒꯤ ꯋꯥꯐꯝꯗꯤ ꯂꯩꯇꯦ꯫ ꯑꯗꯨꯅ ꯃꯔꯝ ꯑꯣꯏꯔꯀꯥꯟꯗ ꯍꯥꯏꯔꯤꯕ ꯄꯣꯠꯁꯤ ꯇꯧꯅꯅꯕꯒꯤꯗꯃꯛꯇ ꯑꯩꯈꯣꯏ ꯄꯨꯂꯤꯁꯀꯤ ꯃꯇꯦꯡꯗꯤ ꯑꯩꯈꯣꯏ ꯑꯌꯥꯝꯕ ꯃꯇꯝꯗ ꯂꯧꯔ ꯂꯧꯔꯒ ꯊꯕꯛꯁꯦ ꯇꯧꯃꯤꯟꯅꯔꯤ ꯍꯥꯏꯕꯗꯨꯅꯤ ꯑꯩꯅ ꯊꯝꯖꯅꯤꯡꯉꯤꯁꯦ꯫ ꯑꯣꯀꯦ, ꯑꯗꯨꯒ ꯑꯣꯖꯥ, ꯑꯩꯈꯣꯏꯒꯤ ꯂꯒꯥꯎ ꯈꯥꯎꯕꯁꯤ ꯃꯃꯥꯡ ꯃꯃꯥꯡ ꯆꯍꯤ ꯀꯌꯥꯗꯒꯤ ꯊꯥꯏꯅꯒꯤ ꯏꯄꯥ ꯏꯄꯨ ꯍꯥꯛꯇꯛꯇꯒꯤ ꯑꯗꯨꯝ ꯇꯧꯔ ꯂꯥꯛꯄꯒꯤ ꯑꯗꯨꯒꯤ ꯑꯆꯧꯕ ꯃꯃꯤ ꯑꯃꯈꯛꯇꯤ ꯂꯩ꯫ ꯑꯗꯨꯅ ꯉꯁꯤ ꯐꯥꯎꯕ ꯑꯗꯨꯃꯛ ꯆꯠꯊꯔ ꯂꯩꯕ ꯑꯗꯨ ꯃꯁꯤ ꯑꯩꯈꯣꯏꯒꯤ ꯃꯅꯤꯄꯨꯔꯒꯤ ꯑꯩꯈꯣꯏ ꯐꯦꯁꯇꯤꯚꯦꯜꯒꯤ ꯇ꯭ꯔꯦꯗꯤꯁꯟ ꯑꯃ ꯑꯣꯏꯅ ꯑꯗꯨꯝ ꯍꯧꯖꯤꯛ ꯌꯥꯎꯔꯒ ꯂꯩꯕꯁꯦ ꯁ꯭ꯋꯥꯏ ꯋꯥꯏꯁꯤꯗꯤ ꯀꯃꯥꯏꯅ ꯊꯝꯕꯤꯅꯤꯡꯉꯤ? ꯃꯁꯤ ꯇ꯭ꯔꯦꯗꯤꯁꯟꯁꯤ ꯇꯁꯦꯡꯅ ꯀꯔꯤꯅꯣ ꯍꯥꯏꯔꯀꯥꯟꯗ ꯑꯩꯈꯣꯏꯒꯤ ꯃꯇꯝꯗꯨꯗ ꯃꯅꯤꯄꯨꯔꯁꯤ ꯑꯩꯈꯣꯏ ꯅꯤꯉꯣꯜ ꯆꯥꯛꯀꯧꯕ ꯍꯥꯏꯕꯁꯤ ꯍꯤꯌꯥꯡꯒꯩꯒꯤ ꯅꯤꯅꯤ ꯄꯥꯟꯕ ꯃꯇꯝꯁꯤꯗ ꯑꯩꯈꯣꯏ ꯅꯤꯉꯣꯜ ꯆꯥꯛꯀꯧꯕꯅꯤ꯫ ꯍꯥꯏꯔꯤꯕ ꯅꯤꯉꯣꯜ ꯆꯥꯛꯀꯧꯕꯁꯤꯒꯤ ꯃꯥꯡꯑꯣꯏꯅꯅ ꯑꯩꯈꯣꯏ ꯗꯤꯄꯥꯕꯂꯤ ꯍꯥꯏꯅ ꯍꯤꯟꯗꯨꯒꯤ ꯑꯣꯏꯕ ꯁꯤꯒꯤ ꯃꯇꯝꯁꯤꯗ ꯑꯅꯤꯁꯤꯗ ꯂꯒꯥꯎꯁꯦ ꯈꯥꯎꯅꯔꯝꯃꯦ꯫ ꯅꯨꯡꯉꯥꯏꯕꯣꯏ ꯂꯥꯛꯄꯣꯏ ꯍꯥꯏꯔꯤꯕ ꯄꯣꯠꯁꯦ ꯑꯩꯈꯣꯏ ꯁꯝꯅ ꯍꯥꯏꯔꯀꯥꯟꯗ ꯑꯩꯈꯣꯏ ꯁꯤꯕ꯭ꯔꯥꯇꯤꯒꯤ ꯃꯇꯝꯗ ꯑꯩꯈꯣꯏ ꯏꯃꯨꯡ ꯃꯅꯨꯡꯗ ꯂꯩꯕ ꯑꯉꯥꯡꯐꯥꯎ ꯄꯨꯊꯣꯛꯑꯒ ꯒꯟꯖꯥ ꯄꯤꯊꯛꯄꯒꯤ ꯊꯕꯛ ꯑꯃ ꯆꯠꯊꯩꯗꯅ, ꯑꯩꯈꯣꯏ ꯃꯅꯤꯄꯨꯔꯁꯤꯗꯗꯤ ꯑꯗꯨꯒꯤ ꯒꯟꯖꯥ ꯊꯛꯀꯗꯕꯅꯤ ꯁꯤꯕ꯭ꯔꯥꯇꯤ ꯅꯨꯃꯤꯠꯇ ꯍꯥꯏꯕꯒꯤ ꯋꯥꯈꯜꯂꯣꯟꯗꯒ ꯂꯩꯕ ꯃꯥꯟꯕꯒꯤ ꯃꯑꯣꯡꯗ ꯗꯤꯄꯥꯕꯂꯤꯒꯤ ꯃꯇꯝꯁꯤꯗ ꯑꯩꯈꯣꯏꯒꯤ ꯅꯨꯡꯉꯥꯏꯅ ꯏꯃꯨꯡ ꯃꯅꯨꯡꯁꯦ ꯃꯃꯥ ꯃꯄꯥ ꯑꯣꯏꯕꯁꯤꯡ ꯆꯤꯀꯣꯟ ꯂꯥꯎꯀꯣꯜꯂꯒ ꯂꯩꯔꯒ ꯏꯪꯅ ꯆꯤꯛꯅ ꯂꯩꯒꯗꯧꯕ ꯃꯇꯝꯗꯨꯗ ꯂꯒꯥꯎ ꯈꯥꯎꯕꯒꯤ ꯊꯕꯛꯁꯦ ꯃꯇꯝꯗꯨꯗ ꯅꯤꯉꯣꯜ ꯆꯥꯛꯀꯧꯕ ꯅꯨꯃꯤꯠꯁꯤꯒ ꯗꯤꯄꯥꯕꯂꯤꯒꯤ ꯅꯨꯃꯤꯠꯁꯤꯒ ꯅꯤꯉꯣꯜ ꯆꯥꯛꯀꯧꯕ ꯑꯅꯤꯁꯤꯗꯩꯗ ꯂꯒꯥꯎ ꯈꯥꯎꯅꯔꯝꯃꯦ꯫ ꯍꯧꯖꯤꯛꯅ ꯀꯔꯤ ꯇꯧꯔꯒꯦꯗ, ꯑꯗꯨ ꯐꯥꯎꯕ ꯑꯩꯈꯣꯏ ꯐꯠꯇꯦꯅ ꯑꯩꯈꯣꯏ ꯃꯇꯝꯗꯨꯗ ꯂꯩꯅꯕꯅꯤꯅ ꯆꯣꯡꯊꯣꯛꯑꯒ ꯀꯩꯁꯨ ꯌꯥꯝ ꯍꯦꯟꯅ ꯅꯨꯃꯤꯠ ꯅꯤꯅꯤꯗꯨꯈꯛ ꯑꯣꯏꯖꯕꯅꯤꯅ ꯍꯥꯏꯔꯒ ꯆꯣꯡꯁꯤꯜꯂꯒ ꯑꯗꯨꯗꯩꯗꯨꯗ ꯊꯤꯡꯕꯒꯤ ꯆꯠꯅꯕꯤꯁꯦ ꯂꯩꯔꯝꯗꯦꯕ ꯃꯇꯝꯗꯨꯗ꯫ ꯍꯧꯖꯤꯛꯅ ꯀꯔꯤ ꯇꯧꯔꯒꯦ ꯍꯥꯏꯕ ꯃꯇꯝꯗ ꯍꯥꯏꯔꯤꯕ ꯑꯩꯈꯣꯏꯒꯤ ꯑꯣꯛꯇꯣꯕꯔꯒꯤ ꯊꯥꯁꯦ ꯌꯧꯁꯤꯜꯂꯛꯄ ꯍꯧꯔꯛꯄ ꯃꯇꯝꯗ ꯂꯒꯥꯎ ꯇꯧꯒꯗꯕꯅꯤ ꯍꯥꯏꯕꯒꯤ ꯋꯥꯈꯜꯂꯣꯟꯗ ꯃꯌꯥꯝꯁꯦ ꯂꯒꯥꯎꯁꯦ ꯂꯣꯏꯅ ꯄꯥꯛꯇꯛꯅꯅ ꯍꯧꯔꯛꯄꯅꯦꯕ꯫ ꯁꯤꯒꯤ ꯄꯣꯠꯁꯤ ꯃꯃꯥꯡꯗ ꯐꯦꯁꯇꯤꯚꯦꯜꯗꯨꯒ ꯃꯔꯤ ꯂꯩꯅꯅ ꯇꯧꯕ ꯊꯕꯛꯅꯦ ꯍꯥꯏꯅ ꯂꯧꯕꯁꯨ ꯌꯥꯔꯣꯏ, ꯑꯃ ꯇꯧꯕꯁꯨ ꯌꯥꯔꯣꯏ꯫ ꯃꯔꯝꯗꯤ ꯀꯔꯤꯒꯤꯅꯣ ꯍꯥꯏꯗ ꯂꯩꯀꯥꯏ ꯂꯩꯀꯥꯏꯒꯤ ꯃꯔꯛꯇ ꯖ꯭ꯋꯥꯔ ꯄꯥꯝꯖꯕ, ꯉꯥꯎꯁꯟꯅꯕ, ꯑꯗꯒꯤ ꯍꯥꯏꯔꯤꯕꯁꯤꯗ ꯏꯟꯇꯔꯦꯁ ꯌꯥꯎꯕ ꯑꯗꯨꯒꯨꯝꯕ ꯃꯤꯑꯣꯏ ꯈꯔ ꯈꯛꯇꯅ ꯇꯧꯔꯒ ꯍꯧꯅꯔꯛꯑꯀꯥꯟꯗ ꯃꯇꯝꯗꯨꯗ ꯁꯨꯝ ꯆꯠꯈꯤꯕ ꯄꯣꯠ ꯑꯃꯈꯛꯅꯦꯕ꯫ ꯑꯗꯣ ꯍꯧꯖꯤꯛꯇꯤ, ꯍꯧꯖꯤꯛꯀꯤ ꯃꯇꯝꯁꯤꯗꯩꯗ ꯑꯩꯈꯣꯏꯅ ꯈꯟꯒꯗꯣꯏꯁꯤꯗꯤ ꯃꯇꯝꯗꯨꯗ ꯑꯗꯨꯃꯥꯏꯅ ꯇꯧꯕ ꯑꯣꯏꯔꯒꯁꯨ ꯍꯧꯖꯤꯛ ꯑꯩꯈꯣꯏꯁꯤ ꯑꯩꯅ ꯍꯦꯛ ꯄꯣꯛꯆꯔꯤꯕ ꯏꯆꯥꯗꯣ ꯑꯩ ꯑꯊꯦꯡꯕꯐꯥꯎ ꯂꯒꯥꯎ ꯈꯥꯎꯐꯝꯗ ꯂꯒꯥꯎ ꯈꯥꯎꯍꯜꯂꯒ ꯂꯩꯕꯗꯨꯗꯤ ꯑꯩꯒꯤ ꯏꯆꯥꯁꯤꯅ ꯑꯗꯨꯝꯕ ꯂꯝꯕꯤꯗ ꯆꯠꯄ ꯃꯇꯝꯗ ꯑꯩꯒꯤ ꯔꯤꯄ꯭ꯌꯨꯇꯦꯁꯟꯁꯤ ꯀꯔꯤ ꯑꯣꯏꯗꯣꯏꯅꯣꯕ? ꯑꯁꯤ ꯈꯟꯕ ꯃꯇꯝ ꯑꯣꯏꯔꯦ꯫ ꯃꯃꯥ ꯃꯄꯥ ꯑꯣꯏꯕꯁꯤꯡꯁꯤꯅ ꯃꯥꯒꯤ ꯃꯆꯥ ꯃꯁꯨ ꯐꯥꯖꯤꯟꯕ ꯃꯇꯝ ꯑꯣꯏ, ꯑꯗꯒꯤ ꯃꯥꯒꯤ ꯅꯨꯄꯤ ꯑꯉꯥꯡ ꯐꯥꯖꯤꯟꯕ ꯃꯇꯝ ꯑꯣꯏ꯫ ꯃꯔꯨꯑꯣꯏꯅ ꯅꯨꯄꯤ ꯑꯉꯥꯡꯁꯤꯁꯨ ꯌꯥꯝ ꯆꯣꯡꯁꯤꯟ ꯆꯣꯡꯁꯤꯟꯗꯨꯅ ꯂꯒꯥꯎ ꯊꯥꯅꯤꯡꯕꯒꯤ ꯋꯥꯈꯜ ꯂꯩꯌꯦꯕ꯫ ꯁꯤꯒꯨꯝꯕ ꯄꯣꯠꯁꯤꯡꯁꯦ ꯂꯩꯕꯥꯛꯀꯤ ꯑꯣꯏꯅ, ꯑꯗꯨꯅꯅꯦ ꯑꯩꯅ ꯍꯦꯛ ꯍꯥꯏꯖꯩꯁꯦ, ꯃꯩꯇꯩꯁꯤꯡꯁꯤꯒꯤ ꯇꯨꯡꯒꯤ ꯂꯝꯕꯤꯁꯦ ꯀꯔꯤ ꯑꯣꯏꯒꯗꯒꯦ ꯍꯥꯏꯁꯦ ꯑꯩꯈꯣꯏ ꯃꯁꯤꯒꯤ ꯃꯇꯥꯡꯁꯨ ꯑꯩꯈꯣꯏ ꯅꯩꯅꯕ ꯃꯊꯧ ꯇꯥꯏꯌꯦꯕ꯫ ꯃꯔꯝꯗꯤ ꯀꯔꯤꯒꯤꯅꯣ, ꯃꯩꯇꯩꯁꯤꯡꯁꯦ ꯏꯆ ꯑꯦꯟ ꯑꯦꯕ꯭ꯔꯤ ꯃꯤꯒꯤ ꯑꯦꯅꯤ ꯀꯝꯃꯨꯅꯤꯇꯤ ꯑꯃꯒꯤ ꯑꯣꯏꯔꯁꯨ, ꯑꯦꯅꯤ ꯄꯣꯠ ꯑꯃ ꯑꯣꯏꯔꯁꯨ, ꯏꯌꯥꯎꯗ ꯌꯥꯎꯁꯟꯕ, ꯁꯤꯡꯖꯨ ꯃꯌꯥꯝꯗ ꯌꯥꯎꯁꯟꯕ, ꯌꯥꯎꯁꯜꯂꯀꯥꯟꯗ ꯑꯩꯈꯣꯏ ꯑꯐꯕ ꯃꯥꯏꯀꯩꯗꯗꯤ ꯆꯠꯇꯕ ꯍꯥꯏꯇꯥꯔꯦ, ꯐꯠꯇꯕ ꯃꯥꯏꯀꯩ, ꯑꯣꯟꯅ ꯇꯩꯅꯕ ꯄꯣꯠꯁꯤꯗꯗꯤ ꯑꯗꯨꯝ ꯏꯌꯥꯎꯗ ꯌꯥꯎꯁꯟꯕ ꯍꯥꯏꯇꯥꯔꯦ꯫ ꯁꯤꯒꯤ ꯆꯠꯅꯕꯤꯁꯦ ꯃꯩꯇꯩꯁꯤꯡꯁꯦ ꯁꯤꯗꯩꯁꯤꯗ ꯋꯥꯈꯜꯁꯤꯡꯁꯦ ꯚꯥꯞ ꯇꯥꯍꯟꯕ ꯑꯃ ꯆꯪꯉꯦꯕ꯫ ꯑꯩꯈꯣꯏꯒꯤ ꯏꯆꯤꯜ ꯏꯅꯥꯎꯁꯤꯡ ꯂꯩꯔꯤꯕꯁꯤꯡ, ꯂꯩꯀꯥꯏꯗ ꯂꯩꯔꯤꯕꯁꯤꯡ ꯑꯩꯈꯣꯏ ꯑꯦꯋꯥꯔꯅꯦꯁ ꯄꯤꯕ ꯑꯃ ꯆꯪꯉꯤ꯫ ꯁꯤꯒꯨꯝꯕ ꯇꯧꯍꯩꯗꯕ ꯊꯕꯛꯁꯦ ꯇꯧꯔꯣꯏꯗꯕꯅꯤ ꯍꯥꯏꯕꯅꯆꯤꯡꯕ ꯁꯤꯒꯨꯝꯕ ꯃꯇꯥꯡꯁꯤꯗ ꯑꯩꯈꯣꯏ ꯐꯖꯅ ꯃꯌꯥꯝꯗ ꯂꯩꯀꯥꯏ ꯂꯩꯀꯥꯏꯗ ꯆꯠꯂꯒ ꯑꯦꯋꯥꯔꯅꯦꯁ ꯄꯤꯕ ꯑꯃ ꯆꯪꯉꯦꯕ꯫ ꯃꯁꯤ ꯃꯅꯤꯄꯨꯔ ꯄꯨꯝꯕ ꯄꯥꯛꯇꯛꯅꯅ ꯄꯤꯔꯛꯑꯒꯗꯤ ꯅꯣꯡꯃꯗꯤ ꯁꯣꯏꯗꯅ ꯑꯣꯔꯒꯅꯥꯏꯖꯦꯁꯟꯁꯤꯡꯁꯤꯅ ꯑꯦꯛꯇꯤꯚ ꯑꯣꯏꯅ ꯊꯕꯛ ꯇꯧꯔꯛꯄ ꯃꯇꯝꯗꯗꯤ ꯁꯤꯒꯤ ꯊꯕꯛꯁꯦ ꯃꯅꯤꯄꯨꯔꯗꯒꯤ ꯃꯨꯠꯈꯤꯕꯁꯨ ꯌꯥꯅ ꯂꯩ꯫ ꯑꯗꯨꯒ ꯃꯁꯤꯒꯤ ꯄꯣꯠꯁꯤꯗ ꯃꯌꯥꯝꯅ ꯄꯥꯡꯒꯜ ꯊꯧꯅꯥ ꯌꯥꯎꯅ ꯇꯧꯗ ꯇꯥꯔꯒꯗꯤ ꯃꯁꯤꯗꯒꯤ ꯍꯦꯟꯒꯠꯂꯛꯇꯅ ꯃꯅꯤꯄꯨꯔꯁꯦ ꯄꯨꯔꯥ ꯑꯃꯥꯡꯕ ꯑꯗꯨꯒꯨꯝꯕ ꯂꯩꯕꯥꯛ ꯑꯃ ꯑꯣꯏꯔꯣꯏ ꯍꯥꯏꯅꯤꯡꯉꯥꯏꯁꯨ ꯂꯩꯇꯦꯕ꯫ ꯑꯣꯀꯦ, ꯑꯩ ꯑꯣꯖꯥ ꯄ꯭ꯔꯦꯃꯥꯅꯟꯗ, ꯑꯗꯨꯅ ꯃꯔꯨꯑꯣꯏꯅ ꯃꯁꯤꯒꯤ ꯑꯩꯈꯣꯏ ꯂꯣꯒꯤ ꯃꯤꯠꯌꯦꯡꯗ ꯌꯦꯡꯕ ꯃꯇꯝꯗꯁꯨ ꯑꯩꯈꯣꯏꯒꯤ ꯃꯅꯤꯄꯨꯔ ꯒꯦꯝꯕ꯭ꯂꯤꯡ ꯑꯦꯛ 1992ꯅ ꯃꯁꯤ ꯏꯂꯤꯒꯦꯜ ꯑꯣꯏ ꯍꯥꯏꯕꯒꯤ ꯋꯥꯐꯝꯁꯨ ꯂꯩꯈ꯭ꯔꯦ꯫ ꯑꯗꯨꯒ ꯁ꯭ꯋꯥꯏꯋꯥꯏꯁꯤꯗ ꯑꯩꯈꯣꯏꯒꯤ ꯏꯂꯤꯒꯦꯜ ꯑꯣꯏꯕ ꯑꯗꯨꯝꯕ ꯑꯦꯛꯇꯤꯚꯤꯇꯤ ꯑꯃ ꯄꯔꯐꯣꯔꯝ ꯇꯧꯕ ꯇꯥꯔꯒꯗꯤ ꯄꯦꯅꯥꯜꯇꯤ ꯍꯥꯏꯕ ꯋꯥꯐꯝꯁꯨ ꯂꯩꯔꯦ꯫ ꯑꯗꯨꯒ ꯁꯤꯒꯤ ꯃꯊꯛꯁꯤꯗ ꯑꯩꯈꯣꯏꯅ ꯃꯔꯨꯑꯣꯏꯅ ꯌꯦꯡꯕ ꯌꯥꯕꯁꯦ ꯑꯩꯈꯣꯏꯒꯤ ꯄꯨꯂꯤꯁ ꯑꯦꯟꯐꯣꯔꯁꯃꯦꯟꯁꯤꯅꯤ ꯃꯦꯟ ꯑꯣꯏꯅ ꯍꯥꯏꯔꯤꯕ ꯑꯩꯈꯣꯏꯒꯤ ꯏꯂꯤꯒꯦꯜꯅꯤ ꯍꯥꯏꯕ ꯇꯥꯔꯒꯗꯤ꯫ ꯑꯗꯨꯅ ꯄꯨꯂꯤꯁ ꯑꯦꯟꯐꯣꯔꯁꯃꯦꯟꯁꯨ ꯍꯟꯗꯛꯀꯤ ꯆꯍꯤꯁꯤꯒꯤ ꯑꯣꯏꯅꯗꯤ ꯌꯥꯝ ꯀꯥ ꯍꯦꯟꯅ ꯁꯣꯟꯅ ꯎꯕꯒꯤ ꯋꯥꯐꯝꯁꯨ ꯑꯗꯨꯃꯛ ꯂꯩꯔꯤ꯫ ꯃꯔꯝꯗꯤ ꯍꯧꯖꯤꯛ ꯁꯣꯁꯤꯌꯦꯜ ꯃꯦꯗꯤꯌꯥ ꯑꯃꯗꯤ ꯇꯣꯉꯥꯟ ꯇꯣꯉꯥꯟꯕ ꯂꯩꯀꯥꯏ ꯂꯩꯀꯥꯏꯗ ꯍꯧꯖꯤꯛ ꯎꯔꯤꯕ ꯃꯌꯥꯝꯁꯤ ꯂꯒꯥꯎꯁꯤ ꯄꯥꯛꯇꯛꯅꯅ ꯈꯥꯎꯅꯔꯛꯄꯁꯤꯅ ꯃꯔꯝ ꯑꯣꯏꯔꯒ ꯍꯧꯖꯤꯛ ꯑꯆꯧꯕ ꯁꯣꯁꯤꯌꯦꯜ ꯏꯁꯨꯁ ꯑꯃꯈꯛꯁꯨ ꯑꯣꯏꯅꯕꯒꯤ ꯑꯆꯧꯕ ꯃꯔꯝ ꯑꯃ ꯑꯣꯏꯍꯜꯂꯦ꯫ ꯑꯗꯨꯅ ꯁ꯭ꯋꯥꯏꯗ ꯑꯣꯚꯔꯑꯣꯜ ꯑꯩꯈꯣꯏꯒꯤ ꯐꯦꯁꯇꯤꯚꯦꯜ ꯇ꯭ꯔꯦꯗꯤꯁꯟ ꯑꯃ ꯑꯩꯈꯣꯏꯅ ꯂꯥꯛꯄ ꯃꯇꯝꯗ ꯂꯒꯥꯎꯁꯦ ꯄꯥꯔꯠ ꯑꯃ ꯑꯣꯏꯁꯜꯂꯛꯄ ꯁ꯭ꯋꯥꯏꯋꯥꯏꯁꯤ ꯀꯃꯥꯏꯅ ꯂꯤꯒꯦꯜꯂꯤ, ꯑꯗꯨꯒ ꯍꯧꯖꯤꯛ ꯁꯣꯁꯤꯌꯦꯜ ꯏꯁꯨꯁ, ꯉꯁꯥꯏꯒꯤ ꯑꯩꯈꯣꯏꯒꯤ ꯄꯨꯂꯤꯁꯀꯤ ꯑꯣꯏꯕ ꯃꯈꯣꯏꯒꯤ ꯇꯧꯐꯝ ꯊꯣꯛꯄ ꯊꯕꯛꯁꯤꯡ ꯑꯣꯚꯔꯑꯣꯜ ꯀꯃꯥꯏꯅ ꯌꯦꯡꯕ ꯌꯥꯏ? ꯁꯤ ꯑꯍꯥꯟꯕꯗ ꯍꯧꯖꯤꯛꯀꯤ ꯁꯣꯁꯤꯌꯦꯜ ꯄꯔꯁꯄꯦꯛꯇꯤꯞꯇꯣ ꯍꯥꯏꯖꯒꯦꯀꯣ, ꯑꯗꯨꯒ ꯂꯤꯒꯦꯜꯗꯣ ꯑꯃꯨꯛ ꯂꯥꯛꯆꯒꯦ꯫ ꯂꯣ ꯌꯥꯝ ꯂꯩꯔꯕꯅꯤꯗ, ꯐꯥꯕ ꯄꯨꯟꯕ ꯇꯧꯗꯕꯒꯤ ꯋꯥꯔꯤꯅꯤꯗ꯫ ꯑꯅꯧꯕ ꯂꯣꯗꯨꯁꯨ ꯂꯩꯔꯦ꯫ 1992ꯒꯤꯗꯨꯗꯤ ꯀꯩꯁꯨꯕꯨ ꯌꯥꯎꯗꯦ꯫ ꯂꯣꯇꯔꯤꯒ ꯑꯗꯒꯤꯗꯤ ꯒꯦꯝꯕꯤꯡ ꯍꯥꯎꯁꯀ ꯑꯗꯥꯏꯗꯨꯗ ꯆꯠꯅꯕꯅꯤ꯫ ꯑꯗ ꯑꯩꯅ ꯑꯍꯥꯟꯕꯗ ꯍꯥꯏꯅꯤꯡꯉꯤꯁꯤꯅ, ꯁꯤꯒꯤ ꯂꯒꯥꯎ ꯈꯥꯎꯕ ꯈꯣꯠꯄꯁꯤ ꯃꯃꯥꯡꯉꯩꯗꯗꯤ ꯂꯣꯟꯅ ꯂꯣꯟꯅ ꯈꯥꯎꯔꯝꯃꯤ꯫ ꯑꯩꯈꯣꯏꯅ ꯁ꯭ꯀꯨꯜ ꯆꯠꯂꯤꯉꯩ, ꯀꯣꯂꯦꯖ ꯇꯝꯃꯤꯉꯩ ꯑꯗꯨꯝ ꯇꯧꯋꯦꯕ꯫ ꯇꯧꯕꯗꯤ ꯌꯥꯝ ꯂꯣꯟ ꯂꯣꯟꯅ ꯈꯥꯎꯏ꯫ ꯑꯗꯨꯒ ꯃꯗꯨ ꯌꯥꯝꯅ ꯂꯒꯥꯎ ꯈꯥꯎꯗꯧꯕ ꯃꯤꯁꯤ ꯂꯩꯀꯥꯏꯗ ꯌꯥꯝꯗꯦ, ꯑꯃꯅꯤꯗꯪꯅ ꯇꯧꯋꯦꯕꯀꯣ, ꯌꯥꯝꯅ ꯇꯧꯏ꯫ ꯑꯗꯨꯒ ꯌꯥꯝ ꯂꯣꯟꯅ ꯄꯨꯂꯤꯁ ꯂꯥꯛꯄꯗ ꯆꯦꯜꯂꯤ, ꯃꯔꯨ ꯍꯨꯟꯗꯣꯛꯑꯝꯃꯤ, ꯄꯨꯂꯤꯁꯅ ꯐꯥꯏ, ꯅꯠꯇ꯭ꯔꯒꯅ ꯄꯣꯠꯁꯤꯡꯗꯣ ꯃꯥꯡꯍꯜꯂꯤ, ꯇꯥꯍꯜꯂꯤ꯫ ꯑꯗꯨꯃꯥꯏꯅ ꯇꯧꯗꯅ ꯌꯥꯝ ꯀꯤꯅ ꯈꯥꯎꯔꯝꯃꯤ꯫ ꯍꯧꯖꯤꯛꯅ ꯑꯩꯈꯣꯏꯅ ꯎꯔꯤꯁꯤ ꯀꯔꯤ ꯁꯤꯟꯅꯣ ꯍꯥꯏꯔꯀꯥꯟꯗ, ꯂꯝꯕꯤ ꯑꯆꯧꯕꯗꯤ ꯇꯧꯗꯦ, ꯅꯦꯁꯅꯦꯜ ꯍꯥꯏꯋꯦ ꯀꯩꯒꯨꯝꯕ ꯁ꯭ꯋꯥꯏꯗꯤ ꯇꯧꯗꯦ꯫ ꯑꯗꯨꯒ ꯂꯝꯕꯤ ꯈꯔ ꯄꯤꯛꯑꯒꯗꯤ ꯑꯩꯅ ꯏꯝꯄꯦꯛꯇꯤ ꯍꯜꯂꯛꯄ ꯑꯣꯏꯔꯝꯕ ꯌꯥꯏ꯫ ꯂꯝꯕꯤꯁꯤ, ꯌꯨꯅꯤꯚꯔꯁꯤꯇꯤꯒꯤ ꯂꯝꯕꯤ ꯅꯥꯀꯟ ꯑꯄꯤꯛꯄꯁꯤ ꯍꯜꯂꯛꯄꯗ, ꯂꯝꯕꯤ ꯃꯃꯤꯡꯗꯤ ꯄꯟꯅꯤꯡꯗ꯭ꯔꯦꯀꯣ, ꯑꯁꯤ ꯍꯜꯂꯛꯄ, ꯑꯗꯒꯤꯗꯤ ꯑꯁꯣꯝ ꯅꯥꯀꯟꯒꯤ ꯀ꯭ꯋꯥꯀꯩꯊꯦꯜꯒꯤ ꯁ꯭ꯋꯥꯏꯒꯤ ꯄꯔꯦꯡꯁꯤ ꯍꯜꯂꯛꯄꯗ ꯂꯝꯕꯤ ꯆꯠꯐꯝ ꯂꯩꯇꯕꯩ ꯋꯥꯅꯤ꯫ ꯌꯥꯝ ꯅꯨꯡꯉꯥꯏꯁꯦ, ꯂꯝꯕꯤꯁꯦ ꯒꯥꯔꯤ ꯊꯧꯐꯝ ꯂꯩꯇꯦꯕ꯫ ꯍꯥꯏꯗꯤ ꯅꯥꯀꯟ ꯅꯥꯀꯟꯁꯤꯗ ꯂꯒꯥꯎꯁꯨ ꯇꯧꯔꯒ, ꯑꯗꯨꯒ ꯒꯥꯔꯤꯁꯤꯡꯁꯨ ꯈꯥꯝꯃꯒꯁꯨ ꯇꯧꯔꯤꯅꯦ꯫ ꯍꯧꯖꯤꯛ ꯇꯧ ꯏꯆꯝ ꯆꯝꯅ ꯁꯨꯝ ꯂꯩꯀꯥꯏꯒꯤ ꯃꯤꯗꯨ ꯊꯣꯛꯂ ꯊꯥꯕ ꯅꯠꯇꯦ, ꯃꯁꯤ ꯊꯕꯛ ꯑꯃ ꯑꯣꯏꯅ ꯈꯥꯎꯔꯤ ꯃꯤꯗꯨꯁꯨ ꯌꯥꯝ ꯑꯣꯔꯒꯅꯥꯏꯁ ꯑꯣꯏꯅ ꯇꯧꯕ, ꯑꯗꯨꯒ ꯂꯥꯛꯏ ꯃꯤꯁꯨ ꯌꯥꯝ ꯑꯣꯔꯒꯅꯥꯏꯁ ꯑꯣꯏꯅ ꯇꯧꯔꯤꯕ꯫ ꯑꯗꯨꯒ ꯃꯁꯤꯗ ꯑꯩꯈꯣꯏꯅ ꯅꯨꯡꯉꯥꯏꯕ ꯍꯥꯏꯒꯗ꯭ꯔꯥ, ꯑꯩꯈꯣꯏꯗ ꯃꯁꯤꯒꯤ ꯒꯦꯝꯁꯤ, ꯃꯁꯤ ꯑꯦꯛꯁꯀ꯭ꯂꯨꯁꯤꯚꯂꯤ ꯐꯣꯔ ꯃꯦꯟꯒ ꯀꯔꯤꯝ ꯑꯣꯏꯗ꯭ꯔꯦ꯫ ꯃꯁꯤ ꯑꯩꯈꯣꯏꯒꯤ ꯑꯄꯨꯟꯕꯅ ꯄꯥꯡꯒꯜꯅꯦ ꯍꯥꯏꯗꯨꯅꯤ ꯇꯧꯔꯤꯁꯤ꯫ ꯅꯨꯄꯤ ꯃꯌꯥꯝꯁꯤ ꯁꯪꯒꯨ ꯂꯩ, ꯃꯁꯤꯗ ꯎꯔꯤꯁꯤꯕꯨꯀꯣ, ꯅꯨꯄꯥꯁꯨ ꯌꯥꯎꯏ, ꯑꯗꯩ ꯑꯦꯗꯣꯂꯦꯁꯦꯟꯁ ꯍꯥꯏꯗꯅ ꯑꯉꯥꯡ ꯏꯟꯈꯠꯂꯛꯏꯕ, ꯀ꯭ꯂꯥꯁ 8, 9ꯒ 10 ꯇꯝꯕ ꯁ꯭ꯋꯥꯏꯁꯨ ꯌꯥꯎꯏ, ꯑꯗꯒꯤ ꯑꯍꯟꯒꯁꯨ ꯌꯥꯎꯏ꯫ ꯃꯁꯤꯗꯤ ꯑꯩꯅ ꯈꯟꯕꯗ ꯌꯥꯝꯅ ꯂꯤꯡꯖꯦꯜ ꯃꯥꯟꯅꯕ, ꯑꯗꯨꯒ ꯌꯥꯝꯅ ꯀꯩ, irrespective of age group, irrespective of sex, irrespective of anything, ꯃꯁꯤ ꯆꯣꯝꯂꯞꯅ ꯑꯗꯨꯝ ꯇꯧꯕ ꯍꯥꯏꯇꯥꯔꯦ꯫ ꯑꯗꯨꯒ ꯂꯩꯀꯥꯏ ꯈꯔꯗꯗꯤ ꯌꯥꯝꯅ ꯃꯥꯒꯤ ꯃꯥꯒꯤ ꯉꯁꯥꯏ ꯀ꯭ꯂꯕꯀꯤ ꯖꯨꯔꯤꯗꯤꯛꯁꯟꯗ ꯂꯩꯕꯁꯤꯡꯗꯨꯅ ꯊꯤꯡꯕꯁꯨ ꯑꯩꯈꯣꯏ ꯊꯦꯡꯅꯩ꯫ ꯈꯨꯗꯝ ꯑꯣꯏꯅ ꯍꯥꯎꯕ ꯃꯔꯛ ꯆꯤꯡꯊꯥꯝ ꯂꯩꯀꯥꯏꯁꯤꯁꯨ ꯇꯧꯍꯟꯗꯦꯕ, ꯊꯤꯡꯉꯦꯕ꯫ ꯑꯗꯣ ꯍꯥꯎꯕ ꯃꯔꯛ ꯆꯤꯡꯊꯥꯝ ꯂꯩꯀꯥꯏꯁꯤ ꯀꯗꯥꯏꯐꯥꯎꯅꯣꯗꯤ ꯗꯦꯃꯥꯔꯀꯦꯁꯟ ꯇꯧꯗꯕꯅꯤꯅ ꯍꯦꯛ ꯍꯥꯏꯗꯣꯔꯛꯄꯒ ꯂꯧꯔꯣꯏ ꯂꯩꯀꯥꯏ ꯑꯗꯥꯏꯗꯒꯤ ꯍꯧꯔꯦ꯫ ꯑꯗꯨꯒ ꯀ꯭ꯋꯥꯀꯩꯊꯦꯜꯃꯨꯛ ꯇꯧꯗꯣꯏꯅꯦꯕꯀꯣ꯫ ꯑꯗꯨꯃꯥꯏꯅ ꯇꯧꯗꯅ ꯑꯗꯒꯤꯗꯤ ꯑꯗꯨꯝ ꯇꯧꯔꯦ꯫ ꯑꯗꯨꯅ ꯃꯁꯤ ꯌꯥꯝ ꯅꯨꯡꯉꯥꯏꯇꯦ꯫ ꯃꯁꯤ ꯑꯩꯈꯣꯏ ꯃꯥꯡꯅꯕ ꯃꯆꯥꯛ ꯑꯃꯅꯤ꯫ ꯒꯦꯝꯕꯤꯡꯅꯦꯕ꯫ ꯁꯤꯗ ꯍꯥꯏꯁꯤ, ꯂꯣꯅ ꯍꯥꯏꯁꯤꯗꯤ ꯄꯣꯠ ꯑꯅꯤ ꯈꯥꯏꯗꯣꯛꯏ꯫ ꯑꯃꯅ ꯁ꯭ꯀꯤꯜ ꯑꯣꯏꯕ, ꯑꯩꯈꯣꯏ ꯒꯦꯝ ꯑꯣꯐ ꯁ꯭ꯀꯤꯜ ꯀꯥꯏ ꯀꯧꯕ, ꯕꯨꯜꯒꯤ ꯀꯔꯤꯒꯤ, ꯑꯗꯨ ꯍꯣꯔꯁꯀꯤ ꯇꯧꯕ ꯈꯣꯠꯄ ꯁ꯭ꯀꯤꯜꯗꯤ ꯇꯧꯕ ꯌꯥꯏꯑꯕ꯫ ꯃꯤꯌꯔ ꯒꯦꯝ ꯑꯣꯐ ꯁ꯭ꯀꯤꯜꯁꯤꯗꯤ ꯇꯧꯕ ꯌꯥꯏ, ꯁꯨꯄ꯭ꯔꯤꯝ ꯀꯣꯔꯠꯅꯁꯨ ꯍꯥꯏꯔꯦ꯫ ꯑꯗꯣ ꯍꯧꯖꯤꯛꯀꯤꯁꯤꯅ ꯂꯒꯥꯎꯒꯨꯝꯕ ꯀꯩꯒꯨꯝꯕꯁꯤꯅ ꯑꯩꯈꯣꯏꯒꯤ ꯃꯤꯌꯔ ꯃꯁꯤ ꯆꯥꯟꯁꯅꯤ꯫ ꯈꯥꯎꯔꯒ ꯉꯁꯥꯏꯒꯤ, ꯑꯩꯈꯣꯏꯗꯃꯛꯇ ꯊꯥꯖꯗ꯭ꯔꯤ, ꯈꯥꯎꯔꯒ ꯆꯥꯟꯁꯅꯤꯗꯅꯀꯣ, ꯄ꯭ꯔꯣꯕꯦꯕꯤꯂꯤꯇꯤꯅꯤ, ꯑꯗꯨꯗꯤ ꯌꯥꯗꯕ꯫ ꯕꯦꯇꯤꯡ ꯁꯤ ꯌꯥꯗꯦ, ꯑꯗꯨꯅꯤ ꯊꯤꯡꯉꯤꯁꯦ꯫ ꯑꯗꯨꯅ ꯂꯣꯗꯨꯗꯤ, ꯑꯗꯩ ꯂꯣꯗ ꯅꯛꯁꯜꯂꯛꯑꯒ, ꯂꯣꯁꯤ ꯑꯩꯈꯣꯏ ꯃꯅꯤꯄꯨꯔꯒꯤ ꯂꯩꯔꯤꯁꯤ ꯌꯥꯝ ꯃꯔꯨ ꯑꯣꯏꯅ ꯀꯟꯁꯔꯟꯁꯤ ꯃꯅꯤꯄꯨꯔ ꯒꯦꯝꯕ꯭ꯂꯤꯡ ꯑꯦꯛ 1992 ꯂꯩꯔꯦ꯫ ꯁꯤꯗ ꯑꯌꯥꯝꯕꯅ ꯒꯦꯝꯕ꯭ꯂꯤꯡ ꯇꯧꯕ, ꯃꯔꯨ ꯑꯣꯏꯅ ꯒꯦꯝꯕ꯭ꯂꯤꯡ ꯍꯥꯎꯁꯀꯤꯅꯤ꯫ ꯒꯦꯝꯕ꯭ꯂꯤꯡ ꯍꯥꯎꯁ ꯍꯥꯏꯗꯤ ꯑꯩꯈꯣꯏꯒꯤ ꯌꯨꯝꯗꯨꯗ, ꯄ꯭ꯔꯤꯃꯥꯏꯁꯦꯁꯇꯨꯗ ꯁꯥꯟꯅꯍꯟꯕꯒꯤ ꯋꯥꯔꯤꯅꯤꯗ꯫ ꯑꯗꯨꯏꯗꯨ ꯂꯤꯒꯦꯂꯥꯏꯁ ꯇꯧꯒꯗꯣꯏꯒꯤ ꯂꯥꯏꯁꯦꯟꯁ ꯂꯧꯗꯗꯤ ꯌꯥꯗꯕ꯫ ꯒꯋꯥꯒꯨꯝꯕ ꯑꯩꯈꯣꯏ ꯏꯟꯗꯤꯌꯥꯗ ꯁꯤꯗꯤ ꯁ꯭ꯇꯦꯠ ꯁꯕꯖꯦꯛꯅꯤ꯫ ꯉꯁꯥꯏ ꯒꯦꯝꯕ꯭ꯂꯤꯡꯒꯤ ꯀꯔꯤꯒꯤꯁꯤ ꯁ꯭ꯇꯦꯠ ꯁꯕꯖꯦꯛꯅꯦꯕ꯫ ꯁꯦꯟꯇ꯭ꯔꯦꯜꯒꯤ ꯑꯦꯛ ꯑꯃ ꯂꯩ, ꯑꯩ ꯂꯥꯛꯆꯒꯦ꯫ ꯃꯁꯤ ꯁ꯭ꯇꯦꯠ ꯁꯕꯖꯦꯛꯅꯤ, ꯁ꯭ꯇꯦꯠ ꯂꯤꯁꯇ ꯌꯥꯎꯕꯅꯦꯕ꯫ ꯑꯗꯨꯅ ꯁ꯭ꯇꯦꯠ ꯈꯨꯗꯤꯡꯃꯛꯀꯤ ꯂꯣ ꯂꯩꯌꯦꯕꯀꯣ꯫ ꯑꯗꯨꯅ ꯂꯣ ꯂꯩꯕꯁꯤꯗ ꯑꯩꯈꯣꯏ ꯂꯣꯗ ꯈ꯭ꯋꯥꯏ ꯁꯥꯊꯤꯔꯤꯁꯦ, ꯑꯩꯈꯣꯏꯒꯤ ꯃꯅꯤꯄꯨꯔ ꯁꯥꯊꯤꯗꯦ, ꯂꯣꯗ ꯈ꯭ꯋꯥꯏ ꯁꯥꯊꯤꯔꯤꯁꯦ ꯂꯤꯕꯔꯦꯜ ꯑꯣꯏꯅ ꯇꯧꯔꯤꯁꯦ ꯁꯤꯛꯀꯤꯝꯒ ꯒꯋꯥꯒꯁꯦ꯫ ꯃꯣꯏꯗꯤ ꯀꯦꯁꯤꯅꯣꯒ ꯇꯧꯔ ꯎꯔꯨ ꯎꯪꯕꯤꯒꯗꯨ ꯑꯗꯨꯝ ꯐꯥꯏꯚ ꯁ꯭ꯇꯥꯔ ꯍꯣꯇꯦꯜꯒ ꯇꯧꯔꯤꯕ ꯃꯣꯏꯗꯤ ꯑꯗꯨꯝ꯫ ꯃꯣꯏꯗꯤ ꯄꯥꯔꯃꯤꯇꯦꯠ ꯕꯥꯏ ꯒꯚꯔꯟꯃꯦꯟꯠꯅꯤ, ꯁꯤꯛꯀꯤꯝꯒ ꯒꯋꯥꯒ꯫ ꯑꯇꯣꯞꯄꯗꯤ ꯂꯣꯏꯅ ꯔꯤꯒꯨꯂꯦꯠ ꯇꯧꯏ ꯑꯗꯨꯒ ꯄ꯭ꯔꯣꯍꯤꯕꯤꯠ ꯇꯧꯏ꯫ ꯑꯗꯨꯅ ꯃꯅꯤꯄꯨꯔꯒꯤꯅ ꯃꯅꯤꯄꯨꯔ ꯒꯦꯝꯕ꯭ꯂꯤꯡ ꯑꯦꯛ 1992 ꯂꯩꯔꯦ, ꯂꯣꯇꯔꯤꯒꯤꯁꯨ ꯃꯅꯤꯄꯨꯔ ꯂꯣꯇꯔꯤ ꯑꯦꯛ 1988 ꯂꯩꯔꯦ꯫ ꯑꯗꯨꯒ ꯌꯥꯝ ꯃꯔꯨ ꯑꯣꯏꯗꯤ ꯑꯩꯈꯣꯏꯅ ꯁꯤꯗ ꯅꯩꯅꯗꯣꯏꯁꯤ ꯃꯅꯤꯄꯨꯔꯒꯤ ꯑꯦꯛꯁꯤꯒ ꯑꯦꯛ ꯑꯃꯒ ꯄꯨꯟꯅ ꯆꯠꯃꯤꯟꯅꯅꯦꯕꯀꯣ꯫ ꯃꯗꯨꯅ ꯄꯕ꯭ꯂꯤꯛ ꯒꯦꯝꯕ꯭ꯂꯤꯡ ꯑꯦꯛ 1867 ꯀꯧꯏ꯫ ꯁꯤꯒ ꯄꯨꯟꯅ ꯆꯠꯃꯤꯟꯅꯗꯣꯏꯅꯤ꯫ ꯃꯁꯤ ꯑꯄꯤꯛꯄ ꯑꯦꯛꯅꯤ, ꯁꯦꯟꯇ꯭ꯔꯦꯜ ꯑꯦꯛꯅꯤ꯫ ꯁꯤ ꯑꯩꯈꯣꯏꯒꯤ ꯃꯅꯤꯄꯨꯔ ꯒꯦꯝꯕ꯭ꯂꯤꯡ ꯑꯦꯛꯁꯤꯗ ꯐꯖꯅ ꯌꯥꯎꯔꯝꯗꯦꯕ꯫ ꯑꯗꯨꯅ ꯁꯤꯒꯤ ꯑꯦꯛꯁꯤꯒ ꯇꯨꯅ ꯆꯠꯇꯣꯏꯅꯤ꯫ ꯑꯗꯨ ꯇꯨꯅ ꯆꯠꯄꯁꯤꯗ ꯁꯤꯗ ꯁꯦꯛꯁꯟ 18ꯗꯪ ꯄꯥꯜꯂꯤ꯫ ꯑꯗꯣ ꯍꯧꯖꯤꯛ ꯄꯨꯂꯤꯁꯀꯤꯗꯨꯁꯨ ꯂꯣꯏ ꯌꯥꯎꯔꯦ ꯁꯤꯗ꯫ ꯉꯁꯥꯏꯒꯤ ꯄꯦꯅꯥꯜꯇꯤ ꯌꯥꯝ ꯌꯥꯝꯗꯕ ꯁꯤ ꯑꯦꯛꯁꯤ need to be amended, ꯑꯦꯃꯦꯟ ꯇꯧꯕ ꯆꯪꯉꯤ꯫ ꯀꯩꯅꯣ ꯍꯥꯏꯀꯥꯟꯗ ꯃꯉꯣꯟꯗ ꯍꯥꯏꯁꯤꯗꯤ ꯃꯦꯛꯁꯤꯃꯝꯗ 200 ꯔꯨꯄꯤꯁ ꯐꯥꯏꯟ꯫ ꯉꯁꯥꯏꯒꯤ ꯒꯦꯝꯕ꯭ꯂꯤꯡ ꯍꯥꯎꯁ ꯑꯣꯏꯔꯝꯕ ꯌꯥꯏ, ꯅꯠꯇ꯭ꯔꯒꯅ ꯉꯁꯥꯏꯒꯤ ꯂꯒꯥꯎ ꯅꯨꯡꯒꯥꯎ ꯈꯥꯎꯔꯝꯕ, ꯑꯗꯨꯃꯥꯏꯅ ꯀꯩꯅꯣꯕꯨ ꯌꯥꯎꯏ, ꯌꯦꯟ ꯀꯥꯎꯅꯕ ꯐꯥꯎꯗ ꯌꯥꯗꯦ꯫ ꯁꯤꯒꯤ ꯑꯦꯛꯁꯤ ꯌꯦꯟ ꯀꯥꯎꯅꯕ, ꯌꯦꯟ ꯀꯥꯎꯅꯕꯒꯤꯗꯤ ꯑꯩꯈꯣꯏ ꯁꯤ ꯇꯧꯅꯔꯤꯗꯅꯀꯣ꯫ ꯌꯦꯟ ꯀꯥꯎꯅꯕ ꯌꯥꯏ, ꯃꯥ ꯏꯃꯨꯡꯗ ꯇꯧꯕꯗꯤ ꯌꯥꯏ, ꯄꯕ꯭ꯂꯤꯛ ꯄ꯭ꯂꯦꯁꯇ ꯇꯧꯕ ꯌꯥꯗꯕ꯫ ꯑꯗꯨꯃ, ꯑꯗꯨꯅ ꯅꯣꯠ ꯑꯦꯛꯁꯤꯗꯤꯡ 200 ꯔꯨꯄꯤꯁ ꯑꯣꯏꯕ, ꯑꯗꯨꯒ ꯃꯥꯒꯤ ꯃꯦꯛꯁꯤꯃꯝꯗ ꯃꯥꯒꯤ ꯑꯦꯃꯥꯎꯟꯁꯤ 3 ꯃꯟꯊ ꯑꯣꯏ꯫ ꯑꯗꯨꯅ ꯌꯥꯝ ꯌꯥꯝꯗꯦ ꯍꯥꯏꯅ ꯂꯧꯋꯦ ꯑꯩꯅ ꯈꯟꯕꯗ꯫ ꯑꯗꯨꯒ ꯄꯨꯂꯤꯁꯀꯤ ꯄ꯭ꯔꯣꯕꯤꯖꯟ ꯌꯥꯎꯋꯤꯗ ꯁꯦꯛꯁꯟ 5ꯇ꯫ ꯑꯩ ꯍꯥꯏꯖꯩꯁꯤ ꯄꯕ꯭ꯂꯤꯛ ꯒꯦꯝꯕ꯭ꯂꯤꯡ ꯑꯦꯛ 1867ꯗꯨꯒꯤ ꯋꯥꯔꯤꯅꯤꯀꯣ꯫ ꯃꯅꯤꯄꯨꯔꯒꯤ ꯉꯁꯥꯏꯒꯤ ꯒꯦꯝꯕ꯭ꯂꯤꯡ ꯑꯦꯛ 1992ꯗ ꯁꯨꯝꯕꯁꯤ ꯌꯥꯎꯗꯦꯕ꯫ ꯑꯗꯨ ꯌꯥꯎꯗꯕꯗꯨꯅ ꯁꯤꯒ ꯄꯨꯟꯅ ꯆꯠꯀꯅꯦꯕꯅꯤ, supplemented by the central actꯁꯤꯅ supplement ꯇꯧꯗꯣꯏꯅꯦꯕ꯫ ꯑꯗ ꯄꯨꯂꯤꯁꯀꯤ ꯌꯥꯎꯋꯤ, power to enter and authorize police to enter in searchꯀ ꯇꯧꯕ꯫ ꯐꯣꯔꯁꯁꯤꯅ ꯃꯦꯖꯤꯁꯇ꯭ꯔꯦꯠꯅ, ꯗꯤꯁꯇ꯭ꯔꯤꯛ ꯃꯦꯖꯤꯁꯇ꯭ꯔꯦꯠꯅ ꯄꯋꯥꯔ ꯄꯤꯔꯤ, ꯑꯗꯒꯤꯗꯤ ꯗꯤꯁꯇ꯭ꯔꯤꯛ ꯁꯨꯄꯔꯤꯟꯇꯦꯟꯗꯦꯟꯠ ꯄꯨꯂꯤꯁꯅ ꯇꯧꯒꯗꯕꯅꯤ, ꯀ꯭ꯔꯦꯗꯤꯕꯜ ꯏꯟꯐꯣꯔꯃꯦꯁꯟ ꯂꯩꯔꯒꯗꯤ ꯏꯟꯀ꯭ꯋꯥꯏꯔꯤ ꯇꯧꯒꯗꯕꯅꯤ, ꯑꯦꯅꯤ ꯍꯥꯎꯁ ꯑꯃ ꯆꯪꯉ ꯊꯨꯒꯥꯏꯕ ꯌꯥꯏ, ꯑꯗꯒꯤꯗꯤ ꯌꯥꯏ, ꯗꯔꯀꯥꯔ ꯂꯩꯔꯒꯗꯤ ꯕꯥꯏ ꯅꯥꯏꯠ ꯑꯣꯔ ꯗꯦꯗ ꯇꯧꯕ ꯈꯨꯗꯤꯡꯃꯛ ꯐꯥꯒꯗꯕꯅꯤ, ꯕꯥꯏ ꯐꯣꯔꯁ ꯏꯐ ꯅꯦꯁꯦꯁꯔꯤꯒ ꯌꯥꯝ ꯌꯥꯎꯔꯤꯅꯦ꯫ ꯑꯗꯒꯤꯗꯤ ꯑꯗꯨ ꯁꯤꯖꯤꯟꯅꯔꯝꯕ ꯏꯟꯁꯇ꯭ꯔꯨꯃꯦꯟ ꯃꯌꯥꯝ, ꯄꯣꯠ ꯃꯌꯥꯝꯗꯣ ꯂꯣꯏ ꯁꯤꯖ ꯇꯧꯒꯗꯕꯅꯤ ꯀꯥꯏ ꯍꯥꯏ꯫ ꯁꯤꯖ ꯇꯧꯔꯒ ꯃꯣꯏꯗꯨ ꯗꯦꯁꯇ꯭ꯔꯣꯏ ꯇꯧꯒꯗꯕꯅꯤ꯫ ꯑꯗꯩ ꯗꯥꯏꯁ, DICE ꯀꯣ, ꯁꯨꯝꯕꯁꯦ ꯂꯒꯥꯎꯗ ꯆꯤꯡꯗꯣꯏꯅꯤ꯫ ꯒꯦꯃꯤꯡ ꯇꯦꯕꯜ, ꯀ꯭ꯂꯣꯠ, ꯕꯣꯔꯗꯀꯁꯦ ꯂꯣꯏ ꯐꯥꯒꯠꯀꯗꯕꯅꯤ, ꯀꯥꯔꯠꯀꯁꯦ ꯐꯥꯒꯠꯀꯗꯕꯅꯤ ꯍꯥꯏꯅ ꯌꯥꯎꯔꯤ꯫ ꯑꯗꯨꯒ ꯁꯤꯗ ꯌꯥꯎꯔꯤꯁꯤ, ꯐꯥꯔꯒ ꯃꯤꯗꯨ ꯃꯦꯖꯤꯁꯇ꯭ꯔꯦꯠ ꯃꯃꯥꯡꯗ ꯄꯨꯊꯣꯛꯀꯗꯕꯅꯤꯒ ꯌꯥꯎꯔꯤꯕꯀꯣ꯫ ꯑꯗꯨꯃꯥꯏꯅ ꯇꯧꯗꯅ ꯑꯗꯨ ꯇꯧꯕꯇꯕꯨ ꯁ꯭ꯀꯤꯜꯒꯤꯗꯤ ꯌꯥꯏ, ꯂꯒꯥꯎꯗꯨ ꯁ꯭ꯀꯤꯜꯒꯤ ꯅꯠꯇꯦꯗꯅꯀꯣ꯫ ꯑꯗꯨꯅ ꯁꯤꯃ, ꯑꯗꯒꯤꯗꯤ ꯂꯣꯏꯁꯤꯜꯂꯛꯄ ꯑꯍꯥꯟꯕ ꯁꯤꯗ ꯑꯩꯅ ꯂꯣ ꯑꯃꯈꯛ ꯂꯥꯛꯑꯦ, ꯃꯁꯤꯃ ꯑꯩꯈꯣꯏ ꯈꯪꯃꯤꯟꯅꯗꯕ ꯌꯥꯗ꯭ꯔꯦ꯫ ꯃꯁꯤ ꯍꯥꯏꯗꯕ ꯁꯨꯡꯌꯥ ꯌꯥꯗꯦ, ꯃꯁꯤ ꯀꯅꯥꯝ ꯄꯟꯅꯗꯦ꯫ ꯃꯁꯤ ꯚꯥꯔꯇꯤꯌ ꯅ꯭ꯌꯥꯌ ꯁꯟꯍꯤꯇꯥ, BNS, ꯑꯩꯈꯣꯏ ꯏꯟꯗꯤꯌꯟ ꯄꯦꯅꯦꯜ ꯀꯣꯗ ꯑꯅꯧꯕꯁꯦ, 1860 ꯅꯠꯇꯕ, 2023 ꯚꯥꯔꯇꯤꯌ ꯅ꯭ꯌꯥꯌ ꯁꯟꯍꯤꯇꯥ ꯌꯦꯡꯕꯤꯔꯣꯀꯣ꯫ ꯃꯁꯤ ꯄꯨꯂꯤꯁꯅ, ꯃꯁꯤꯗ ꯄꯨꯂꯤꯁꯀꯨꯝꯕ ꯀꯩꯒꯨꯝꯕꯅ ꯇꯧꯔꯝ ꯇꯥꯔꯒꯗꯤ ꯃꯣꯏꯁꯨ ꯑꯦꯕꯦꯇꯤꯡ ꯗ ꯑꯣꯐꯦꯟꯁ ꯍꯥꯏꯗꯣꯏꯅꯤ, ꯑꯣꯐꯦꯟꯁꯁꯨ ꯃꯇꯦꯡ ꯄꯥꯡꯕ ꯍꯥꯏꯗꯣꯏꯅꯤ꯫ ꯄꯨꯂꯤꯁꯁꯤ ꯊꯤꯡꯒꯗꯣꯏꯅꯤ꯫ ꯀ꯭ꯔꯥꯏꯝ ꯊꯤꯡꯕꯁꯤ ꯃꯣꯏ ꯊꯕꯛꯅꯦꯕꯀꯣ꯫ ꯂꯣ ꯑꯦꯟꯐꯣꯔꯁꯃꯦꯟꯅꯤ ꯃꯣꯏꯁꯤ꯫ ꯑꯦꯕ꯭ꯔꯤ ꯀ꯭ꯔꯥꯏꯝ ꯑꯩꯈꯣꯏ ꯑꯣꯟ ꯗ ꯁ꯭ꯄꯣꯠꯇ ꯇꯧ ꯇꯥꯔꯒꯗꯤ ꯃꯣꯏꯁꯤ ꯕꯦꯂꯦꯕꯜ ꯑꯣꯏꯒꯦꯔꯥ, ꯅꯟ ꯕꯦꯂꯦꯕꯜ, ꯀꯣꯒꯅꯤꯖꯦꯕꯜ ꯑꯣꯏꯒꯦꯔꯥ, ꯅꯟ ꯀꯣꯒꯅꯤꯖꯦꯕꯜ ꯑꯣꯏꯒꯦꯔꯥ, ꯄꯨꯂꯤꯁꯅ ꯃꯗꯨ ꯐꯥꯒꯗꯧꯅꯦꯕꯀꯣ꯫ ꯑꯗꯨ ꯃꯗꯨ ꯊꯤꯡꯒꯗꯕꯅꯤ꯫ ꯑꯗꯨ ꯊꯤꯡꯗ꯭ꯔꯕꯅꯤꯅ ꯃꯣꯏꯁꯤ ꯀꯌꯥꯝ ꯁꯥꯊꯤꯒꯦ ꯌꯦꯡꯉꯨꯀꯣ, ꯑꯩ ꯄꯥꯖꯔꯛꯀꯦꯀꯣ꯫ ꯑꯩ ꯁꯦꯛꯁꯟꯗꯣ ꯄꯥꯖꯔꯣꯏ꯫ ꯁꯤꯁꯦ ꯑꯣꯔꯒꯅꯥꯏꯖ ꯀ꯭ꯔꯥꯏꯝꯅꯤ ꯍꯥꯏꯔꯦꯀꯣ꯫ ꯑꯣꯔꯒꯅꯥꯏꯖ ꯀ꯭ꯔꯥꯏꯝ ꯍꯥꯏꯔꯒꯗꯤ ꯁꯦꯛꯁꯟ 111 ꯑꯣꯐ ꯚꯥꯔꯇꯤꯌ ꯅ꯭ꯌꯥꯌ ꯁꯟꯍꯤꯇꯥ, ꯀ꯭ꯔꯥꯏꯝ ꯁꯤꯟꯗꯤꯀꯦꯠ, ꯀ꯭ꯔꯥꯏꯝ ꯒꯦꯡꯒ ꯇꯧꯔꯤꯁꯦ ꯃꯣꯏꯅ ꯇꯧꯕ꯫ ꯑꯗꯣ ꯑꯣꯔꯒꯅꯥꯏꯖ ꯀ꯭ꯔꯥꯏꯝꯗꯨꯗꯃꯛꯇꯤ ꯆꯤꯡꯗꯦ, ꯍꯧꯖꯤꯛꯀꯤ ꯂꯒꯥꯎ ꯈꯥꯎꯕ, ꯑꯗꯒꯤꯗꯤ ꯖ꯭ꯋꯥꯔ ꯁꯥꯟꯅꯕ, ꯁꯤ ꯆꯤꯡꯗꯦꯕꯀꯣ꯫ ꯆꯤꯡꯗ꯭ꯔꯒꯁꯨ 111ꯁꯤ ꯍꯦꯛ ꯂꯩꯊꯕꯗ ꯁꯦꯛꯁꯟ ꯑꯃ ꯌꯥꯎꯔꯤꯕ, 112 ꯍꯥꯏꯗꯅ, ꯁꯤ ꯑꯦꯇꯦꯛ ꯇꯧꯗꯣꯏꯅꯤꯀꯣ꯫ ꯁꯤꯃ ꯑꯩꯈꯣꯏꯅ ꯈꯪꯖꯤꯟꯕ ꯑꯃ ꯆꯪꯉꯤ꯫ ꯃꯁꯤ ꯈꯪꯉꯒꯗꯤ ꯂꯒꯥꯎ ꯈꯥꯎꯕ ꯇꯣꯛꯈꯤꯕꯁꯨ ꯌꯥꯏꯑꯕꯀꯣ꯫ ꯑꯗꯨ ꯃꯁꯤ ꯂꯣ ꯈꯪꯗꯕꯒꯤ, ꯂꯣ ꯈꯪꯗꯦ, ꯑꯩ ꯃꯤ ꯍꯥꯠꯂꯨꯔꯗꯤ ꯌꯥꯄꯣꯠꯇꯦꯀꯣ꯫ ꯂꯣ, everybody is supposed to know the law of the land ꯍꯥꯏꯅꯤ꯫ ꯂꯣ ꯍꯥꯏꯁꯤꯗꯤ ꯈꯪꯗꯕ ꯁꯨꯡꯌꯥ ꯌꯥꯗ꯭ꯔꯕ, ꯐꯥꯗꯣꯏꯅꯤ꯫ ꯁꯤꯒꯤ ꯁꯦꯛꯁꯟꯁꯤ, ꯁꯦꯛꯁꯟ 112 ꯑꯣꯐ ꯚꯥꯔꯇꯤꯌ ꯅ꯭ꯌꯥꯌ ꯁꯟꯍꯤꯇꯥ, ꯃꯥꯒꯤ ꯀꯦꯞꯁꯟ ꯇꯥꯏꯇꯜꯁꯤꯅ ꯄꯦꯇꯤ ꯑꯣꯔꯒꯅꯥꯏꯖ ꯀ꯭ꯔꯥꯏꯝ, ꯑꯣꯔꯒꯅꯥꯏꯖ ꯀ꯭ꯔꯥꯏꯝꯗ ꯃꯆꯥ ꯃꯆꯥ, ꯄꯩꯈꯥꯒꯤ ꯀꯣꯏꯁꯟ ꯂꯤꯛ ꯑꯣꯏꯍꯟꯕꯒꯨꯝꯕ, ꯕꯦꯇꯤꯡ ꯇꯧꯕꯒꯨꯝꯕ, ꯑꯗꯒꯤꯗꯤ ꯒꯦꯝꯕ꯭ꯂꯤꯡ ꯇꯧꯕꯁꯦ, ꯁꯤ ꯆꯤꯡꯉꯦꯀꯣ꯫ ꯑꯩꯅ ꯍꯥꯏꯕ ꯅꯠꯇꯦꯀꯣ, ꯂꯣꯗꯨ ꯚꯦꯔꯤ ꯀ꯭ꯂꯤꯌꯥꯔꯅꯤ꯫ 112 ꯑꯣꯐ ꯚꯥꯔꯇꯤꯌ ꯅ꯭ꯌꯥꯌ ꯁꯟꯍꯤꯇꯥ, ꯄꯦꯇꯤ ꯑꯣꯔꯒꯅꯥꯏꯖ ꯀ꯭ꯔꯥꯏꯝꯗ ꯆꯤꯡꯉꯦ꯫ ꯍꯧꯖꯤꯛꯀꯤ ꯒꯦꯝꯕ꯭ꯂꯤꯡ ꯇꯧꯕ, ꯑꯗꯒꯤꯗꯤ ꯕꯦꯇꯤꯡ ꯇꯧꯕ, ꯑꯗꯨꯒ ꯂꯣꯏꯅ ꯂꯣꯏꯅꯅ ꯂꯒꯥꯎ ꯈꯥꯎꯕꯁꯨ ꯂꯣꯏ ꯆꯤꯡꯉꯦ꯫ ꯑꯗꯣ ꯃꯁꯤꯗꯗꯤ ꯌꯥꯝ ꯈꯇꯪ ꯁꯥꯊꯤꯔꯦ꯫ ꯁꯤꯒꯤꯁꯦ ꯑꯅꯧꯕ ꯂꯣꯅꯤ ꯁꯨꯝ ꯁꯥꯊꯤꯔꯛꯏꯅꯤ꯫ ꯀꯩꯅꯣ, ꯁꯤ ꯁꯣꯁꯥꯏꯇꯤꯗ ꯗꯥꯏꯔꯦꯛ ꯏꯝꯄꯦꯛ ꯄꯤꯕ ꯑꯗꯨꯒꯨꯝꯕ ꯄꯣꯠꯊꯣꯛ ꯑꯃꯅꯦꯕ꯫ ꯑꯗꯨꯅ ꯃꯉꯣꯟꯗ ꯄꯤꯔꯤꯕ ꯃꯥꯒꯤ ꯄꯅꯤꯁꯃꯦꯟꯁꯤꯗꯤ ꯈꯤꯇꯪ ꯋꯥꯡꯉꯦ꯫ ꯉꯁꯥꯏ 3 ꯃꯟ, ꯑꯗꯩ 3 ꯃꯟꯗꯤ ꯍꯦꯟ ꯌꯥꯗꯦ ꯍꯥꯏꯔꯦ, ꯑꯗꯒꯤ 200 ꯔꯨꯄꯤꯁꯇꯤ ꯍꯦꯟ ꯌꯥꯗꯦ ꯍꯥꯏꯔꯦ꯫ ꯉꯁꯥꯏꯒꯤ ꯀꯩꯅꯣꯗꯨꯅ, ꯉꯁꯥꯏꯒꯤ ꯄꯕ꯭ꯂꯤꯛ ꯒꯦꯝꯕ꯭ꯂꯤꯡ ꯑꯦꯛ 1867ꯁꯤꯅ꯫ ꯑꯗꯨꯒ ꯁꯤꯒꯤ ꯂꯣꯁꯤ ꯚꯦꯔꯤ ꯀ꯭ꯂꯤꯌꯥꯔꯅꯤ꯫ ꯁꯤꯗꯤ ꯀꯩ ꯍꯥꯏ ꯀꯥꯟꯗ, not less than 1 year꯫ ꯉꯁꯥꯏ ꯒꯦꯝꯕ꯭ꯂꯤꯡ ꯇꯧꯔꯝꯕ, ꯑꯗꯒꯤꯗꯤ ꯂꯒꯥꯎ ꯈꯥꯎꯔꯝꯕꯗꯨ ꯃꯥꯏ ꯃꯊꯛꯇ ꯀꯦꯁ ꯇꯧꯔꯒ ꯐꯥ ꯇꯥꯔꯒꯗꯤ ꯃꯣꯏꯁꯦ ꯍꯌꯦꯡ ꯄꯅꯤꯁꯃꯦꯟꯁꯤ not less than 1 year, 1 ꯌꯔꯗꯒꯤ ꯇꯥꯗꯅ ꯃꯣꯏ ꯖꯦꯜꯗ ꯂꯩꯔꯅꯤ, ꯍꯋꯥꯏ ꯆꯥꯔꯅꯦꯕ꯫ ꯍꯋꯥꯏ ꯆꯥꯔꯅꯤ, ꯏꯁꯤꯡ ꯊꯛꯑꯅꯤ, not less than 1 year꯫ ꯑꯗꯨꯒ ꯃꯥꯁꯤ ꯃꯦꯛꯁꯤꯃꯝꯗ 7 ꯌꯔꯐꯥꯎ ꯃꯥ ꯖꯦꯜ ꯂꯩ ꯌꯥꯗꯣꯏꯅꯤ꯫ ꯁꯥꯊꯤꯔꯦꯀꯣ꯫ ꯑꯗꯨꯒ ꯐꯥꯏꯟꯁꯨ, ꯐꯥꯏꯟꯗꯤ ꯄꯩꯁꯥꯁꯨ ꯐꯥꯏꯟ ꯇꯥꯗꯣꯏꯅꯤ꯫ ꯑꯗꯨꯅ ꯑꯩꯈꯣꯏꯅ ꯈꯪꯕꯤꯒꯗꯕꯁꯦ, ꯉꯁꯥꯏꯒꯤ ꯃꯅꯤꯄꯨꯔ, ꯉꯁꯥꯏ ꯒꯦꯝꯕ꯭ꯂꯤꯡ ꯑꯦꯛ 1992, ꯑꯗꯒꯤꯗꯤ ꯄꯕ꯭ꯂꯤꯛ ꯒꯦꯝꯕ꯭ꯂꯤꯡ ꯑꯦꯛ 1867, ꯑꯗꯨꯗꯤ ꯈꯔ ꯈꯔꯕꯨ ꯐꯔꯤ꯫ ꯑꯗꯨꯗꯤ ꯐꯥꯒꯤ ꯇꯥꯔꯤ꯫ ꯑꯃꯔꯣꯝꯗ ꯃꯥꯒꯤ ꯄꯅꯤꯁꯃꯦꯟꯁꯦ ꯑꯁꯨꯛꯀꯤ ꯃꯇꯤꯛ ꯌꯥꯝꯗ꯭ꯔꯦꯕ꯫ ꯑꯗꯨ ꯆꯥꯟꯁꯨ ꯆꯥꯟꯅꯗ꯭ꯔꯦ ꯍꯧꯖꯤꯛ ꯃꯣꯗꯔꯟ ꯋꯥꯔꯜꯁꯤꯒ꯫ ꯑꯗꯨꯅ ꯍꯧꯖꯤꯛꯇꯤ ꯚꯥꯔꯇꯤꯌ ꯅ꯭ꯌꯥꯌ ꯁꯪꯍꯤꯇꯥ ꯂꯥꯛꯑꯦ, ꯂꯒꯥꯎ ꯈꯥꯎꯕ ꯈꯣꯠꯄꯁꯤ ꯑꯣꯔꯒꯅꯥꯏꯖ ꯀ꯭ꯔꯥꯏꯝꯗ, ꯑꯣꯔꯒꯅꯥꯏꯖ ꯀ꯭ꯔꯥꯏꯝ ꯗꯥꯏꯔꯦꯛ 111 ꯅꯠꯇꯕ 112, petty organized crime, organized crime ꯃꯆꯥ ꯃꯆꯥꯗ ꯆꯤꯡꯉꯦ꯫ ꯑꯗꯨꯗ ꯃꯥꯗꯤ ꯃꯆꯥ ꯃꯆꯥ ꯑꯣꯏꯖꯔꯒꯁꯨ ꯁꯣꯁꯥꯏꯇꯤꯗ ꯗꯥꯏꯔꯦꯛ ꯏꯝꯄꯦꯛ ꯇꯧꯕꯅꯤꯅ ꯃꯥꯒꯤ ꯄꯅꯤꯁꯃꯦꯟꯁꯤ ꯌꯥꯝꯗ꯭ꯔꯕꯗ 1 ꯌꯔ, ꯑꯗꯨꯒ ꯌꯥꯝꯃꯕꯗ 7 ꯌꯔꯁ ꯑꯣꯏꯔꯦ꯫ ꯑꯗꯨꯒ ꯐꯥꯏꯟꯁꯨ ꯏꯝꯄꯣꯁ ꯇꯧꯔꯅꯤ꯫ ꯑꯗꯨꯒ ꯄꯨꯂꯤꯁꯀꯨꯝꯕ ꯀꯩꯒꯨꯝꯕ, ꯑꯩꯅ ꯃꯣꯏꯕꯨ ꯍꯥꯏꯕ ꯅꯠꯇꯦ, ꯃꯣꯏꯅ ꯊꯤꯡꯒꯗꯕꯅꯤ ꯃꯁꯦ꯫ ꯀꯩꯅꯣ, ꯄꯨꯂꯤꯁ ꯑꯥꯔ ꯂꯣ ꯑꯦꯟꯐꯣꯔꯁꯃꯦꯟꯁꯦ ꯄꯨꯂꯤꯁꯅꯦꯕ, ꯑꯦꯛꯖꯤꯀ꯭ꯌꯨꯇꯤꯞ ꯄꯥꯋꯔꯁꯦ ꯃꯣꯏꯗ ꯄꯤꯔꯤꯅꯤ꯫ ꯑꯗꯨꯅ ꯄꯨꯂꯤꯁꯀꯤ any cognizable offence, non cognizable ꯇꯧꯕꯗ ꯃꯗꯨ ꯑꯦꯛꯁꯟ ꯂꯧꯒꯗꯕꯅꯤ ꯍꯥꯏꯁꯦ ꯑꯩꯈꯣꯏꯒꯤ CrPCꯗ ꯌꯥꯎꯕꯅꯤ꯫ ꯍꯧꯖꯤꯛꯅ ꯑꯩꯈꯣꯏꯒꯤ ꯚꯥꯔꯇꯤꯌ ꯅꯥꯒꯔꯤꯛ ꯁꯨꯔꯛꯁꯥ ꯁꯪꯍꯤꯇꯥ ꯍꯥꯏꯅ ꯌꯥꯎꯔꯦꯀꯣ, 2023 ꯑꯗꯨꯗ ꯄꯤꯕꯅꯤ꯫ ꯑꯗꯒꯤꯗꯤ ꯄꯨꯂꯤꯁ ꯑꯦꯛꯁꯨ ꯂꯩꯕꯅꯤ꯫ ꯑꯗꯨꯅ ꯍꯧꯖꯤꯛꯇꯤ ꯑꯣꯔꯒꯅꯥꯏꯖ ꯀ꯭ꯔꯥꯏꯝꯅꯤ ꯃꯁꯤ ꯊꯤꯡꯕꯁꯤ, ꯄꯦꯇꯤ ꯑꯣꯔꯒꯅꯥꯏꯖ ꯀ꯭ꯔꯥꯏꯝꯅꯤ ꯃꯁꯤ ꯊꯤꯡꯕ ꯆꯪꯉꯤ꯫ ꯊꯤꯡꯗ꯭ꯔꯒꯗꯤ ꯄꯨꯂꯤꯁꯄꯨ ꯑꯣꯏꯔꯣ, ꯍꯨ ꯑꯣꯏꯕ ꯌꯦꯡꯕꯁꯨ ꯐꯥꯗꯣꯏꯅꯤꯀꯣ꯫ ꯌꯦꯡꯕ ꯌꯥꯗꯦ, ꯈꯥꯎꯕ ꯌꯥꯗꯦ, ꯄꯩꯁꯥ ꯊꯥꯕ ꯌꯥꯗꯦ, ꯂꯣꯏꯅꯃꯛ ꯆꯤꯡꯗꯣꯏꯅꯤ꯫ ꯑꯗꯨꯅ ꯄꯦꯇꯤ ꯑꯣꯔꯒꯅꯥꯏꯖ ꯀ꯭ꯔꯥꯏꯝꯅꯤ꯫ ꯑꯗꯨꯒ ꯄꯨꯂꯤꯁꯀꯨꯝꯕ ꯀꯩꯒꯨꯝꯕ ꯆꯦꯟꯅꯩ ꯍꯥꯏꯕ ꯅꯠꯇꯦ, ꯃꯗꯨꯗ ꯄ꯭ꯔꯨꯐ ꯂꯩ ꯇꯥꯔꯒꯗꯤ they also abetting the crime, abetting the organized crime under section 112 of Bharatiya Nyaya Sanhita, ꯃꯣꯏꯒꯤ ꯃꯊꯛꯇꯁꯨ discipline action as well as criminal action ꯄꯥꯟꯕꯒꯤ ꯄꯣꯠꯁꯤ ꯑꯗꯨꯝ ꯂꯩꯕ ꯍꯥꯏꯇꯥꯔꯦ꯫ ꯇꯧꯕꯇꯕꯨ ꯁꯤꯗꯤ ꯁꯣꯁꯥꯏꯇꯤꯒꯤ ꯄꯣꯠ ꯑꯃꯁꯨ ꯂꯩꯕꯅꯤꯅ ꯑꯩꯈꯣꯏꯒꯤ ꯀ꯭ꯂꯕꯀꯨꯝꯕ ꯀꯩꯒꯨꯝꯕ ꯂꯩꯀꯥꯏ ꯂꯩꯀꯥꯏꯒꯤ ꯇꯧꯔꯤꯕꯁꯤꯡꯁꯤꯅꯁꯨ ꯈꯔ ꯆꯦꯛꯁꯤꯟ ꯊꯧꯔꯥꯡ ꯑꯃ ꯆꯪꯉꯤ꯫ ꯑꯗꯒꯤꯗꯤ ꯐꯦꯃꯤꯂꯤꯗ ꯃꯥꯒꯤ ꯉꯁꯥꯏꯒꯤ ꯄꯦꯔꯦꯟ ꯀꯩꯅꯁꯨ ꯀꯥꯎꯟꯁꯤꯂꯤꯡ ꯍꯥꯏꯒꯗ꯭ꯔꯥ ꯀꯩ, ꯐꯨꯕ ꯆꯩꯕ꯫ ꯊꯥꯏꯅꯗꯤ ꯑꯍꯜ ꯑꯃ ꯂꯥꯛꯑꯦꯅ ꯃꯤꯁꯦ ꯆꯦꯟꯅꯔꯝꯕꯅꯤꯗ, ꯑꯍꯜ ꯂꯥꯛꯑꯦ ꯀꯤꯖꯩꯗ ꯍꯥꯏꯕꯅꯤ꯫ ꯍꯧꯖꯤꯛꯇꯤ ꯑꯍꯟꯒꯁꯦ ꯃꯋꯥ ꯑꯝꯇ ꯂꯧꯖꯥꯠ ꯅꯠꯇ꯭ꯔꯦꯗ꯫ ꯅꯍꯥꯁꯤꯡꯁꯤꯅ ꯃꯥ ꯃꯥ ꯊꯣꯛꯄ ꯇꯧꯔꯛꯄꯁꯦ ꯃꯁꯤꯃ ꯊꯤꯡꯕ ꯆꯪꯉꯤ꯫ ꯑꯗꯨꯕꯨ law is in our hand, ꯂꯣꯗꯤ ꯂꯩꯔꯦ, ꯑꯗꯨꯕꯨ ꯂꯣꯗꯨꯅ ꯇꯧꯗꯣꯏꯁꯤ ꯑꯣꯔꯗꯔꯗꯨ ꯄꯨꯔꯛꯀꯗꯧꯕꯅꯤ, ꯑꯣꯔꯗꯔꯗꯨꯅ ꯄꯨꯔꯛꯇꯕ꯫ ꯑꯗꯨꯅ ꯑꯩꯅ ꯈꯟꯕꯗ ꯄꯨꯂꯤꯁ SP ꯑꯃꯁꯨꯡ ꯃꯥꯒꯤ ꯇꯤꯝꯁꯦ, ꯃꯥꯒꯤ ꯄꯨꯂꯤꯁ ꯁ꯭ꯇꯦꯁꯟ ꯂꯩꯀꯥꯏꯗ ꯂꯩꯕ, ꯍꯧꯖꯤꯛ ꯄꯦꯇ꯭ꯔꯣꯂꯤꯡꯒ ꯆꯠꯂꯤꯕ ꯆꯠꯇꯕ ꯚꯥꯞ ꯇꯥꯗꯦ, ꯆꯠꯂꯒꯁꯨ ꯀꯩꯗꯧꯕꯖꯥꯠꯅꯣ꯫ ꯑꯗꯨꯅ ꯃꯣꯏꯁꯤꯡꯁꯤ ꯌꯥꯝꯅ ꯄ꯭ꯔꯥꯏꯃꯥꯔꯤ ꯗ꯭ꯌꯨꯇꯤ, ꯄꯦꯔꯥꯃꯥꯎꯟ ꯗ꯭ꯌꯨꯇꯤꯁꯤ ꯄꯨꯂꯤꯁꯀꯤ ꯀ꯭ꯔꯥꯏꯝꯁꯤ ꯄ꯭ꯔꯤꯚꯦꯟ ꯇꯧꯕꯅꯦꯕꯀꯣ, ꯅꯠꯇ꯭ꯔꯒꯅ ꯀ꯭ꯔꯥꯏꯝ ꯇꯧꯕꯗꯨ ꯐꯥꯔꯒ ꯄꯅꯤꯁꯃꯦꯟ ꯄꯤꯕꯗꯨ ꯄꯨꯂꯤꯁꯀꯤ ꯊꯕꯛꯅꯦꯕꯀꯣ꯫ ꯏꯟꯚꯦꯁꯇꯤꯒꯦꯁꯟꯁꯤ ꯀꯅꯥꯝ ꯇꯧ ꯌꯥꯄꯣꯠꯇꯦ, ꯑꯣꯟꯂꯤ ꯕꯥꯏ ꯗ ꯄꯨꯂꯤꯁꯅ ꯇꯧꯗꯣꯏꯅꯤ꯫ ꯑꯗꯨꯅ ꯑꯩꯅ ꯈꯟꯕꯗ 112 ꯁꯤꯅ ꯈ꯭ꯋꯥꯏꯗꯒꯤ ꯃꯔꯨꯑꯣꯏꯕ ꯁꯦꯛꯁꯟꯅꯤ ꯂꯧꯖꯩ ꯑꯩꯅ ꯈꯟꯕꯗ꯫ ꯑꯇꯩꯗꯤ ꯁꯦꯛꯁꯟ ꯃꯆꯥ ꯃꯆꯥꯅꯤ꯫ ꯑꯗꯨꯅ ꯑꯩꯈꯣꯏꯅ ꯏꯝꯄꯦꯛ ꯌꯥꯝ ꯐꯔꯦ ꯉꯁꯤ ꯄꯨꯊꯣꯛꯄꯤꯗꯅ꯫ ꯁꯤ ꯂꯒꯥꯎ ꯈꯥꯎꯕꯁꯤ nothing, this a part of petty organized crimeꯅꯤ꯫ ꯑꯗꯨꯅ 1 ꯌꯔꯗꯒꯤꯅ ꯆꯍꯤ 7 ꯐꯥꯎ ꯏꯝꯄ꯭ꯔꯤꯖꯟꯃꯦꯟ ꯂꯩꯕ ꯌꯥꯕ ꯄꯣꯠ ꯂꯩ, as well as a fine will be imposed by the magistrate꯫ ꯑꯗꯨꯒꯤ ꯄꯣꯠꯅꯤ꯫ ꯑꯗꯨꯅ ꯑꯩꯅ ꯈꯟꯕꯗ police, we hope police will do good duty ꯇꯧꯒꯅꯤ ꯈꯜꯂꯤ꯫ ꯇꯧꯗꯕ ꯄꯨꯂꯤꯁꯇꯨꯗꯤ ꯑꯩꯅ ꯈꯟꯕꯗ will take action against them also. Who will violate the law will take action as per the law of the land. ꯁꯤꯅꯤ ꯑꯩꯅ ꯊꯝꯖꯅꯤꯡꯉꯤꯁꯦ꯫ ꯑꯣꯀꯦ, ꯑꯣꯖꯥ ꯀꯤꯔꯟ, ꯑꯗꯨ ꯃꯔꯨꯑꯣꯏꯅ ꯑꯩꯈꯣꯏꯅ ꯅꯤꯡꯁꯤꯡꯕ ꯌꯥꯕꯁꯦ 2022 ꯁꯤꯒꯤ ꯃꯇꯨꯡꯗꯅꯤ ꯂꯒꯥꯎꯁꯤꯗꯤ ꯑꯗꯨꯝ ꯂꯣꯏꯅꯃꯛ ꯂꯦꯞꯄꯦ, 2023ꯗꯒꯤ ꯂꯥꯟ ꯍꯧꯈꯤꯕꯅꯤ꯫ ꯑꯗꯨꯅ 22ꯁꯤꯗ ꯃꯇꯝꯗꯨꯗ ꯏꯝꯐꯥꯜ ꯏꯁꯀꯤ SP Rakesh ꯕꯜꯋꯟ ꯑꯣꯏ, 2022ꯒꯤ ꯏꯝꯐꯥꯜ ꯋꯦꯁꯀꯤ SPꯁꯤ KS ꯁꯤꯕꯀꯥꯟꯇꯅꯤ ꯃꯇꯝꯗꯨꯒꯤ ꯑꯣꯏꯅ꯫ ꯑꯗꯨꯅ ꯃꯇꯝꯗꯨꯗ ꯂꯒꯥꯎꯁꯤ ꯄꯥꯛꯇꯛꯅꯅ ꯊꯤꯡꯈꯤ ꯍꯥꯏꯕ ꯇꯥꯔꯦ꯫ 2022ꯁꯦ ꯃꯅꯤꯄꯨꯔ ꯄꯨꯂꯤꯁꯅ ꯑꯀꯟꯕ ꯑꯦꯟꯐꯣꯔꯁꯃꯦꯟ ꯁꯤꯖꯤꯟꯅꯔꯒ ꯃꯣꯔ ꯗꯦꯟ ꯋꯥꯔꯊ ꯑꯣꯐ ꯑꯩꯈꯣꯏꯒꯤ ꯃꯤꯂꯤꯌꯟ ꯍꯦꯟꯕ, ꯍꯥꯏꯕꯗꯤ 10 ꯂꯥꯛꯁ ꯍꯦꯟꯕ ꯑꯗꯨꯒꯨꯝꯕ ꯏꯂꯤꯒꯦꯜ ꯑꯩꯈꯣꯏ ꯃꯦꯇꯔꯤꯌꯦꯜꯁ ꯃꯌꯥꯝꯈꯛ ꯐꯥꯒꯠꯂꯒ ꯃꯩ ꯊꯥꯈꯤꯕꯒꯤ ꯑꯗꯨꯒꯤ ꯚꯤꯗꯤꯑꯣ ꯐꯨꯇꯦꯖꯅꯆꯤꯡꯕ ꯑꯗꯨꯒꯤ ꯄꯥꯎ ꯂꯣꯏꯅ ꯂꯩꯈ꯭ꯔꯕꯅꯤ꯫ ꯑꯗꯨꯕꯨ ꯍꯟꯗꯛꯇꯤ ꯀꯥ ꯍꯦꯟꯅ ꯊꯤꯡꯕꯁꯨ ꯎꯗꯕ꯫ ꯑꯗꯨꯒ 2016ꯗ ꯑꯩꯈꯣꯏꯒꯤ 2008ꯇ ꯕꯣꯝ ꯄꯣꯈꯥꯏꯈꯤꯕ, ꯃꯤꯑꯣꯏ ꯃꯌꯥꯝꯈꯛ ꯁꯤꯈꯤꯕ, ꯀꯋꯥꯗ ꯅꯣꯡꯃꯩ ꯀꯥꯞꯄꯒꯤ ꯊꯧꯗꯣꯛꯇ ꯃꯤ ꯁꯤꯈꯤꯕ, ꯃꯤ ꯑꯁꯣꯛ ꯑꯄꯟ ꯌꯥꯎꯈꯤꯕ, ꯁꯤꯒꯤ ꯃꯇꯨꯡꯗ ꯑꯩꯈꯣꯏꯒꯤ ꯑꯥꯏꯟꯅ ꯌꯥꯗꯕ ꯂꯥꯜꯍꯧꯂꯨꯞ ꯑꯃꯅ 2016ꯗ ꯑꯦꯅꯤ ꯂꯒꯥꯎꯒ ꯃꯔꯤ ꯂꯩꯅꯕ, ꯂꯒꯥꯎꯗ ꯄꯥꯔꯇꯤꯁꯤꯄꯦꯠ ꯇꯧꯕ, ꯂꯒꯥꯎꯗ ꯁꯤꯒꯨꯝꯕ ꯑꯩꯈꯣꯏꯒꯤ ꯑꯣꯔꯒꯅꯥꯏꯖ ꯀ꯭ꯔꯥꯏꯝ ꯇꯧꯕꯁꯤꯡꯁꯦ ꯀꯦꯄꯤꯇꯦꯜ ꯄꯅꯤꯁꯃꯦꯟ ꯄꯤꯅꯤ ꯍꯥꯏꯕꯒꯤ ꯋꯥꯐꯝꯐꯥꯎ ꯂꯩꯈ꯭ꯔꯦ ꯍꯥꯏꯕ ꯇꯥꯔꯦ꯫ ꯑꯗꯨꯅ ꯑꯀꯟꯕ ꯋꯥꯐꯝ ꯊꯝꯈ꯭ꯔꯦ꯫ ꯁꯤꯒꯤ ꯃꯇꯨꯡꯗ ꯑꯗꯨꯃꯛ ꯑꯗꯨꯝ ꯃꯅꯤꯄꯨꯔꯗ ꯑꯗꯨꯝ ꯂꯒꯥꯎꯒꯤ ꯁꯤꯁꯇꯦꯝꯁꯤ ꯑꯗꯨꯃꯛ ꯑꯗꯨꯝ ꯆꯠꯅꯔꯤ꯫ ꯇꯧꯕꯇꯕꯨ ꯂꯒꯥꯎ ꯈꯥꯎꯕꯒꯤ ꯆꯠꯅꯕꯤꯁꯦ ꯑꯦ ꯚꯦꯔꯤ ꯐ꯭ꯌꯨ ꯂꯤꯃꯤꯇꯦꯠ ꯑꯩꯈꯣꯏꯒꯤ ꯇꯥꯏꯝꯅꯤ ꯍꯥꯏꯕ ꯇꯥꯔꯦ꯫ ꯃꯁꯤ ꯑꯩꯈꯣꯏ ꯅꯤꯉꯣꯜ ꯆꯥꯛꯀꯧꯕ ꯍꯦꯛ ꯂꯣꯏꯕ ꯃꯇꯝꯗꯗꯤ ꯁꯤꯒꯤ ꯃꯇꯨꯡ ꯇꯥꯕ ꯈꯥꯎꯕꯁꯤꯗꯤ ꯄꯨꯂꯤꯁ ꯂꯥꯛꯑꯒ ꯊꯨꯒꯥꯏꯕ ꯐꯥꯕꯅꯆꯤꯡꯕ ꯇꯧꯏ꯫ ꯑꯗꯨꯒ ꯃꯔꯨꯑꯣꯏꯅ ꯗꯤꯄꯥꯋꯂꯤ ꯑꯃꯗꯤ ꯅꯤꯉꯣꯜ ꯆꯥꯛꯀꯧꯕ ꯁ꯭ꯋꯥꯏꯒꯤ ꯅꯨꯃꯤꯠ ꯅꯤꯅꯤ ꯍꯨꯝꯅꯤꯒꯤ ꯒꯦꯞꯁꯤꯗ ꯈꯥꯎꯕ ꯑꯃꯗꯤ ꯁꯥꯟꯅꯕꯁꯤꯡꯁꯦ ꯀꯌꯥ ꯊꯤꯡꯕꯒꯤ ꯋꯥꯐꯝꯗꯤ ꯎꯗꯦ꯫ ꯑꯗꯨꯅ ꯊꯤꯡꯕ ꯅꯠꯇ꯭ꯔꯒ ꯊꯤꯡꯗꯕꯒꯤ ꯋꯥꯐꯝꯁꯦ ꯂꯣꯏ ꯇꯣꯛꯈ꯭ꯔꯒ ꯃꯅꯤꯄꯨꯔꯗ ꯉꯁꯤ ꯁꯤꯒꯨꯝꯕ ꯑꯣꯔꯒꯅꯥꯏꯖ ꯀ꯭ꯔꯥꯏꯝ ꯑꯃꯈꯛ ꯌꯥꯝꯅ ꯄꯥꯛ ꯁꯟꯅ ꯃꯁꯤ ꯆꯍꯤ ꯈꯨꯗꯤꯡꯒꯤ ꯄꯥꯡꯊꯣꯛꯄꯒꯤ ꯃꯁꯤꯒꯤ ꯍꯦꯕꯤꯆꯨꯋꯦꯜ ꯑꯣꯏꯕ ꯑꯩꯈꯣꯏ ꯄ꯭ꯔꯦꯛꯇꯤꯁꯦꯁ ꯑꯃꯈꯛ ꯇꯧꯔꯛꯄ ꯃꯇꯝꯗ ꯑꯩꯈꯣꯏꯒꯤ ꯒꯚꯔꯟꯃꯦꯟꯠꯅ ꯂꯧꯈꯠꯄ ꯃꯔꯨꯑꯣꯏꯕ ꯑꯩꯈꯣꯏꯒꯤ ꯔꯦꯁꯄꯣꯟꯁꯤꯕꯤꯂꯤꯇꯤꯁ ꯃꯌꯥꯝꯈꯛ ꯂꯩ꯫ ꯑꯗꯨꯁꯨ ꯀꯌꯥꯁꯨ ꯎꯗꯕ, ꯃꯇꯝ ꯃꯇꯝꯒꯤ ꯑꯩꯈꯣꯏ ꯄꯥꯜꯂꯤꯕ ꯑꯩꯈꯣꯏꯒꯤ ꯁꯔꯀꯥꯔꯒꯤ ꯃꯈꯣꯏꯒꯤ ꯏꯟꯁꯇ꯭ꯔꯛꯁꯟꯗ ꯑꯗꯨꯃꯛ ꯑꯗꯨꯝ ꯑꯩꯈꯣꯏ ꯂꯩꯔꯤꯕ ꯄꯨꯂꯤꯁ ꯗꯤꯄꯥꯔꯠꯃꯦꯟꯠꯅ ꯈꯔ ꯃꯈꯩ ꯊꯤꯡꯕ ꯈꯣꯠꯄꯗꯤ ꯇꯧꯕ꯫ ꯑꯗꯨꯅ ꯍꯟꯗꯛꯀ ꯌꯦꯡꯅꯕ ꯃꯇꯝꯗ ꯑꯩꯈꯣꯏꯒꯤ ꯚꯥꯁ, ꯑꯩꯈꯣꯏ ꯗ꯭ꯔꯥꯁꯇꯤꯛ ꯆꯦꯟꯖꯦꯁ, ꯍꯟꯗꯛ ꯌꯥꯝ ꯀꯥ ꯍꯦꯟꯅ ꯄꯥꯛ ꯁꯟꯅ ꯄꯥꯡꯊꯣꯛꯅꯕꯒꯤ ꯑꯗꯨꯒꯤ ꯑꯆꯧꯕ ꯏꯃꯦꯖ ꯑꯃꯈꯛꯁꯨ ꯎꯕ꯫ ꯑꯗꯨꯅ ꯑꯩꯈꯣꯏ ꯃꯃꯥꯡꯒꯤꯒ ꯍꯟꯗꯛ ꯑꯣꯏꯔꯛꯏꯕ ꯐꯤꯕꯝ, ꯍꯧꯖꯤꯛ ꯑꯩꯈꯣꯏꯒꯤ ꯁꯦꯟ ꯊꯨꯝꯒꯤ ꯃꯇꯥꯡ ꯌꯥꯝꯅ ꯀꯥ ꯍꯦꯟꯅ ꯐꯠꯇ꯭ꯔꯦ ꯍꯥꯏꯕꯒꯤ ꯋꯥꯐꯝ ꯐꯥꯎ ꯂꯩꯔꯤꯕꯅꯤ꯫ ꯑꯗꯨꯅ ꯁ꯭ꯋꯥꯏ ꯋꯥꯏꯁꯤ ꯀꯃꯥꯏꯅ ꯀꯝꯄꯦꯔꯤꯖꯟ ꯇꯧꯔꯒ ꯀꯔꯤ ꯀꯔꯤ ꯃꯣꯠ ꯄꯤꯕꯤꯅꯤꯡꯉꯤ? ꯇꯁꯦꯡꯅ ꯑꯩ ꯃꯃꯥꯡꯗ ꯑꯩꯈꯣꯏ ꯑꯣꯖꯥ ꯙ꯭ꯔꯨꯕꯒ ꯑꯩꯈꯣꯏ ꯃꯔꯨꯞ ꯏꯃꯥꯟꯅ ꯌꯥꯝ ꯐꯖꯅ ꯋꯥꯐꯝ ꯃꯌꯥꯝ ꯊꯝꯈ꯭ꯔꯦ꯫ ꯇꯁꯦꯡꯅ ꯃꯁꯤꯁꯦ ꯑꯩꯈꯣꯏꯅ ꯁ꯭ꯇꯦꯠ ꯁꯕꯖꯦꯛ ꯑꯣꯏꯕ, The Central Public Gambling Act 1867ꯁꯦ ꯃꯁꯤ ꯁ꯭ꯇꯦꯠ ꯁꯕꯖꯦꯛ ꯑꯣꯏꯔꯒ ꯃꯁꯤꯁꯦ not a single uniform national act ꯑꯣꯏꯗꯕꯗꯨꯅ ꯃꯔꯝ ꯑꯣꯏꯔꯀꯥꯟꯗ ꯇꯣꯉꯥꯟ ꯇꯣꯉꯥꯟꯕ ꯖꯒꯥꯁꯤꯡꯗꯨꯅ ꯇꯣꯉꯥꯟ ꯇꯣꯉꯥꯟꯕ ꯄꯥꯔꯃꯤꯁꯟ ꯄꯤꯕ, ꯕꯠ ꯔꯥꯏꯠ ꯇꯨ ꯏꯀ꯭ꯋꯥꯂꯤꯇꯤ ꯍꯥꯏꯅ ꯀꯣꯟꯁꯇꯤꯇ꯭ꯌꯨꯁꯟ ꯏꯟꯗꯤꯌꯥꯅ ꯄꯤꯔꯤꯕꯅꯤꯅ ꯉꯁꯥꯏꯒꯤ ꯄꯣꯠꯇꯨꯅ ꯃꯣꯏꯗ ꯌꯥꯔꯦ, ꯑꯩꯈꯣꯏꯗ ꯌꯥꯗ꯭ꯔꯤ ꯀꯩꯒꯤꯅꯣ ꯍꯥꯏꯕ ꯄꯣꯠꯁꯤ ꯂꯩꯕ꯫ ꯕꯠ ꯑꯗꯨꯕꯨ ꯏꯟꯗꯤꯌꯥ ꯃꯅꯨꯡꯗ ꯑꯩꯈꯣꯏ ꯌꯥꯝꯅ ꯆꯥꯎꯊꯣꯛꯆꯅꯤꯡꯉꯥꯏꯁꯦ ꯀꯩꯅꯣꯗ ꯃꯣꯏꯒꯤ ꯁ꯭ꯇꯦꯠ ꯑꯩꯈꯣꯏ ꯀꯩꯅꯣꯅꯦ, ꯇꯦꯂꯪꯒꯅꯥꯅꯦ, ꯑꯗꯩ ꯑꯟꯙ꯭ꯔ ꯄ꯭ꯔꯗꯦꯁꯅꯦ, ꯑꯅꯤꯁꯤꯗꯗꯤ ꯄꯨꯔꯥ ꯑꯦꯕ꯭ꯔꯤ ꯑꯣꯟꯂꯥꯏꯟ ꯒꯦꯃꯤꯡ ꯈꯨꯗꯤꯡꯃꯛ ꯂꯣꯏꯅ ꯕꯦꯟ ꯇꯧꯋꯤ, ꯑꯝꯇ ꯃꯣꯏ ꯁ꯭ꯇꯦꯠ ꯁꯕꯖꯦꯛꯇ ꯃꯣꯏ ꯑꯌꯥꯕ ꯄꯤꯗꯦ꯫ Then ꯑꯗꯨꯕꯨ ꯇꯥꯃꯤꯜ ꯅꯥꯗꯨꯅ ꯄ꯭ꯔꯣꯍꯤꯕꯤꯠ ꯇꯧꯕꯁꯤꯅ game like rummy and pokers ꯃꯣꯏꯒꯤꯗ ꯇꯧꯕ ꯄꯣꯠꯁꯦ꯫ ꯕꯠ ꯑꯗꯨꯕꯨ ꯑꯩꯈꯣꯏꯅ ꯉꯁꯥꯏ ꯀꯩꯅꯣꯅ ꯄꯟꯕꯁꯨ ꯍꯥꯏꯐꯦꯠ ꯌꯥꯎꯈ꯭ꯔꯦ, ꯑꯃꯨꯛꯀ ꯔꯤꯃꯥꯏꯟ ꯇꯧꯔꯀꯥꯟꯗ ꯑꯩꯈꯣꯏꯒꯤ ꯅꯥꯒꯥꯂꯦꯟ, ꯒꯋꯥ, ꯁꯤꯛꯀꯤꯝ, ꯑꯗꯨꯒ ꯌꯨꯅꯤꯌꯟ ꯇꯦꯔꯤꯇꯣꯔꯤ ꯑꯣꯐ ꯗꯃꯟ ꯗꯤꯎꯁꯤꯗꯗꯤ ꯑꯩꯈꯣꯏ ꯇꯁꯦꯡꯅ ꯉꯁꯥꯏꯒꯤ ꯑꯌꯥꯕꯒꯤ ꯄꯣꯠꯇꯣ ꯑꯗꯨꯝ ꯄꯤ꯫ ꯑꯗꯨ ꯄꯤꯔꯤꯕ ꯄꯣꯠꯇꯣ ꯉꯁꯥꯏꯒꯤ game of skill versus game of chanceꯇꯣ, ꯃꯗꯨꯒꯤ ꯄꯣꯠꯇꯨꯒꯤ ꯂꯥꯛꯄ ꯃꯇꯝꯗ ꯁꯨꯄ꯭ꯔꯤꯝ ꯀꯣꯔꯠꯅ ꯃꯥꯒꯤ ꯀꯩꯅꯣ ꯑꯃꯈꯛ ꯂꯩꯌꯦꯕ꯫ ꯁ꯭ꯋꯥꯏꯁꯤꯗ ꯑꯩꯈꯣꯏꯒꯤ ꯃꯥꯏ ꯁ꯭ꯇꯦꯠ ꯁꯕꯖꯦꯛꯅꯦ ꯍꯥꯏꯔꯒꯁꯨ, the Supreme Court has held that unless it is purely a game of chance, it is not illegal. ꯃꯥꯅ ꯍꯥꯏꯕ ꯄꯣꯠꯅꯤꯀꯣ, ꯑꯩꯅ ꯍꯥꯏꯕ ꯅꯠꯇꯦ꯫ The whole essence of gambling is playing by chance. However, according to the Supreme Court, even though the most important aspect of gambling is chance, but it does not mean that it is completely devoid of skill" ꯍꯥꯏꯅ ꯍꯥꯏꯕ ꯄꯣꯠ ꯑꯃꯈꯛ ꯄꯤꯔꯒꯁꯨ ꯂꯩꯕ꯫ ꯁꯤꯒꯤ ꯈꯨꯗꯣꯡꯆꯥꯕ ꯃꯌꯥꯝꯁꯦ ꯑꯗꯨꯝ ꯂꯧꯅꯕꯅꯦꯕ, ꯁꯦꯡꯅ ꯍꯥꯏꯔꯒꯗꯤ꯫ ꯑꯗꯨꯅ ꯑꯦꯅꯤ ꯒꯦꯝ ꯑꯣꯐ ꯆꯥꯟꯁ ꯅꯠꯇ꯭ꯔꯒ ꯉꯁꯥꯏꯒꯤ ꯃꯥꯒꯤ ꯚꯔꯁꯦꯁ ꯉꯁꯥꯏꯒꯤ ꯒꯦꯝ ꯑꯣꯐ ꯁ꯭ꯀꯤꯜ, ꯑꯗꯨꯒꯤ ꯄꯣꯠꯇ ꯑꯌꯥꯕ ꯌꯥꯗꯕ ꯌꯥꯎꯕ ꯀꯥꯟꯗ ꯑꯩꯈꯣꯏ ꯃꯅꯤꯄꯨꯔꯒꯤ ꯉꯁꯥꯏꯒꯤ ꯑꯣꯖꯥ ꯗꯨꯕꯅ ꯍꯥꯏꯈꯤꯕꯗ ꯌꯥꯝ ꯐꯖꯅ ꯎꯔꯤꯄꯣꯛꯀꯤ ꯖꯒꯥꯗꯗꯤ ꯐꯖꯅ ꯃꯦꯟꯇꯦꯟ ꯇꯧꯔꯒ ꯃꯥꯒꯤ ꯂꯩꯀꯥꯏꯅ, ꯃꯩꯔꯥ ꯄꯥꯏꯕꯤꯅ, ꯀ꯭ꯂꯕꯅ, ꯑꯣꯔꯒꯅꯥꯏꯖꯦꯁꯟ, ꯑꯦꯁꯣꯁꯤꯌꯦꯁꯟꯅ ꯊꯤꯡꯕꯗꯣ ꯉꯁꯤ ꯉꯝꯕꯅꯦꯕ꯫ ꯑꯩꯈꯣꯏ ꯃꯅꯤꯄꯨꯔꯗꯗꯤ ꯍꯧꯖꯤꯛ ꯌꯥꯝ ꯁꯥꯊꯤꯕꯁꯦ, ꯃꯇꯝ ꯑꯃ ꯑꯩꯈꯣꯏꯅ ꯍꯧꯖꯤꯛꯀꯤ 2016ꯒꯤ ꯊꯧꯗꯣꯛ, ꯑꯗꯒꯤ 2008ꯇ ꯃꯤ 17 ꯁꯤꯈꯤꯕ ꯔꯒꯥꯏꯂꯣꯡꯒꯤ, ꯑꯗꯒꯤ 2014ꯒꯤ ꯀꯋꯥꯗ ꯑꯅꯤ ꯁꯣꯛꯄ, ꯑꯅꯤ ꯌꯥꯝ ꯊꯤꯅ ꯁꯣꯛꯄ, ꯑꯗꯨꯃꯥꯏꯅ ꯇꯧꯕ, ꯑꯗꯒꯤ 2016ꯗꯒꯤ ꯁꯨꯃꯥꯏꯅ ꯃꯁꯤ ꯀꯦꯄꯤꯇꯦꯜ ꯄꯥꯅꯤꯁꯃꯦꯟ ꯄꯤꯅꯤ ꯍꯥꯏꯕ ꯄꯣꯠ ꯑꯩꯈꯣꯏꯒꯤ ꯃꯅꯨꯡꯒꯤ ꯂꯥꯜꯍꯧꯕ ꯀꯥꯡꯕꯨꯅ ꯂꯥꯎꯊꯣꯛꯑꯒꯁꯨ ꯃꯗꯨꯒꯤꯗꯣ ꯑꯣꯜꯂꯛꯄ ꯆꯍꯤꯗ ꯍꯦꯛꯇ ꯀꯥꯎꯕꯗꯧꯅ ꯇꯧꯕ꯫ ꯁꯤꯒꯨꯝꯕ ꯄꯣꯠ ꯃꯌꯥꯝꯁꯤ ꯂꯥꯛꯄꯅꯤꯅ ꯍꯧꯖꯤꯛꯁꯤꯗꯤ ꯇꯁꯦꯡꯅ ꯍꯥꯏꯔꯒꯗꯤ ꯑꯩꯈꯣꯏꯅ ꯇꯁꯦꯡꯅ ꯌꯥꯝꯅ ꯂꯨꯕ ꯀꯟꯗꯤꯁꯟ ꯑꯃꯈꯛꯇ ꯂꯩ꯫ ꯑꯗꯨꯒ ꯑꯩꯈꯣꯏꯅ ꯁ꯭ꯇꯦꯠ ꯁꯕꯖꯦꯛ ꯑꯣꯏꯔꯦ ꯍꯥꯏꯕ ꯇꯥꯔꯒꯁꯨ ꯍꯧꯖꯤꯛ ꯑꯅꯧꯕ ꯑꯩꯈꯣꯏ ꯏꯟꯗꯤꯌꯟ ꯄꯥꯔꯂꯥꯃꯦꯟꯅ 2025ꯁꯤꯗ ꯄꯥꯁ ꯇꯧꯈꯤꯕ ꯑꯃꯈꯛ ꯂꯩ꯫ ꯀꯩꯅꯣ ꯍꯥꯏꯀꯥꯟꯗ New Indian Promotional and Regulation of Online Gaming Act, ꯃꯗꯨꯒꯤ ban real and online game like pokers and rummy ꯇꯧꯕ ꯑꯃꯈꯛ, ꯃꯁꯤꯒꯤ ꯄꯣꯠ ꯂꯥꯛꯄꯗꯗꯤ ꯑꯦꯗꯚꯔꯇꯥꯏꯁꯃꯦꯟ ꯇꯧꯕ ꯐꯥꯎ ꯌꯥꯗ꯭ꯔꯦꯅ ꯌꯥꯎꯔꯤꯅꯦꯕ꯫ ꯁꯤꯒꯤ ꯑꯦꯗꯚꯔꯇꯥꯏꯁꯃꯦꯟ ꯇꯧꯕꯁꯤ ꯆꯍꯤ 2 ꯃꯥꯒꯤ ꯐꯥꯏꯟ ꯇꯧꯔꯀꯥꯟꯗ ꯑꯦꯗꯚꯔꯇꯥꯏꯖꯤꯡ ꯑꯦꯖꯦꯟꯁꯤꯗꯣ, ꯑꯗꯨꯒ ꯂꯥꯈ 50 ꯐꯥꯎ ꯐꯥꯏꯟ ꯊꯤꯍꯟꯅꯤ ꯌꯥꯎꯔꯦ꯫ ꯑꯗꯒꯤ ꯑꯃꯨꯛ ꯃꯗꯨꯒꯤ ꯄꯣꯠꯇꯣ ꯊꯨꯒꯥꯏꯔꯒ ꯚꯥꯏꯂꯦꯠ ꯇꯧꯔ ꯁꯥꯟꯅꯔꯝꯕ 3 ꯌꯔꯁ ꯄ꯭ꯔꯤꯖꯟ ꯊꯝꯕ, ꯑꯗꯨꯒ ꯉꯁꯥꯏ 1 ꯀ꯭ꯔꯣꯔ ꯐꯥꯏꯟ ꯇꯧꯕ, ꯑꯗꯨꯒ ꯑꯦꯅꯤ ꯕꯦꯡ ꯅꯠꯇ꯭ꯔꯒ ꯐꯥꯏꯅꯥꯟꯁꯤꯌꯦꯜ ꯏꯟꯁꯇꯤꯇ꯭ꯌꯨꯁꯟꯁꯤꯡꯁꯤ ꯐꯥꯎꯕꯗ ꯇꯁꯦꯡꯅ ꯍꯥꯏꯔꯒꯗꯤ ꯃꯗꯨꯒꯤ ꯇ꯭ꯔꯥꯟꯖꯦꯛꯁꯟ ꯄ꯭ꯔꯣꯁꯦꯁꯤꯡ ꯇꯧꯔꯝꯃꯕ, ꯃꯗꯨꯒꯤ ꯄꯣꯠꯇꯣ ꯇꯧꯕ ꯇꯥꯔꯒꯗꯤ ꯃꯈꯣꯏꯐꯥꯎꯗ 3 ꯌꯔꯁ ꯄ꯭ꯔꯤꯖꯟ ꯂꯩꯕ, ꯀ꯭ꯔꯣꯔ 1 ꯐꯥꯏꯟ ꯇꯧꯕ ꯀꯥꯏꯁꯦ ꯂꯣꯏ ꯂꯩꯌꯦꯕ꯫ ꯑꯗꯨꯒ ꯏꯚꯟ ꯉꯁꯥꯏ ꯑꯣꯖꯥ ꯀꯩꯅꯣ ꯑꯩꯈꯣꯏ ꯏꯇꯥꯎ ꯄ꯭ꯔꯦꯃꯥꯅꯟꯗ ꯍꯥꯏꯈꯤꯕꯗꯣ, ꯑꯦꯟꯐꯣꯔꯁꯃꯦꯟꯁꯤꯡꯁꯤꯗ ꯀꯅꯥꯅꯅꯣ, ꯑꯗꯨ ꯄꯨꯂꯤꯁꯁꯤꯡꯁꯤꯗ ꯃꯈꯣꯏꯗ ꯄꯋꯥꯔ ꯑꯗꯨꯝ ꯄꯤꯌꯦꯕ꯫ ꯑꯗꯨꯝ ꯑꯗꯨꯒꯤ ꯑꯣꯊꯣꯔꯥꯏꯖꯦꯁꯟ ꯒ꯭ꯔꯥꯟ ꯇꯧꯋꯤ, ꯀꯩꯅꯣꯗ ꯁꯔꯆ ꯇꯧꯕ, ꯑꯦꯔꯦꯁ ꯇꯧꯕ ꯏꯟꯗꯤꯕꯤꯖꯨꯋꯦꯜꯁꯤꯡꯗꯣ꯫ ꯑꯗꯨꯒ ꯏꯂꯤꯒꯦꯜ ꯒꯦꯃꯤꯡꯁꯤꯡꯁꯤꯒꯤ ꯑꯣꯏꯅꯗꯤ ꯋꯤꯗꯥꯎꯠ ꯑꯦꯔꯦꯁ ꯋꯥꯔꯦꯟ ꯐꯥꯕ ꯌꯥꯕꯒꯤ ꯄꯣꯠ ꯑꯗꯨꯝ ꯂꯩꯌꯦꯕ꯫ ꯑꯗꯨꯕꯨ ꯍꯧꯖꯤꯛꯇꯤ ꯑꯩꯈꯣꯏ ꯃꯅꯤꯄꯨꯔꯗ ꯌꯦꯡꯕꯤꯌꯣꯕ, ꯄꯨꯂꯤꯁꯁꯤꯡꯅ ꯉꯥꯛꯑꯒ ꯁꯥꯟꯅꯔꯦꯅ ꯉꯔꯥꯡ ꯅꯍꯥꯟ ꯚꯤꯗꯤꯑꯣ ꯌꯥꯝꯅ ꯚꯥꯏꯔꯦꯜ ꯑꯣꯏꯅꯔꯤꯕꯅꯤ ꯍꯧꯖꯤꯛꯁꯤꯀꯣ꯫ ꯖꯒꯥ ꯃꯐꯝꯗꯨꯗꯤ ꯍꯥꯏꯔꯣꯏ, ꯃꯐꯝꯕꯨꯗꯤ ꯈꯪꯉꯦ꯫ ꯑꯗꯨꯃꯥꯏꯅ ꯀꯩꯅꯣ ꯇꯧꯕ, ꯑꯗꯨꯅ ꯌꯥꯝꯅ ꯄꯋꯥꯔꯐꯨꯜ ꯑꯣꯏꯕ ꯄꯣꯂꯤꯇꯤꯁꯤꯌꯟꯁꯤꯡꯒꯤ ꯊꯣꯡꯒꯥꯟꯗ ꯀꯥꯎꯒꯠꯂꯛꯑꯕ, ꯃꯥꯒꯤ ꯖꯒꯥ ꯖꯨꯔꯤꯁꯗꯤꯛꯁꯟꯗ ꯈꯥꯎꯔꯛꯑꯕ, ꯅꯣꯏ ꯑꯗꯨ ꯈꯔ ꯌꯦꯡꯉꯨꯅꯦ ꯍꯥꯏꯔꯤꯕ꯭ꯔꯥ, ꯅꯠꯇ꯭ꯔꯒ ꯃꯈꯣꯏ ꯌꯥꯎꯅ ꯊꯥꯗꯣꯛꯑꯒ ꯃꯣꯏ ꯃꯤꯅ ꯈꯥꯎꯔꯤꯕ꯭ꯔꯥ, ꯅꯠꯇ꯭ꯔꯒ ꯄꯨꯂꯤꯁꯁꯤꯡꯗꯨꯒ ꯀꯔꯤ ꯇꯧꯔꯤꯕ ꯈꯪꯗꯕ ꯄꯣꯠ ꯂꯩ꯫ ꯏꯚꯟ ꯑꯩꯈꯣꯏꯅ ꯉꯁꯥꯏꯁꯦ ꯌꯥꯝ ꯅꯨꯡꯉꯥꯏꯖꯕꯁꯦ, ꯑꯩꯈꯣꯏ ꯑꯣꯖꯥ ꯄ꯭ꯔꯦꯃꯥꯅꯟꯗ ꯍꯥꯏꯕꯗꯣ, ꯑꯩꯈꯣꯏ ꯍꯥꯎ ꯃꯔꯛ ꯁꯤꯡꯗꯥꯝ ꯂꯩꯀꯥꯏꯁꯦ ꯑꯩ ꯏꯁꯥꯒꯤ ꯂꯩꯀꯥꯏ ꯅꯠꯇ꯭ꯔ ꯈꯥꯎꯗꯦ ꯍꯥꯏꯕꯁꯦ, ꯑꯩꯕꯨꯗꯤ ꯂꯥꯞꯅ ꯍꯣꯡꯗꯣꯛꯑ ꯂꯩꯔꯦ, ꯑꯗꯨ ꯄꯣꯠꯇꯨ ꯈꯥꯎꯗꯦ, ꯑꯗꯨꯒ ꯍꯦꯛ ꯊꯪꯅꯕ ꯂꯩꯀꯥꯏꯗ ꯈꯥꯎꯋꯦ ꯍꯥꯏꯁꯦ, ꯁꯤꯅꯦꯕ ꯇꯧꯔꯤꯁꯦ꯫ ꯑꯗꯨꯅ ꯖꯨꯔꯤꯁꯗꯤꯛꯁꯟꯁꯤꯗ ꯉꯁꯥꯏꯒꯤꯁꯦ ꯎꯔꯤꯄꯣꯛꯀꯤ ꯀꯥꯡꯕꯨꯅ ꯍꯧꯖꯤꯛ ꯊꯤꯡꯉꯦ ꯑꯣꯖꯥ ꯙ꯭ꯔꯨꯕ ꯑꯣꯏꯅ꯫ ꯎꯔꯤꯄꯣꯛꯅ ꯊꯤꯡꯕꯁꯦ ꯎꯔꯤꯄꯣꯛꯀꯤ ꯖꯒꯥꯁꯤꯗ ꯑꯦꯅꯤ ꯖꯒꯥ ꯑꯃꯗ ꯈꯥꯎꯔꯝꯕꯗ ꯁꯨꯃꯥꯏꯅ ꯇꯥꯟꯅꯔꯒ ꯐꯥꯅꯤ, ꯄꯨꯂꯤꯁꯀ ꯁꯨꯃꯥꯏꯅ ꯀꯣꯑꯣꯔꯗꯤꯅꯦꯁꯟ ꯀꯣꯑꯣꯄꯔꯦꯁꯟ ꯄꯤꯅꯔ ꯇꯧꯋꯦ ꯍꯥꯏꯕꯁꯦ ꯍꯧꯖꯤꯛ ꯁꯒꯣꯜꯕꯟꯗ ꯆꯪꯉꯒ ꯍꯧꯖꯤꯛ ꯑꯣꯖꯥ ꯙ꯭ꯔꯨꯕꯅ ꯊꯤꯡꯉꯨꯖꯕ ꯑꯣꯖꯥ ꯑꯣꯏꯅ ꯆꯩ ꯆꯥꯕ ꯐꯤꯕꯝ ꯂꯩꯅꯦ꯫ ꯃꯅꯤꯄꯨꯔꯒꯤ ꯀꯩꯅꯣꯁꯦ, ꯁꯤꯅꯥꯔꯤꯑꯣꯁꯦ, ꯁꯤꯒꯤ ꯃꯅꯤꯄꯨꯔꯒꯤ ꯀꯟꯇꯦꯛꯁꯁꯤ ꯌꯦꯡꯀꯥꯟꯗ ꯁꯤꯅꯦꯕ ꯌꯥꯝ ꯁꯥꯊꯤꯔꯤꯁꯦ꯫ ꯑꯗꯨꯅ ꯑꯩꯈꯣꯏꯅ ꯏꯟꯗꯤꯌꯟ ꯀꯣꯟꯁꯇꯤꯇ꯭ꯌꯨꯁꯟ ꯁꯤꯅꯥꯔꯤꯑꯣꯁꯤꯗ ꯃꯥꯒꯤ ꯒꯦꯝꯕ꯭ꯂꯤꯡꯒꯤ ꯃꯇꯥꯡꯁꯤ ꯁ꯭ꯇꯦꯠ ꯁꯕꯖꯦꯛꯅꯤ, ꯋꯦꯗꯔ ꯑꯣꯐꯂꯥꯏꯟ ꯑꯣꯏꯔꯒ ꯑꯣꯟꯂꯥꯏꯟ ꯑꯣꯏꯒꯦꯔꯥ ꯍꯥꯏꯕ ꯄꯣꯠꯁꯤꯗ ꯉꯁꯥꯏꯒꯤ ꯑꯦꯅꯤ ꯁ꯭ꯇꯦꯠꯇꯨꯅ ꯃꯥꯏ ꯄ꯭ꯔꯣꯍꯤꯕꯤꯠ ꯇꯧꯕ ꯌꯥꯏ, ꯁꯥꯟꯅꯍꯟꯒꯦ ꯌꯥꯏ, ꯁꯥꯟꯅꯍꯜꯂꯨ ꯌꯥꯏ, ꯑꯗꯨꯕꯨ ꯃꯥꯒꯤ ꯖꯒꯥꯗꯨꯗ ꯃꯥꯒꯤ ꯂꯦꯖꯤꯁꯂꯦꯇꯤꯞ ꯄꯋꯥꯔꯗꯨꯒꯤ ꯃꯥꯒꯤ ꯄꯣꯠ ꯃꯅꯨꯡꯗ ꯃꯥꯒꯤ ꯋꯤꯁꯇ ꯂꯩꯕꯅꯤꯅ ꯑꯩꯈꯣꯏꯒꯤ ꯂꯣ ꯃꯦꯀꯔꯁꯤꯡꯁꯤꯅ ꯃꯗꯨꯒꯤ ꯏꯟꯗꯤꯌꯟ ꯂꯣꯗꯨꯒꯤ ꯃꯅꯨꯡ ꯆꯟꯅ ꯉꯁꯥꯏꯒꯤ ꯏꯟꯗꯤꯌꯥꯒꯤ ꯀꯣꯟꯁꯇꯤꯇ꯭ꯌꯨꯁꯟꯅ ꯄ꯭ꯔꯣꯚꯥꯏꯗ ꯇꯧꯔꯤꯕ ꯄꯣꯠꯇꯣ ꯃꯈꯣꯏꯗ ꯁ꯭ꯇꯦꯠ ꯁꯕꯖꯦꯛ ꯑꯣꯏꯅ ꯄꯤꯔꯕꯅꯤꯅ ꯉꯁꯥꯏꯒꯤ ꯄꯕ꯭ꯂꯤꯛ ꯒꯦꯝꯕ꯭ꯂꯤꯡ ꯑꯦꯛ 1867ꯕꯨ ꯑꯣꯏꯒꯦꯔꯥ, ꯅꯠꯇ꯭ꯔꯒꯅ the Bombay Prevention of Gambling Act 1887ꯗꯨ ꯑꯣꯏꯒꯦꯔꯥ, ꯑꯗꯒꯤ ꯉꯁꯥꯏꯒꯤ the Central Gambling Act 1867ꯕꯨ ꯑꯣꯏꯒꯦꯔꯥ, ꯑꯣꯏꯅꯤꯡꯕ ꯄꯣꯠ ꯑꯃ ꯑꯣꯏꯁꯅꯨ, ꯅꯠꯇ꯭ꯔꯒ 2025ꯀꯤ Indian New Promotional and Regulation of Online Gaming Actꯇꯨꯕꯨ ꯑꯣꯏꯒꯦꯔꯥ, ꯑꯣꯏꯅꯤꯡꯕ ꯑꯃ ꯑꯣꯏꯁꯅꯨꯕ, ꯑꯗꯨꯕꯨ ꯃꯗꯨꯒꯤ ꯄꯣꯠ ꯃꯌꯥꯝꯁꯤꯡꯁꯦ ꯊꯤꯡꯒꯦ ꯍꯥꯏꯇꯥꯔꯒꯗꯤ ꯃꯁꯤꯗꯤ ꯅꯝꯕꯔ 1, ꯀꯃꯟ ꯄꯤꯄꯜ ꯑꯩꯈꯣꯏꯅ ꯅꯠꯇ꯭ꯔꯒ ꯄ꯭ꯔꯖꯥ ꯑꯩꯈꯣꯏꯅ ꯂꯥꯎꯕꯗ ꯊꯤꯡꯕꯁꯨ ꯄꯥꯛ ꯑꯣꯏꯊꯣꯛꯄꯒꯤ ꯄꯣꯠ ꯂꯩꯇꯦ꯫ ꯌꯥꯝꯅ ꯁ꯭ꯇ꯭ꯔꯤꯛ ꯑꯣꯏꯕ ꯑꯗꯨꯒ ꯌꯥꯝꯅ ꯁꯥꯊꯤꯕ ꯃꯈꯜꯒꯤ ꯄꯥꯅꯤꯁꯃꯦꯟꯁꯤꯡ ꯍꯥꯏꯕ ꯇꯥꯔꯦ, ꯉꯁꯥꯏꯒꯤ ꯑꯩꯈꯣꯏꯅ ꯆꯍꯤ 7 ꯐꯥꯎꯕꯗ ꯉꯁꯥꯏꯒꯤ ꯑꯅꯧꯕ ꯂꯣꯗ, BNSꯇ, BNSSꯇ ꯌꯥꯎꯔꯦ, ꯁꯨꯃꯥꯏꯅ ꯀꯩꯅꯣ ꯇꯧꯕ ꯌꯥꯕꯒꯤ, ꯑꯗꯩ ꯐꯥꯏꯟꯗ ꯀ꯭ꯔꯣꯔ ꯌꯧꯔꯛꯄ, ꯂꯥꯈ 50 ꯌꯧꯔꯛꯄ ꯇꯧꯕ ꯄꯤꯕ ꯉꯝꯗꯕꯁꯨ ꯌꯥꯎꯔꯛꯀꯅꯤ꯫ ꯕꯠ ꯃꯗꯨꯕꯨ ꯐꯥꯏꯟꯗꯨꯅ ꯑꯃ ꯑꯣꯏꯈ꯭ꯔꯒ ꯃꯈꯣꯏꯁꯦ ꯏꯝꯄ꯭ꯔꯤꯖꯟꯃꯦꯟꯁꯤ ꯃꯥꯒꯤ ꯗ꯭ꯌꯨꯔꯦꯁꯟꯁꯦ ꯉꯁꯥꯏꯒꯤ ꯑꯩꯈꯣꯏꯅ ꯌꯥꯝ ꯁꯥꯡ 3 ꯃꯟꯁꯀꯁꯦ 3 ꯌꯔꯁꯀ ꯑꯣꯟꯊꯣꯛꯄ, 5 ꯌꯔꯁꯀ ꯑꯣꯟꯊꯣꯛꯄ, ꯑꯗꯨꯃꯥꯏꯅ ꯁꯨꯝ ꯇꯧꯔꯒ ꯌꯥꯗꯦꯅ ꯍꯥꯏꯕ ꯄꯣꯠꯁꯦ ꯈꯔ ꯑꯦꯛꯖꯥꯝꯄꯜ ꯑꯣꯏꯅ ꯑꯁꯦꯡꯕ ꯑꯣꯏꯅ ꯎꯠꯇ꯭ꯔꯒꯗꯤ ꯃꯣꯏꯁꯦ ꯉꯥꯏꯍꯥꯛ ꯉꯥꯏꯍꯥꯛꯀꯤ ꯍꯥꯏꯖꯔꯤꯕꯅꯤꯅ ꯉꯥꯏꯍꯥꯛ ꯂꯥꯛꯑꯝꯃꯒ, ꯑꯗꯩ ꯍꯧꯖꯤꯛꯁꯦ ꯄꯨꯂꯤꯁ ꯄꯩꯁꯥ ꯈꯥꯏ ꯂꯥꯛꯄꯗ ꯂꯨꯄꯥ 100 100 ꯄꯤꯈ꯭ꯔ ꯂꯣꯏꯔꯦ, 50 50 ꯄꯤꯈ꯭ꯔ ꯂꯣꯏꯔꯦ, 10 10 20 ꯄꯤꯈ꯭ꯔ ꯂꯣꯏꯔꯦ, ꯊꯥꯎ ꯍꯥꯞꯅꯕ, ꯑꯗꯨꯒ ꯑꯗꯨꯝ ꯌꯥꯏꯌꯦꯅ ꯈꯥꯎꯕ ꯐꯤꯕꯝ ꯂꯥꯛꯑꯦ꯫ ꯁꯤꯗ ꯑꯃꯨꯛ ꯌꯥꯝ ꯅꯨꯡꯉꯥꯏꯇ꯭ꯔꯤꯁꯦ ꯍꯧꯖꯤꯛꯁꯤ ꯌꯦꯡꯉꯨ, ꯑꯩꯈꯣꯏꯅ ꯏꯚꯟ ꯑꯍꯥꯟꯕꯗ ꯑꯩꯈꯣꯏꯅ ꯂꯒꯥꯎ ꯈꯥꯎꯕ, ꯂꯒꯥꯎ ꯈꯥꯎꯕ ꯍꯥꯏꯕꯁꯤ ꯑꯩꯈꯣꯏꯅ ꯉꯁꯥꯏꯒꯤ ꯃꯣꯏꯅ ꯆꯦ ꯑꯃ ꯄꯨꯊꯣꯛꯑꯒ ꯊꯥꯔꯒ ꯃꯥꯒꯤ ꯃꯌꯦꯛꯁꯤꯡꯗꯨ ꯌꯦꯛꯑꯒ, ꯑꯩꯈꯣꯏꯗꯤ ꯊꯥꯗꯕꯅꯤꯅ ꯈꯪꯗꯦ ꯑꯗꯨꯒꯤ ꯃꯇꯥꯡꯗꯀꯣ, ꯑꯗꯨꯒ ꯉꯁꯥꯏ ꯃꯔꯨꯁꯤ ꯈꯥꯎꯔꯒ ꯃꯣꯏꯅ ꯃꯗꯨꯗ ꯕꯦꯠ ꯇꯧꯅꯕꯅꯦꯕ, ꯃꯥꯏ ꯒꯦꯝ ꯂꯛ ꯌꯦꯡꯅꯕꯅꯦ ꯍꯥꯏꯕꯗꯨꯅꯤ ꯄꯩꯁꯥ ꯊꯥꯕꯗꯣ꯫ ꯕꯠ ꯑꯗꯨꯕꯨ ꯃꯁꯤꯗꯤꯀꯣ ꯑꯩꯈꯣꯏꯅ ꯃꯤ ꯑꯃꯒ ꯃꯤ ꯃꯉꯥ ꯇꯔꯨꯛꯀ ꯐꯨꯅꯕꯩ ꯇꯥꯏꯞꯅꯤ꯫ ꯃꯥꯒꯤ ꯃꯐꯝ ꯃꯈꯨꯟꯁꯤꯡꯗꯨꯗꯤ ꯃꯉꯥ ꯇꯔꯨꯛ ꯇꯔꯦꯠ ꯁꯨꯏꯗꯅꯀꯣ, ꯑꯗꯨꯒ ꯊꯥꯔꯛꯀꯗꯣꯏꯗꯤꯅꯦ ꯄꯩꯁꯥ ꯃꯐꯝ ꯑꯃꯈꯛꯇꯅꯤ꯫ ꯃꯥꯒꯤꯗꯤ ꯅꯪꯅ ꯊꯥꯔꯛꯀꯗꯣꯏ ꯃꯌꯥꯝꯗꯣ, ꯐꯥꯎꯒꯗꯣꯏ ꯃꯌꯥꯝꯗꯣ ꯃꯥꯅ ꯄꯨꯁꯤꯟꯈꯤꯗꯣꯏꯅꯤ, ꯑꯐꯥꯎꯕꯗꯣ ꯇꯝꯃ ꯆꯠꯇꯣꯏꯅꯤ ꯍꯥꯏꯕ ꯄꯣꯠ꯫ ꯑꯗꯨꯒ ꯄꯩꯁꯥ ꯂꯩꯅꯗ꯭ꯔꯦ, ꯄꯩꯁꯥ ꯄꯥꯏꯗ꯭ꯔꯦ, ꯃꯅꯤꯄꯨꯔ ꯌꯥꯝ ꯋꯥꯔꯦ ꯍꯥꯏꯔꯒꯁꯨ ꯑꯩꯈꯣꯏꯒꯤ ꯁꯨꯝꯕ ꯂꯒꯥꯎ ꯈꯥꯎꯐꯝ, ꯖ꯭ꯋꯥꯔ ꯁꯥꯟꯅꯐꯝꯗ ꯄꯩꯁꯥꯁꯦ ꯕꯗꯟ ꯕꯗꯟ ꯄꯥꯏꯔꯒ ꯁꯥꯟꯅꯕ ꯃꯌꯥꯝ ꯑꯃ, ꯏꯚꯟ ꯍꯟꯗꯛꯀꯤ ꯆꯍꯤ ꯑꯣꯏꯔꯝꯒꯅꯤ, ꯏꯔꯥꯡ ꯃꯅꯨꯡꯗ ꯑꯩꯈꯣꯏ ꯆꯨꯝꯕ꯭ꯔꯥ ꯂꯥꯟꯕ꯭ꯔꯥ, ꯑꯩꯈꯣꯏꯒꯤ ꯑꯦꯅꯤ ꯃꯍꯥꯕꯂꯤ ꯖꯒꯥ, ꯆꯦꯛꯀꯣꯟ ꯖꯒꯥꯗ ꯃꯌꯥꯝ ꯑꯃ ꯖ꯭ꯋꯥꯔ ꯁꯥꯟꯅꯔꯝꯕꯩ ꯐꯥꯔꯦ, ꯅꯨꯄꯤ ꯅꯨꯄꯥ ꯃꯌꯥꯝ ꯑꯃ꯫ ꯑꯗꯨꯗ ꯌꯥꯝ ꯅꯨꯡꯉꯥꯏꯇ꯭ꯔꯤꯁꯦ, ꯑꯉꯥꯡ ꯑꯄꯤꯛ ꯑꯄꯤꯛꯄ, ꯖꯨꯕꯤꯅꯥꯏꯜꯗꯁꯨ ꯌꯥꯝꯅ ꯍꯦꯟꯅ ꯄꯤꯛꯏꯕ ꯀꯤꯟꯗꯔꯒꯥꯔꯗꯦꯟꯗꯒ ꯂꯥꯏꯔꯤꯛ ꯇꯝꯃꯤꯕ ꯀꯥꯡꯕꯨꯁꯦ ꯃꯃꯥ ꯃꯄꯥꯅ ꯄꯨꯊꯣꯛꯑꯒ ꯖ꯭ꯋꯥꯔ ꯊꯥꯕ ꯈꯥꯎꯕ ꯃꯔꯛꯇ ꯂꯦꯞꯄꯒ ꯌꯥꯎꯕꯁꯦ, ꯃꯁꯤꯃꯨꯛ ꯅꯨꯡꯉꯥꯏꯇꯕ ꯂꯩꯇꯦ꯫ ꯑꯗꯨꯅ ꯁꯤꯒꯨꯝꯕ ꯄꯣꯠꯁꯤꯡꯁꯤꯗꯤ ꯑꯩꯈꯣꯏ ꯃꯅꯤꯄꯨꯔ ꯁ꯭ꯇꯦꯠ ꯒꯚꯔꯟꯃꯦꯟꯠꯅꯁꯨ, ꯑꯗꯨꯒ ꯄꯥꯔꯇꯤꯀꯨꯂꯔꯂꯤ ꯁ꯭ꯇꯦꯠ ꯒꯚꯔꯟꯃꯦꯟꯠ ꯑꯣꯏꯔꯒꯁꯨ ꯄꯨꯂꯤꯁꯅꯁꯨ ꯃꯁꯤ ꯒꯦꯝꯕ꯭ꯂꯤꯡ ꯑꯦꯛꯇ ꯃꯌꯥꯝ ꯑꯃ ꯐꯥꯕ ꯌꯥꯕ ꯂꯩꯔꯕꯅꯤꯅ, ꯃꯁꯤꯒꯤꯁꯤꯡꯁꯦ ꯐꯥꯔꯒ, ꯇꯁꯦꯡꯅ ꯍꯥꯏꯔꯒꯗꯤ ꯌꯥꯗꯦꯅ ꯋꯥꯔꯦꯞ ꯋꯥꯇꯦꯝꯕꯁꯦ ꯑꯩꯈꯣꯏꯒꯤ ꯃꯅꯤꯄꯨꯔ ꯁ꯭ꯇꯦꯠ ꯁꯕꯖꯦꯛ ꯑꯣꯏꯅ ꯁ꯭ꯇꯦꯠꯀꯤ ꯂꯦꯖꯤꯁꯂꯦꯆꯔꯁꯤꯡꯅ ꯂꯣ ꯁꯦꯝꯗ꯭ꯔꯤꯉꯩꯗꯁꯨ ꯑꯩꯈꯣꯏꯒꯤ ꯎꯔꯤꯄꯣꯛꯇꯒꯤ ꯍꯧꯗꯣꯔꯛꯄ ꯁꯨꯃꯥꯏꯅ ꯃꯐꯝ ꯖꯒꯥ ꯈꯨꯗꯤꯡꯃꯛꯀꯤ ꯀꯣꯟꯁꯇꯤꯇ꯭ꯌꯨꯑꯦꯟꯠ ꯑꯦꯁꯦꯝꯕ꯭ꯂꯤ ꯈꯨꯗꯤꯡꯃꯛ ꯇꯧꯕꯤꯔꯒꯗꯤ ꯊꯤꯡꯕ ꯉꯝꯅꯤ, ꯅꯠꯇ꯭ꯔꯗꯤ ꯁꯨꯡꯉꯝ ꯉꯝꯃꯣꯏ꯫ ꯂꯥꯜꯍꯧꯕꯅ ꯊꯤꯡꯒꯦꯔꯥ, ꯄꯨꯂꯤꯁꯅ ꯊꯤꯡꯒꯦꯔꯥ, ꯅꯠꯇ꯭ꯔꯒ ꯑꯦꯅꯤ ꯀꯅꯥꯅ ꯊꯤꯡꯒꯦꯒꯦ, ꯌꯥꯔꯣꯏꯗꯧꯕ ꯄꯣꯠ ꯑꯃ ꯑꯣꯏꯔꯦꯅ ꯑꯩ ꯁꯨꯃꯥꯏꯅ ꯊꯝꯖꯒꯦ꯫